ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯁꯃꯨꯗ꯭ꯔꯒꯤ ꯏꯊꯛ ꯏꯄꯣꯝ ꯍꯥꯏꯕ ꯋꯥꯔꯤꯗꯨꯒꯤ ꯐꯨꯜ ꯁ꯭ꯇꯣꯔꯤ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯁꯃꯨꯗ꯭ꯔ ꯃꯄꯥꯟꯗ ꯂꯩꯕ ꯈꯨꯡꯒꯪ ꯑꯃꯗ ꯒꯧꯇꯝ ꯃꯃꯥ ꯂꯨꯈ꯭ꯔꯥꯕꯤꯅ ꯆꯥꯎꯅꯕ ꯋꯥꯅ ꯌꯣꯛꯆꯔꯛꯈꯤ꯫ ꯃꯐꯝꯗꯨꯗ ꯂꯩꯔꯤꯕ ꯈꯨꯡꯒꯪꯒꯤ ꯃꯤꯑꯣꯏꯁꯤꯡꯗꯨ ꯁꯃꯨꯗ꯭ꯔꯒꯤ ꯉꯥ ꯐꯥꯕꯅ ꯃꯈꯣꯏꯒꯤ ꯃꯔꯨꯑꯣꯏꯕ ꯁꯤꯟꯐꯝ ꯑꯣꯏꯗꯨꯅ ꯍꯤꯡꯂꯤ꯫ ꯉꯥꯁꯤꯡꯗꯨ ꯐꯥꯔꯒ ꯀꯩꯊꯦꯜꯗ ꯄꯨꯗꯨꯅ ꯌꯣꯜꯂꯒ ꯃꯗꯨꯗꯒꯤ ꯐꯪꯂꯛꯄꯁꯤꯡꯅ ꯃꯈꯣꯏꯒꯤ ꯄꯨꯟꯁꯤꯗ ꯆꯪꯕ ꯈꯨꯗꯤꯡꯃꯛ ꯁꯤꯜ ꯂꯥꯡꯗꯨꯅ ꯍꯤꯡꯂꯤ꯫ ꯅꯤꯡꯊꯧ ꯄꯥꯜꯂꯤꯉꯩ ꯃꯇꯝ ꯑꯣꯏꯕꯅ ꯃꯁꯥ ꯉꯥꯛꯊꯣꯛꯆꯅꯕꯒꯤꯗꯃꯛ ꯈꯨꯡꯒꯪꯗꯨꯒꯤ ꯅꯤꯄꯥ ꯈꯨꯗꯤꯡꯃꯛ ꯁꯥ ꯂꯥꯟꯒꯤ ꯃꯍꯩ ꯅꯤꯡꯊꯤꯅ ꯍꯩꯔꯝꯃꯤ꯫ ꯃꯈꯣꯏꯒꯤ ꯈꯨꯡꯒꯪꯗꯨꯒꯤ ꯁꯥ ꯂꯥꯟꯒꯤ ꯃꯍꯩ ꯇꯝꯐꯝ ꯁꯪ ꯂꯤꯡꯗꯨꯅ ꯒꯨꯔꯨ ꯑꯃꯒꯤ ꯃꯈꯥꯗ ꯃꯈꯣꯏ ꯅꯤꯄꯥ ꯈꯨꯗꯤꯡꯃꯛ ꯃꯍꯩ ꯅꯤꯡꯊꯤꯅ ꯐꯪꯖꯔꯝꯃꯤ꯫ ꯏꯟꯈꯠꯂꯛꯂꯤꯕ ꯅꯍꯥꯁꯤꯡꯒꯤ ꯃꯅꯨꯡꯗ ꯒꯧꯇꯝ ꯃꯁꯨꯡ ꯃꯃꯥꯟꯅꯕꯁꯤꯡꯒꯤ ꯃꯔꯛꯇꯒꯤ ꯊꯣꯏꯅ ꯍꯦꯟꯅ ꯅꯤꯡꯊꯤꯅ ꯈꯪ ꯍꯩꯔꯝꯃꯤ꯫ ꯃꯃꯥ ꯂꯨꯈ꯭ꯔꯥꯕꯤꯅ ꯆꯥꯎꯅꯕ ꯌꯣꯛꯆꯔꯛꯄ ꯑꯣꯏꯕꯅ ꯉꯥ ꯐꯥꯕꯁꯨ ꯃꯥꯒꯤ ꯇꯧꯗꯕ ꯌꯥꯗ꯭ꯔꯕ ꯃꯊꯧꯅꯤ꯫ ꯃꯁꯨꯡ ꯃꯃꯥꯟꯅꯕꯁꯤꯡꯒꯤꯗꯤ ꯃꯈꯣꯏꯒꯤ ꯃꯄꯥꯁꯤꯡꯗꯨꯅ ꯉꯥ ꯐꯥꯕ ꯆꯠꯄꯅ ꯃꯈꯣꯏꯒꯤ ꯃꯔꯨꯑꯣꯏꯕ ꯃꯊꯧ ꯃꯍꯩ ꯇꯝꯕꯅ ꯑꯣꯏ꯫ ꯑꯗꯨꯕꯨ ꯒꯧꯇꯝꯒꯤꯗꯤ ꯃꯄꯥ ꯂꯩꯖꯗ꯭ꯔꯕꯅ ꯍꯤꯡꯅꯕꯒꯤꯗꯃꯛ ꯁꯃꯨꯗ꯭ꯔꯗ ꯈꯨꯡꯒꯪꯗꯨꯒꯤ ꯑꯍꯟꯁꯤꯡꯗꯨꯒ ꯂꯣꯏꯅꯅ ꯅꯨꯡꯇꯤ ꯅꯨꯃꯤꯠ ꯈꯨꯗꯤꯡ ꯉꯥ ꯐꯥꯕ ꯆꯠꯂꯤ꯫ ꯉꯥꯁꯤꯡꯗꯨ ꯐꯥꯔꯛꯂꯒ ꯅꯨꯡꯊꯤꯜꯒꯤ ꯃꯇꯝꯗ ꯃꯃꯥꯕꯨ ꯀꯩꯊꯦꯜꯗ ꯌꯣꯜꯍꯜꯂꯤ꯫ ꯅꯨꯃꯤꯗꯥꯡ ꯋꯥꯏꯔꯝꯒꯤ ꯃꯇꯝꯗꯅ ꯒꯨꯔꯨꯒꯤ ꯃꯅꯥꯛꯇ ꯆꯠꯇꯨꯅ ꯃꯍꯩ ꯃꯁꯤꯡ ꯇꯝꯖꯔꯛꯈꯤ꯫ ꯃꯈꯣꯏꯅ ꯂꯩꯔꯤꯕ ꯈꯨꯡꯒꯪꯗꯨꯒ ꯊꯪꯅꯅ ꯈꯨꯟ ꯀꯌꯥ ꯃꯔꯨꯝ ꯑꯃꯁꯨ ꯈꯨꯟꯗꯥ ꯂꯩꯇꯥꯗꯨꯅ ꯂꯩꯔꯝꯃꯤ꯫ ꯂꯧ ꯎꯕꯅ ꯃꯔꯨ ꯑꯣꯏꯕ ꯁꯤꯟꯐꯝ ꯑꯣꯏꯗꯨꯅ ꯍꯤꯡꯕ ꯈꯨꯡꯒꯪ ꯀꯌꯥꯁꯨ ꯌꯥꯎꯔꯝꯃꯤ꯫ ꯍꯥꯏꯔꯤꯕ ꯈꯨꯡꯒꯪꯁꯤꯡꯗꯨ ꯀꯅꯥꯒꯨꯝꯕ ꯂꯩꯕꯥꯛꯀꯤ ꯅꯤꯡꯊꯧ ꯑꯃꯒꯤ ꯃꯈꯥ ꯄꯣꯟꯗꯅ ꯃꯅꯤꯡ ꯇꯝꯅ ꯃꯥꯒꯤ ꯃꯥꯒꯤ ꯈꯨꯡꯒꯪꯒꯤ ꯆꯅꯥ ꯄꯊꯥꯞ ꯂꯩꯖꯅ ꯍꯤꯡꯅꯔꯛꯈꯤ꯫ ꯒꯧꯇꯝꯒꯤ ꯈꯨꯡꯒꯪꯗꯨꯗꯤ ꯃꯈꯣꯏꯒꯤ ꯒꯨꯔꯨꯗꯨꯒꯤ ꯂꯝꯖꯤꯡ ꯂꯝꯇꯥꯛ ꯃꯈꯥꯗ ꯍꯤꯡꯏ꯫ ꯃꯈꯣꯏꯒꯤꯅꯤ ꯍꯥꯏꯕ ꯅꯤꯡꯊꯧ ꯊꯝꯗꯦ꯫ ꯒꯧꯇꯝ ꯃꯇꯝ ꯑꯌꯥꯝꯕꯗ ꯃꯃꯥꯟꯅꯕ ꯀꯌꯥꯅ ꯍꯟꯅꯈ꯭ꯔꯕꯁꯨ ꯒꯨꯔꯨꯒꯤ ꯃꯅꯥꯛꯇ ꯉꯥꯏꯍꯥꯛꯇꯪ ꯆꯣꯟꯊꯅ ꯂꯩꯍꯧꯕꯁꯤ ꯃꯥꯒꯤ ꯍꯩꯅꯕꯤꯅꯤ꯫ ꯃꯥꯒꯤ ꯃꯑꯣꯡꯗꯨꯗ ꯒꯨꯔꯨꯗꯨꯅꯁꯨ ꯃꯥꯕꯨ ꯈ꯭ꯋꯥꯏꯗꯒꯤ ꯍꯦꯟꯅ ꯂꯨꯅ ꯆꯥꯟꯅ ꯇꯧꯖꯩ꯫ ꯃꯥꯒꯤ ꯑꯈꯪꯕ ꯃꯍꯩ ꯄꯨꯝꯅꯃꯛ ꯑꯈꯥꯛꯄ ꯂꯩꯇꯅ ꯇꯥꯛꯄꯤꯈꯤ꯫ ꯅꯣꯡꯃ ꯅꯨꯃꯤꯗꯥꯡ ꯋꯥꯏꯔꯝ ꯑꯃ ꯒꯧꯇꯝ ꯃꯥꯒꯤ ꯒꯨꯔꯨꯒꯤ ꯃꯅꯥꯛꯇ ꯃꯃꯥꯟꯅꯕ ꯀꯌꯥꯅ ꯍꯟꯈ꯭ꯔꯕꯁꯨ ꯊꯦꯡꯊꯅ ꯂꯩꯍꯧꯕꯗꯒꯤ ꯅꯨꯃꯤꯠꯁꯨ ꯇꯥꯁꯤꯜꯂꯛꯂꯦ꯫ ꯃꯥꯅ ꯈꯪꯖꯅꯤꯡꯕ ꯀꯌꯥ ꯒꯨꯔꯨꯒꯤ ꯃꯐꯝꯗ ꯍꯪꯖꯔꯕ ꯃꯇꯨꯡꯗ ꯒꯨꯔꯨꯕꯨ ꯈꯨꯔꯨꯝꯂꯒ ꯃꯍꯥꯛ ꯃꯌꯨꯝ ꯇꯝꯅ ꯍꯜꯂꯛꯈꯤ꯫ ꯁꯃꯨꯗ꯭ꯔ ꯃꯄꯥꯟꯗꯨꯗ ꯃꯌꯨꯝ ꯇꯝꯅ ꯑꯁꯨꯝ ꯂꯥꯛꯂꯤ꯫ ꯈꯪꯍꯧꯗꯅ ꯀꯟꯈ꯭ꯔꯕ ꯅꯣꯡꯂꯩ ꯅꯨꯡꯁꯤꯠ ꯑꯃꯈꯛ ꯁꯃꯨꯗ꯭ꯔ ꯃꯥꯏꯀꯩꯗꯒꯤ ꯃꯈꯣꯏꯒꯤ ꯈꯨꯡꯒꯪ ꯇꯝꯅ ꯍꯨꯝꯂꯛꯈꯤ꯫ ꯑꯀꯤꯕ ꯐꯪꯂꯕ ꯃꯑꯣꯡꯗ ꯁꯃꯨꯗ꯭ꯔꯒꯤ ꯏꯁꯤꯡꯗꯨ ꯏꯊꯛ ꯏꯄꯣꯝ ꯀꯥꯔꯛꯈꯤ꯫ ꯅꯣꯡꯂꯩ ꯅꯨꯡꯁꯤꯠꯇꯨ ꯀꯟꯃꯟꯈꯤꯕꯅ ꯒꯧꯇꯝ ꯁꯃꯨꯗ꯭ꯔ ꯈꯣꯡꯕꯥꯟꯗꯨꯗ ꯇꯥꯗꯨꯅ ꯂꯩꯔꯤꯕ ꯑꯆꯧꯕ ꯅꯨꯡꯄꯥꯛꯁꯤꯡꯗꯨꯒꯤ ꯃꯔꯨꯝꯗ ꯆꯪꯁꯤꯟꯗꯨꯅ ꯉꯥꯏꯍꯥꯛ ꯂꯩꯈꯤ꯫ ꯃꯔꯛ ꯃꯔꯛꯇ ꯅꯣꯡꯁꯨ ꯀꯟꯅ ꯀꯟꯅ ꯈꯥꯛꯂꯛꯈꯤ꯫ ꯀꯟꯅ ꯂꯥꯛꯂꯤꯕ ꯏꯊꯛ ꯏꯄꯣꯝꯁꯤꯡꯅ ꯀꯪꯐꯥꯟ ꯇꯝꯅ ꯀꯟꯅ ꯀꯟꯅ ꯀꯥꯔꯛꯂꯒ ꯑꯃꯨꯛ ꯍꯟꯊꯈꯤꯕ ꯇꯧꯗꯨꯅ ꯂꯩꯔꯤ꯫ ꯅꯣꯡ ꯅꯨꯡꯁꯤꯠꯇꯨ ꯈꯔ ꯐꯈ꯭ꯔꯕꯗ ꯒꯧꯇꯝ ꯃꯌꯨꯝ ꯌꯧꯍꯧꯔꯒꯦ ꯈꯟꯗꯨꯅ ꯅꯨꯡꯄꯥꯛ ꯃꯔꯨꯝꯗꯒꯤ ꯊꯣꯔꯛꯇꯨꯅ ꯆꯠꯄ ꯍꯧꯔꯛꯂꯤ꯫ ꯃꯥꯅ ꯈꯔ ꯍꯦꯛ ꯆꯠꯄꯒ ꯈꯥꯛꯂꯛꯂꯤꯕ ꯅꯣꯡꯒꯤ ꯃꯉꯥꯜꯗ ꯁꯃꯨꯗ꯭ꯔ ꯃꯄꯥꯟꯗꯨꯗ ꯎꯄꯥꯛ ꯃꯆꯦꯠ ꯈꯔꯒ ꯂꯣꯏꯅꯅ ꯅꯨꯄꯤ ꯑꯃꯈꯛ ꯇꯥꯗꯨꯅ ꯂꯩꯔꯤꯕꯗꯨ ꯎꯔꯛꯈꯤ꯫ ꯒꯧꯇꯝ ꯅꯨꯄꯤꯗꯨꯅ ꯇꯥꯗꯨꯅ ꯂꯩꯔꯤꯕ ꯃꯅꯥꯛꯇꯨꯗ ꯄꯔꯞ ꯄꯔꯞ ꯆꯪꯁꯤꯜꯂꯛꯈꯤ꯫ ꯑꯗꯨꯕꯨ ꯅꯨꯄꯤꯗꯨꯗꯤ ꯒ꯭ꯌꯥꯟ ꯃꯥꯡꯗꯨꯅ ꯂꯩꯔꯝꯈꯤ꯫ ꯒꯧꯇꯝ ꯑꯉꯛꯄꯁꯨ ꯐꯥꯎꯈꯤ꯫ ꯀꯥꯔꯛꯂꯤꯕ ꯏꯊꯛꯁꯤꯡꯗꯨꯅ ꯑꯃꯨꯛ ꯆꯦꯟꯊꯈꯤꯗꯨꯅ ꯄꯨꯈꯤꯗꯅꯕ ꯅꯨꯄꯤꯗꯨꯕꯨ ꯊꯥꯡꯒꯠꯄꯤꯔꯒ ꯃꯥꯅ ꯂꯩꯔꯝꯕ ꯅꯨꯡꯄꯥꯛꯇꯨꯒꯤ ꯃꯅꯥꯛꯇ ꯂꯥꯛꯂꯦ꯫ ꯃꯐꯝꯗꯨꯗ ꯊꯝꯂꯒ ꯅꯨꯄꯤꯗꯨꯕꯨ ꯒ꯭ꯌꯥꯟ ꯇꯥꯔꯛꯅꯕ ꯃꯁꯥꯗꯨ ꯅꯣꯝꯗꯨꯅ, "ꯅꯍꯥꯛꯄꯨ ꯀꯅꯥꯅꯣ? ꯑꯩꯅ ꯍꯥꯏꯔꯤꯕꯁꯤ ꯇꯥꯔꯕꯗꯤ ꯈꯨꯝꯃꯨ" ꯍꯥꯏꯗꯨꯅ ꯍꯟꯖꯤꯟ ꯍꯟꯖꯤꯟ ꯍꯥꯏꯔꯛꯄꯗꯨꯗ ꯅꯨꯄꯤꯗꯨ ꯒ꯭ꯌꯥꯟ ꯈꯪꯂꯥꯛ ꯂꯥꯛꯈꯤ꯫ ꯅꯨꯄꯤꯗꯨ ꯐꯨꯛ ꯍꯧꯒꯠꯂꯛꯈꯤ, ꯑꯗꯨꯒ ꯍꯥꯏꯔꯛꯈꯤ, "ꯑꯩꯕꯨ ꯀꯟꯕꯤꯔꯤꯕ ꯅꯍꯥꯛꯄꯨ ꯀꯅꯥꯅꯣ? ꯑꯩꯒꯤ ꯈꯣꯡꯂꯣꯏꯁꯤꯡꯗꯨ ꯁꯃꯨꯗ꯭ꯔ ꯃꯄꯥꯟꯁꯤꯗ ꯇꯥꯗꯨꯅ ꯂꯩꯕ꯭ꯔꯥ ꯍꯥꯏꯗꯨꯅ ꯑꯃꯨꯛꯇ ꯊꯨꯅ ꯌꯦꯡꯕꯤꯌꯨ꯫" ꯅꯨꯄꯤꯗꯨꯒꯤ ꯋꯥꯗꯨ ꯇꯥꯔꯒ ꯒꯧꯇꯝ ꯐꯨꯛ ꯍꯧꯒꯠꯇꯨꯅ ꯏꯊꯛ ꯏꯄꯣꯝꯁꯤꯡ ꯂꯥꯛꯂꯤꯕ ꯁꯃꯨꯗ꯭ꯔ ꯈꯣꯡꯕꯥꯟꯗ ꯀꯣꯏꯆꯠ ꯆꯠꯇꯨꯅ ꯌꯦꯡꯂꯦ꯫ ꯑꯗꯨꯕꯨ ꯀꯅꯥꯒꯨꯝꯕ ꯃꯤꯑꯣꯏ ꯑꯃꯠꯇ ꯇꯥꯗꯨꯅ ꯂꯩꯕ ꯊꯦꯡꯅꯗꯕꯗꯒꯤ ꯅꯨꯄꯤꯗꯨꯒꯤ ꯃꯅꯥꯛꯇ ꯆꯪꯂꯛꯇꯨꯅ ꯍꯥꯏꯔꯛꯈꯤ, "ꯑꯩꯍꯥꯛꯅ ꯌꯦꯡꯕ ꯌꯥꯕ ꯃꯈꯩꯗꯤ ꯌꯦꯡꯂꯨꯔꯦ, ꯑꯗꯨꯕꯨ ꯀꯅꯥꯒꯨꯝꯕ ꯑꯃꯠꯇ ꯊꯦꯡꯅꯔꯛꯇꯦ꯫ ꯑꯩꯅ ꯈꯪꯖꯅꯤꯡꯂꯤꯕꯗꯤ ꯅꯍꯥꯛꯄꯨ ꯀꯅꯥꯅꯣ, ꯃꯇꯧ ꯀꯔꯝꯅ ꯑꯋꯥꯕ ꯊꯧꯗꯣꯛꯁꯤ ꯊꯣꯛꯈꯤꯕꯅꯣ ꯍꯥꯏꯕꯗꯨ ꯏꯐꯝꯗ ꯈꯪꯍꯟꯕꯤꯌꯨ꯫" ꯒꯧꯇꯝꯒꯤ ꯋꯥꯐꯝꯗꯨ ꯇꯥꯔꯒ ꯅꯨꯄꯤꯗꯨ ꯃꯊꯃꯣꯏ ꯁꯣꯛꯅ ꯀꯞꯂꯛꯈꯤ꯫ ꯃꯥꯅ ꯀꯞꯂꯤꯕꯗꯨ ꯎꯔꯒ ꯒꯧꯇꯝ ꯃꯊ꯭ꯋꯥꯏ ꯅꯨꯡꯉꯥꯏꯖꯗꯅ ꯍꯥꯏꯖꯔꯛꯈꯤ, "ꯏꯕꯦꯝꯃ, ꯅꯍꯥꯛꯅ ꯆꯤꯡꯅꯕꯤꯗ꯭ꯔꯕꯗꯤ ꯑꯩꯍꯥꯛꯀꯤ ꯌꯨꯝꯗ ꯆꯠꯂꯁꯤ꯫ ꯑꯩꯒꯤ ꯑꯄꯣꯛꯄꯤ ꯏꯃꯥꯒ ꯑꯩꯈꯣꯏ ꯑꯅꯤꯗ ꯂꯩꯖꯕꯅꯤ꯫ ꯍꯧꯖꯤꯛꯃꯛ ꯅꯍꯥꯛꯀꯤ ꯑꯁꯦꯡꯕ ꯅꯁꯛ ꯇꯥꯛꯄꯤꯗ꯭ꯔꯕꯁꯨ ꯑꯩꯒꯤ ꯌꯨꯝ ꯌꯧꯔꯕ ꯃꯇꯨꯡꯗ ꯇꯥꯛꯄꯤꯔꯣ꯫" ꯒꯧꯇꯝꯅ ꯍꯥꯏꯔꯛꯂꯤꯕꯗꯨ ꯇꯥꯔꯒ ꯅꯨꯄꯤꯗꯨ ꯇꯞꯅ ꯍꯧꯒꯠꯂꯛꯇꯨꯅ ꯃꯈꯣꯏ ꯑꯅꯤ ꯒꯧꯇꯝꯒꯤ ꯌꯨꯝ ꯇꯝꯅ ꯂꯥꯛꯃꯤꯟꯅꯔꯦ꯫ ꯃꯌꯨꯝ ꯌꯧꯔꯕꯗ ꯒꯧꯇꯝꯒꯤ ꯃꯃꯥꯅ ꯃꯆꯥꯅꯤꯄꯥꯅ ꯐꯖꯈ꯭ꯔꯕꯤ ꯅꯨꯄꯤ ꯑꯃꯕꯨ ꯅꯨꯃꯤꯗꯥꯡꯗꯨꯗ ꯄꯨꯗꯨꯅ ꯂꯥꯛꯄꯗꯨꯗ ꯉꯛꯂꯗꯨꯅ ꯃꯆꯥꯅꯤꯄꯥꯗ ꯍꯪꯖꯔꯛꯈꯤ, "ꯏꯕꯨꯡꯉꯣ, ꯅꯍꯥꯛꯅ ꯇꯧꯔꯛꯂꯤꯕꯁꯤꯕꯨ ꯀꯔꯤꯅꯣ? ꯃꯍꯥꯛꯁꯤꯅ ꯀꯅꯥꯅꯣ?" "ꯏꯃꯥ, ꯑꯩꯍꯥꯛꯅ ꯒꯨꯔꯨꯒꯤ ꯃꯅꯥꯛꯇꯒꯤ ꯍꯜꯂꯛꯄꯗ ꯀꯜꯂꯕ ꯅꯣꯡꯂꯩ ꯅꯨꯡꯁꯤꯠ ꯂꯥꯛꯇꯨꯅ ꯅꯨꯡꯄꯥꯛꯁꯤꯡꯒꯤ ꯃꯔꯨꯝꯗ ꯉꯥꯏꯍꯥꯛ ꯊꯨꯞꯇꯨꯅ ꯂꯩꯔꯨꯔꯕ ꯃꯇꯨꯡꯗ ꯌꯨꯝ ꯌꯧꯅꯕ ꯆꯠꯍꯧꯔꯒꯦ ꯈꯟꯗꯨꯅ ꯂꯥꯛꯄ ꯍꯦꯛ ꯍꯧꯕꯒ ꯃꯍꯥꯛꯁꯤ ꯁꯃꯨꯗ꯭ꯔ ꯃꯄꯥꯟꯗꯨꯗ ꯏꯁꯤꯡꯒꯤ ꯏꯔꯩꯅ ꯆꯦꯟꯈꯠꯇꯨꯅ ꯒ꯭ꯌꯥꯟ ꯃꯥꯡꯗꯨꯅ ꯂꯩꯔꯝꯈꯤ꯫ ꯃꯍꯥꯛꯄꯨ ꯅꯨꯡꯄꯥꯛꯁꯤꯡꯗꯨꯒꯤ ꯃꯅꯥꯛꯇ ꯊꯥꯡꯖꯤꯟꯗꯨꯅ ꯒ꯭ꯌꯥꯟ ꯇꯥꯍꯜꯂꯕ ꯃꯇꯨꯡꯗ ꯏꯃꯥꯒꯤ ꯅꯥꯛꯇ ꯄꯨꯖꯔꯛꯂꯤꯕꯁꯤꯅꯤ꯫ ꯏꯃꯥꯅ ꯆꯥꯛ ꯏꯁꯤꯡ ꯊꯨꯅ ꯂꯥꯡꯕꯤꯔꯣ꯫ ꯃꯗꯨꯒꯤ ꯃꯇꯨꯡꯗ ꯃꯍꯥꯛꯄꯨ ꯀꯅꯥꯅꯣ ꯍꯥꯏꯕꯗꯨ ꯏꯃꯥ ꯏꯆꯥꯅ ꯃꯥꯒꯤ ꯃꯐꯝꯗꯒꯤ ꯈꯪꯂꯁꯤ꯫" ꯒꯧꯇꯝꯒꯤ ꯃꯃꯥꯅ ꯑꯀꯪꯕ ꯐꯤꯁꯤꯡ ꯄꯤꯗꯨꯅ ꯃꯥꯕꯨ ꯍꯣꯡꯗꯣꯛꯍꯜꯂꯕ ꯃꯇꯨꯡꯗ ꯃꯥꯅ ꯆꯥꯛ ꯊꯣꯡꯂꯤꯕ ꯃꯩꯅꯥꯛꯇꯨꯗ ꯐꯝꯍꯟꯕꯤꯗꯨꯅ ꯃꯩ ꯇꯤꯛꯍꯟꯕꯤꯔꯦ꯫ ꯒꯧꯇꯝꯁꯨ ꯃꯅꯥꯛꯇ ꯐꯝꯂꯤ꯫ ꯅꯤꯡꯊꯤꯔꯕꯤ ꯅꯨꯄꯤꯗꯨ ꯃꯩ ꯇꯤꯛꯅ ꯇꯤꯛꯅ ꯃꯃꯤꯠꯇꯒꯤ ꯃꯄꯤ ꯆꯗꯨꯝ ꯆꯗꯨꯝ ꯇꯥꯔꯛꯂꯤ꯫ ꯃꯥꯒꯤ ꯃꯑꯣꯡꯗꯨ ꯎꯔꯒ ꯒꯧꯇꯝꯒꯤ ꯃꯃꯥꯅ ꯍꯪꯂꯛꯈꯤ, "ꯏꯕꯦꯝꯃ, ꯅꯪꯕꯨ ꯆꯥꯛ ꯌꯥꯝꯅ ꯂꯥꯝꯂꯕ꯭ꯔꯥ? ꯏꯃꯥꯅ ꯊꯨꯅ ꯊꯣꯡꯂꯤ, ꯂꯣꯏꯒꯗꯧꯔꯦ꯫ ꯀꯔꯤꯒꯤꯅꯣ ꯅꯪꯅ ꯑꯗꯨꯛ ꯅꯄꯨꯛꯅꯤꯡ ꯅꯨꯡꯁꯤꯅ ꯀꯞꯂꯤꯕꯕꯨ? ꯅꯪꯅ ꯑꯗꯨꯝꯅ ꯀꯞꯄ ꯎꯔꯒ ꯏꯃꯥꯕꯨꯁꯨ ꯀꯞꯅꯤꯡꯕ ꯐꯥꯎꯍꯜꯂꯤ꯫ ꯑꯗꯨꯕꯨ ꯅꯪꯅ ꯇꯥꯛꯇꯕꯅ ꯅꯪꯕꯨ ꯀꯅꯥꯅꯣ, ꯀꯔꯝꯕ ꯑꯋꯥꯕ ꯊꯧꯗꯣꯛ ꯊꯣꯛꯂꯕꯅꯣ ꯈꯪꯗꯕꯅ ꯏꯃꯥꯁꯨ ꯇꯧꯐꯝ ꯈꯪꯗꯦ꯫" ꯅꯤꯡꯊꯤꯔꯕꯤ ꯅꯨꯄꯤꯗꯨ ꯇꯥꯔꯛꯂꯤꯕ ꯄꯤꯔꯥꯡꯁꯤꯡꯗꯨ ꯇꯩꯊꯣꯛ ꯇꯩꯊꯣꯛꯅ ꯍꯥꯏꯖꯔꯛꯈꯤ, "ꯏꯃꯥ, ꯑꯩꯍꯥꯛ ꯁꯃꯨꯗ꯭ꯔꯁꯤꯒꯤ ꯋꯥꯡꯃꯗ ꯂꯩꯕ ꯕꯣꯙꯄꯨꯔ ꯍꯥꯏꯔꯤꯕ ꯂꯩꯕꯥꯛꯇꯨꯗ ꯄꯥꯟꯕ ꯅꯤꯡꯊꯧ ꯆꯤꯔꯪꯒꯥꯒꯤ ꯃꯆꯥꯅꯨꯄꯤꯅꯤ꯫ ꯏꯃꯤꯡꯅ ꯃꯟꯖꯨ ꯀꯧꯖꯩ꯫" "ꯑꯣ, ꯏꯕꯦꯝꯃ, ꯅꯍꯥꯛꯄꯨ ꯅꯤꯡꯊꯧꯒꯤ ꯃꯆꯥꯅꯨꯄꯤꯅꯤ ꯍꯥꯏꯕ? ꯑꯗꯨꯗꯤ ꯔꯥꯖꯀꯨꯃꯥꯔꯤ, ꯀꯔꯝꯅ ꯃꯐꯝꯁꯤꯗ ꯅꯍꯥꯛꯅ ꯑꯁꯨꯝꯅ ꯑꯣꯏꯔꯛꯂꯤꯕꯅꯣ? ꯏꯃꯥꯗ ꯑꯁꯦꯡꯕ ꯊꯧꯗꯣꯛꯁꯤꯡꯗꯨ ꯈꯪꯍꯜꯂꯨ꯫" "ꯏꯃꯥ, ꯅꯆꯥꯅ ꯄꯨꯝꯅꯃꯛ ꯂꯤꯖꯔꯛꯂꯒꯦ, ꯇꯥꯕꯤꯔꯣ꯫ ꯑꯩꯒꯤ ꯄꯥꯕꯨꯡ ꯃꯍꯥꯔꯥꯖ ꯆꯦꯔꯪꯒ ꯑꯋꯥ ꯑꯅꯥꯁꯤꯡꯒꯤ ꯃꯇꯦꯡ ꯄꯥꯡꯒꯟꯕ ꯅꯤꯡꯊꯧꯅꯤ꯫ ꯃꯇꯝ ꯄꯨꯝꯅꯃꯛꯇ ꯊꯪꯅꯅ ꯂꯩꯔꯤꯕ ꯃꯔꯨꯞ ꯃꯄꯥꯡ ꯑꯣꯏꯕ ꯑꯄꯤꯛꯄ ꯂꯩꯕꯥꯛꯁꯤꯡꯕꯨ ꯑꯇꯣꯞꯄ ꯑꯆꯧꯕ ꯂꯩꯕꯥꯛꯁꯤꯡꯅ ꯂꯥꯟ ꯇꯥꯔꯛꯄ ꯈꯨꯗꯤꯡ ꯃꯈꯣꯏꯒꯤ ꯃꯇꯦꯡ ꯄꯥꯡꯕ ꯇꯣꯏꯅ ꯆꯠꯂꯤ꯫ ꯊꯪꯅꯅ ꯂꯩꯔꯤꯕ ꯂꯩꯕꯥꯛꯁꯤꯡꯒꯤ ꯅꯤꯡꯊꯧꯁꯤꯡꯅ ꯄꯥꯕꯨꯡꯕꯨ ꯂꯥꯏꯃꯛꯅꯤ ꯈꯟꯖꯈꯤ꯫ ꯄꯥꯕꯨꯡ ꯃꯍꯥꯔꯥꯖꯒꯤ ꯃꯤꯡꯆꯠ ꯅꯣꯡꯃ ꯅꯣꯡꯃꯒꯤ ꯑꯁꯨꯝ ꯑꯁꯨꯝ ꯍꯦꯟꯒꯠꯂꯛꯈꯤ꯫ ꯃꯤꯡꯆꯠ ꯍꯦꯟꯒꯠꯂꯛꯄꯒ ꯂꯣꯏꯅꯅ ꯌꯦꯛꯅꯕꯁꯨ ꯑꯁꯨꯝ ꯑꯁꯨꯝ ꯌꯥꯝꯁꯤꯜꯂꯛꯈꯤ꯫ ꯅꯣꯡꯃ ꯄꯥꯕꯨꯡꯅ ꯑꯩꯕꯨ ꯌꯦꯡꯂꯒ ꯍꯥꯏꯔꯛꯈꯤ, 'ꯏꯄꯥꯒꯤ ꯏꯕꯦꯝꯃ, ꯄꯥꯕꯨꯡꯗꯤ ꯑꯩꯈꯣꯏ ꯃꯤꯑꯣꯏꯕꯁꯤꯡꯒꯤ ꯃꯔꯛꯇ ꯌꯦꯛꯅꯕ ꯁꯦꯝꯅꯗꯨꯅ ꯃꯤꯒꯤ ꯂꯩꯕꯥꯛꯄꯨ ꯂꯧꯁꯤꯟꯕ ꯍꯥꯏꯕꯁꯤ ꯄꯥꯝꯗꯦ꯫ ꯊꯪꯅꯔꯤꯕ ꯑꯄꯤꯛꯄ ꯂꯩꯕꯥꯛꯁꯤꯡꯁꯤ ꯃꯈꯣꯏꯅ ꯃꯅꯤꯡ ꯇꯝꯖꯅ ꯅꯨꯡꯉꯥꯏꯅ ꯍꯤꯡꯖꯕꯗꯨ ꯏꯄꯥꯅ ꯌꯦꯡꯕ ꯄꯥꯝꯃꯤ꯫ ꯃꯗꯨꯒꯤꯗꯃꯛ ꯑꯆꯧꯕ ꯂꯩꯕꯥꯛꯁꯤꯡꯅ ꯃꯈꯣꯏꯕꯨ ꯂꯧꯁꯤꯟꯅꯕ ꯂꯥꯟ ꯇꯥꯔꯛꯄ ꯈꯨꯗꯤꯡ ꯃꯈꯣꯏꯒꯤ ꯃꯇꯦꯡ ꯄꯥꯡꯕ ꯏꯄꯥꯅ ꯆꯠꯂꯤꯕꯅꯤ꯫ ꯏꯄꯥꯅ ꯑꯁꯨꯝꯅ ꯍꯦꯛ ꯍꯦꯛ ꯃꯈꯣꯏꯒꯤ ꯃꯇꯦꯡ ꯄꯥꯡꯕ ꯆꯠꯄꯁꯤꯗ ꯑꯩꯈꯣꯏꯒꯤ ꯂꯩꯕꯥꯛꯁꯤ ꯑꯆꯧꯕ ꯂꯩꯕꯥꯛꯁꯤꯡꯅ ꯑꯁꯨꯝ ꯑꯁꯨꯝ ꯌꯦꯡꯁꯤꯟꯕ ꯍꯦꯜꯂꯛꯂꯤ꯫ ꯑꯩꯒꯤꯗꯤ ꯅꯍꯥꯛ ꯅꯊꯟꯇꯅꯤ ꯏꯄꯥꯅ ꯄꯣꯛꯂꯤꯕꯁꯤ꯫ ꯉꯁꯤꯗꯤ ꯑꯩꯈꯣꯏꯒꯤ ꯂꯩꯕꯥꯛꯁꯤꯒꯤ ꯌꯥꯝꯅ ꯃꯔꯨ ꯑꯣꯏꯈ꯭ꯔꯕ ꯄꯣꯠꯁꯛ ꯑꯃꯈꯛ ꯅꯐꯝꯗ ꯇꯥꯛꯀꯦ꯫ ꯃꯨꯟꯅ ꯇꯥꯎ꯫" ꯄꯥꯕꯨꯡꯒꯤ ꯋꯥꯐꯝꯗꯨ ꯇꯥꯔꯒ ꯑꯩꯅ ꯍꯪꯖꯈꯤ, "ꯄꯥꯕꯨꯡ, ꯀꯔꯤ ꯀꯔꯝꯕ ꯄꯣꯠꯁꯛꯅꯣ ꯅꯆꯥꯗ ꯇꯥꯛꯄꯤꯅꯤꯡꯂꯤꯕꯗꯨ?" ꯄꯥꯕꯨꯡꯅ ꯃꯄꯥꯡꯒꯜ ꯁꯣꯟꯖꯕ ꯂꯩꯕꯥꯛꯁꯤꯡꯕꯨ ꯃꯇꯦꯡ ꯄꯥꯡꯕꯤꯔꯤꯕꯁꯤ ꯎꯔꯒ ꯅꯆꯥꯅ ꯄꯥꯕꯨꯡꯒꯤꯗꯃꯛ ꯆꯥꯎꯊꯣꯛꯆꯕ ꯐꯥꯎꯖꯔꯤꯕꯅꯤ꯫ ꯏꯄꯥꯒꯤ ꯏꯕꯦꯝꯃ, ꯅꯣꯡꯃꯗꯤ ꯁꯣꯏꯗꯅ ꯑꯩꯈꯣꯏꯒꯤ ꯂꯩꯕꯥꯛꯇꯁꯨ ꯂꯥꯟꯗꯤ ꯇꯥꯔꯛꯂꯒꯅꯤ ꯍꯥꯏꯅ ꯏꯄꯥꯅ ꯈꯜꯂꯤ꯫ ꯑꯩꯈꯣꯏꯒꯤ ꯏꯕꯨꯙꯧꯁꯤꯡꯅ ꯁꯤꯖꯤꯟꯅꯔꯝꯕ ꯑꯔꯤꯕ ꯀꯣꯅꯨꯡ ꯑꯃ ꯑꯩꯈꯣꯏꯒꯤ ꯀꯣꯅꯨꯡꯁꯤꯒꯤ ꯈꯔ ꯆꯠꯂꯒ ꯂꯩꯔꯤꯕꯁꯤ ꯅꯪꯁꯨ ꯈꯪꯂꯤꯗꯅ꯫ ꯍꯥꯏꯔꯤꯕ ꯀꯣꯅꯨꯡꯁꯤ ꯑꯩꯈꯣꯏꯒꯤ ꯏꯕꯨꯙꯧ ꯃꯟꯖꯨꯄꯥꯜꯅ ꯄꯥꯜꯂꯝꯕ ꯀꯣꯅꯨꯡꯅꯤ꯫ ꯑꯩꯈꯣꯏꯒꯤ ꯏꯕꯨꯙꯧ ꯃꯟꯖꯨꯄꯥꯜ ꯃꯊꯧꯅꯥ ꯂꯩꯈ꯭ꯔꯕ, ꯁꯛꯇꯤ ꯂꯩꯈ꯭ꯔꯕ ꯅꯤꯡꯊꯧꯅꯤ꯫ ꯄꯥꯇꯥꯜ ꯂꯩꯕꯥꯛ ꯐꯥꯎꯕ ꯆꯠꯇꯨꯅ ꯃꯐꯝꯗꯨꯕꯨ ꯃꯥꯒꯤ ꯃꯈꯥ ꯄꯣꯟꯕ ꯂꯩꯕꯥꯛ ꯑꯣꯏꯅ ꯊꯝꯂꯝꯂꯤꯕꯅꯤ꯫ ꯃꯍꯥꯛꯅ ꯄꯥꯇꯥꯜ ꯂꯩꯕꯥꯛꯄꯨ ꯖꯣꯏ ꯇꯧꯔꯨꯔꯕ ꯃꯇꯨꯡꯗ ꯍꯜꯂꯛꯄꯒꯤ ꯂꯝꯕꯤꯗ ꯆꯤꯡꯗꯨꯝ ꯃꯆꯥ ꯑꯃꯒꯤ ꯃꯊꯛꯇ ꯅꯤꯡꯊꯤꯅ ꯃꯉꯥꯜ ꯂꯩꯔꯕ ꯑꯔꯪꯕ ꯄꯣꯠꯁꯛ ꯑꯃꯈꯛ ꯂꯥꯞꯅ ꯎꯈꯤ꯫ ꯂꯥꯟꯃꯤꯁꯤꯡꯗꯨꯒ ꯂꯣꯏꯅꯅ ꯑꯩꯈꯣꯏꯒꯤ ꯏꯕꯨꯙꯧꯅ ꯆꯪꯁꯤꯟꯗꯨꯅ ꯌꯦꯡꯂꯨꯕꯗ ꯃꯅꯤꯃꯨꯛꯇꯥꯇꯅ ꯌꯣꯝꯂꯕ ꯐꯖꯈ꯭ꯔꯕ ꯂꯨꯍꯨꯞ ꯑꯃ ꯑꯣꯏꯔꯝꯈꯤ꯫ ꯏꯕꯨꯙꯧꯅ ꯆꯪꯁꯤꯟꯗꯨꯅ ꯂꯨꯍꯨꯞꯇꯨꯕꯨ ꯃꯈꯨ ꯂꯩꯕꯥꯛ ꯇꯥꯅ ꯈꯨꯔꯨꯝꯂꯒ ꯃꯥꯅ ꯍꯥꯟꯅ ꯎꯞꯂꯛꯈꯤꯕ ꯂꯨꯍꯨꯞꯇꯨ ꯂꯧꯊꯣꯛꯂꯒ ꯂꯩꯔꯝꯂꯤꯕ ꯂꯨꯍꯨꯞꯇꯨ ꯂꯧꯈꯠꯇꯨꯅ ꯃꯥꯒꯤ ꯃꯀꯣꯛꯇ ꯎꯞꯁꯤꯟꯈꯤ꯫ ꯏꯕꯨꯙꯧꯗꯨ ꯂꯨꯍꯨꯞꯇꯨ ꯍꯦꯛ ꯎꯞꯁꯤꯟꯈꯤꯕꯒ ꯍꯥꯟꯅꯗꯒꯤ ꯍꯦꯟꯅ ꯁꯛꯇꯤ ꯂꯩꯔꯛꯈꯤ꯫ ꯃꯄꯥꯡꯒꯜ ꯃꯔꯧꯁꯤꯡꯁꯨ ꯍꯥꯟꯅꯗꯒꯤ ꯍꯦꯟꯒꯠꯂꯛꯈꯤ꯫ ꯃꯥꯒꯤ ꯃꯁꯥꯗ ꯍꯣꯡꯂꯛꯂꯤꯕꯗꯨ ꯏꯕꯨꯙꯧ ꯃꯁꯥꯅ ꯈꯪꯖꯈꯤ꯫ ꯏꯁꯣꯔꯅ ꯃꯥꯒꯤꯗꯃꯛ ꯇꯝꯕꯤꯔꯕꯅꯤ ꯈꯟꯖꯗꯨꯅ ꯏꯕꯨꯙꯧꯗꯨ ꯑꯩꯈꯣꯏꯒꯤ ꯂꯩꯕꯥꯛꯇ ꯍꯔꯥꯎꯅ ꯍꯜꯂꯛꯈꯤ꯫ ꯏꯕꯨꯙꯧꯅ ꯂꯨꯍꯨꯞꯇꯨ ꯍꯦꯛ ꯐꯪꯈꯤꯕꯗꯒꯤ ꯑꯩꯈꯣꯏꯒꯤ ꯂꯩꯕꯥꯛꯀꯤ ꯄ꯭ꯔꯖꯥ ꯄꯨꯝꯅꯃꯛ ꯌꯥꯝꯅ ꯅꯨꯡꯉꯥꯏꯅ ꯄꯥꯟꯈꯤ꯫ ꯃꯍꯩ ꯃꯔꯣꯡ ꯆꯨꯝꯈꯤ꯫ ꯂꯩꯕꯥꯛ ꯃꯔꯥ ꯇꯞꯅ ꯏꯪꯅ ꯆꯤꯛꯅ ꯄꯥꯜꯂꯛꯈꯤ꯫ ꯌꯦꯡꯅꯕ ꯂꯩꯕꯥꯛꯁꯤꯡꯅ ꯂꯥꯟ ꯇꯥꯔꯛꯂꯕꯁꯨ ꯏꯕꯨꯙꯧꯅ ꯂꯨꯍꯨꯞꯇꯨ ꯎꯞꯇꯨꯅ ꯂꯥꯟꯐꯝꯗ ꯍꯦꯛ ꯂꯦꯞꯄꯗ ꯃꯈꯣꯏ ꯏꯕꯨꯙꯧꯒꯤ ꯃꯥꯡꯗ ꯀꯨꯏꯅ ꯈꯥꯡꯕ ꯉꯝꯈꯤꯗꯦ꯫ ꯏꯕꯨꯙꯧꯒꯤ ꯃꯈꯣꯡ ꯀꯣꯟꯗꯨꯅ ꯆꯪꯖꯕ ꯅꯠꯇ꯭ꯔꯒ ꯂꯥꯟꯐꯝꯗꯨ ꯊꯥꯗꯣꯛꯇꯨꯅ ꯆꯦꯟꯈꯤꯔꯝꯃꯤ꯫ ꯅꯣꯡꯃꯁꯨ ꯃꯈꯥ ꯃꯥꯏꯀꯩꯗꯒꯤ ꯍꯤꯡꯆꯥꯕ ꯃꯌꯥꯝ ꯍꯧꯔꯛꯇꯨꯅ ꯑꯩꯈꯣꯏꯒꯤ ꯂꯩꯕꯥꯛꯁꯤꯗ ꯂꯥꯟ ꯇꯥꯔꯛꯈꯤ ꯍꯥꯏ꯫ ꯂꯥꯟ ꯇꯥꯔꯛꯂꯤꯕ ꯍꯤꯡꯆꯥꯕ ꯄꯨꯝꯕ ꯏꯕꯨꯙꯧꯅ ꯇꯨꯝꯅ ꯍꯥꯠꯈꯤ꯫ ꯑꯁꯨꯝ ꯇꯧꯅ ꯏꯕꯨꯙꯧ ꯃꯟꯖꯨꯄꯥꯜ ꯃꯇꯝ ꯁꯥꯡꯅ ꯄꯥꯜꯂꯛꯂꯕ ꯃꯇꯨꯡꯗ, ꯑꯍꯜ ꯑꯣꯏꯁꯤꯜꯂꯛꯇꯨꯅ ꯏꯕꯨꯙꯧ ꯂꯩꯈꯤꯗ꯭ꯔꯕ ꯃꯇꯨꯡꯗ, ꯃꯥꯒꯤ ꯃꯆꯥꯅꯤꯄꯥ ꯑꯍꯨꯝꯒꯤ ꯈ꯭ꯋꯥꯏꯗꯒꯤ ꯑꯍꯟ ꯃꯍꯤꯔꯁꯦꯟꯕꯨ ꯏꯕꯦꯟꯙꯧ ꯃꯍꯥꯔꯥꯅꯤꯅ ꯅꯤꯡꯊꯧ ꯍꯥꯞꯅꯕꯒꯤꯗꯃꯛ ꯊꯧꯔꯥꯡ ꯇꯧꯈꯤ꯫ ꯑꯗꯨꯕꯨ ꯅꯤꯡꯊꯧ ꯐꯝꯕꯥꯜ ꯀꯥꯕ ꯅꯨꯃꯤꯠꯇꯨꯒꯤ ꯑꯍꯤꯡꯗꯨꯗ ꯑꯩꯈꯣꯏꯒꯤ ꯏꯕꯨꯙꯧ ꯑꯣꯏꯔꯕ ꯃꯍꯤꯔꯁꯦꯟ ꯁꯤꯔꯦ꯫ ꯂꯩꯕꯥꯛ ꯄ꯭ꯔꯖꯥ ꯄꯨꯝꯅꯃꯛ ꯑꯋꯥꯕꯅ ꯈꯝ ꯊꯦꯡꯈꯤ꯫ ꯅꯤꯡꯊꯧꯒꯤ ꯐꯝꯕꯥꯜ ꯍꯥꯡꯗꯨꯅ ꯊꯝꯕ ꯌꯥꯗꯕꯅ ꯏꯕꯦꯟꯙꯧ ꯃꯍꯥꯔꯥꯅꯤꯅ ꯃꯆꯥꯅꯤꯄꯥ ꯑꯅꯤꯁꯨꯕꯕꯨ ꯅꯤꯡꯊꯧ ꯍꯥꯞꯄꯤꯔꯦ꯫ ꯑꯗꯨꯕꯨ ꯅꯨꯃꯤꯗꯥꯡꯗꯨꯗ ꯃꯍꯥꯛꯁꯨ ꯁꯤꯔꯦ꯫ ꯏꯕꯦꯟꯙꯧ ꯃꯍꯥꯔꯥꯅꯤ ꯑꯋꯥꯕꯒꯤ ꯏꯄꯥꯛꯇ ꯏꯔꯥꯛꯅꯈꯤ꯫ ꯇꯧꯐꯝ ꯈꯪꯈꯤꯗ꯭ꯔꯦ꯫ ꯂꯝꯕꯤ ꯂꯝꯖꯥꯎ ꯈꯨꯗꯤꯡꯃꯛ ꯑꯩꯈꯣꯏꯒꯤ ꯂꯩꯕꯥꯛꯀꯤ ꯄ꯭ꯔꯖꯥꯁꯤꯡ ꯄꯨꯝꯅꯃꯛ ꯃꯃꯤꯠꯇꯒꯤ ꯃꯄꯤ ꯇꯥꯅ ꯀꯞꯅꯈꯤ꯫ ꯃꯄꯤ ꯃꯄꯥ ꯂꯩꯇ꯭ꯔꯕ ꯀꯥꯡꯈꯣꯡ ꯆꯥꯏꯔꯕ ꯂꯩꯕꯥꯛ ꯑꯣꯏꯔꯒꯅꯤ ꯈꯟꯗꯨꯅ ꯄ꯭ꯔꯖꯥ ꯄꯨꯝꯅꯃꯛ ꯋꯥꯅꯈꯤ꯫ ꯏꯕꯦꯟꯙꯧ ꯃꯍꯥꯔꯥꯅꯤꯅ ꯃꯆꯥꯅꯤꯄꯥ ꯑꯇꯣꯝꯕꯕꯨ ꯅꯤꯡꯊꯧ ꯍꯥꯞꯀꯗꯧꯕꯗꯨ ꯀꯤꯕꯗꯒꯤ ꯅꯨꯃꯤꯠ ꯈꯔꯅꯤꯗꯤ ꯏꯕꯦꯟꯙꯧꯗꯨ ꯇꯧꯐꯝ ꯈꯪꯗꯅ ꯀꯞꯅ ꯀꯞꯅ ꯂꯦꯟꯈꯤ꯫ ꯅꯣꯡꯃꯒꯤ ꯑꯌꯨꯛ ꯑꯃꯗ ꯃꯇꯤꯛ ꯃꯒꯨꯟ ꯂꯩꯈ꯭ꯔꯕ ꯃꯨꯅꯤ ꯑꯃ ꯀꯣꯅꯨꯡꯗ ꯂꯥꯛꯈꯤ꯫ ꯊꯣꯡꯁꯪꯕꯁꯤꯡꯗ ꯅꯤꯡꯊꯧ ꯐꯝꯕꯥꯜꯒꯤ ꯃꯇꯥꯡꯗ ꯃꯍꯥꯔꯥꯅꯤꯗ ꯋꯥꯐꯝ ꯈꯔ ꯍꯥꯏꯅꯤꯡꯏ ꯍꯥꯏꯅ ꯃꯨꯅꯤꯅ ꯇꯥꯛꯄꯤꯔꯕꯗ, ꯊꯣꯡꯁꯪꯕꯁꯤꯡꯗꯨ ꯆꯦꯟꯁꯤꯟꯈꯤꯗꯨꯅ ꯏꯕꯦꯟꯙꯧ ꯃꯍꯥꯔꯥꯅꯤꯗ ꯇꯝꯖꯈꯤ꯫ ꯋꯥꯐꯝꯗꯨ ꯇꯥꯕꯗ ꯏꯕꯦꯟꯙꯧ ꯆꯦꯟꯊꯣꯔꯛꯇꯨꯅ ꯃꯨꯅꯤꯕꯨ ꯇꯔꯥꯝꯅ ꯑꯣꯛꯆꯔꯗꯨꯅ ꯀꯣꯅꯨꯡ ꯃꯅꯨꯡꯗ ꯄꯨꯁꯤꯟꯖꯈꯤ꯫ ꯃꯨꯅꯤꯅ ꯏꯕꯦꯟꯙꯧ ꯌꯦꯡꯂꯒ ꯑꯁꯨꯝꯅ ꯇꯥꯛꯄꯤꯔꯛꯈꯤ, "ꯃꯍꯥꯔꯥꯅꯤ, ꯅꯪꯒꯤ ꯅꯆꯥ ꯑꯅꯤꯅ ꯅꯤꯡꯊꯧ ꯍꯦꯛ ꯑꯣꯏꯕꯒꯤ ꯅꯨꯃꯤꯗꯥꯡꯗ ꯁꯤꯔꯤꯕꯁꯤ ꯅꯈꯣꯏꯒꯤ ꯅꯅꯥꯛꯇ ꯂꯩꯔꯤꯕ ꯂꯨꯍꯨꯞ ꯑꯗꯨꯅꯅꯤ꯫" ꯏꯕꯦꯟꯙꯧꯅ ꯌꯥꯝꯅ ꯄꯥꯈꯠꯅ ꯃꯨꯅꯤꯗ ꯍꯪꯖꯔꯛꯈꯤ, "ꯍꯦ ꯂꯥꯏꯒꯤ ꯃꯁꯛ ꯑꯣꯏꯔꯕ ꯑꯊꯣꯏꯕ ꯃꯨꯅꯤ, ꯑꯩꯒꯤ ꯏꯄꯨꯔꯣꯏꯕ ꯅꯤꯡꯊꯧꯔꯦꯟ ꯃꯟꯖꯨꯄꯥꯜꯅ ꯂꯨꯍꯨꯞꯁꯤ ꯎꯞꯄꯗ ꯁꯤꯗ꯭ꯔꯒ ꯑꯩꯒꯤ ꯏꯆꯥ ꯑꯅꯤꯅ ꯎꯞꯄꯗ ꯁꯤꯔꯤꯕꯅ ꯀꯔꯤꯒꯤꯅꯣ? ꯇꯣꯜꯂꯕꯤ ꯅꯅꯥꯏꯗ ꯃꯁꯤꯒꯤ ꯑꯋꯥꯕꯁꯤꯗꯒꯤ ꯀꯣꯛꯆꯅꯕ ꯎꯄꯥꯏ ꯑꯃꯠꯇ ꯇꯥꯛꯄꯤꯌꯨ꯫" "ꯇꯥꯔꯣ ꯃꯍꯥꯔꯥꯅꯤ, ꯂꯨꯍꯨꯞꯁꯤ ꯑꯆꯝꯕ ꯃꯤꯑꯣꯏꯄꯣꯛ ꯑꯃꯅ ꯍꯦꯛ ꯎꯞꯄꯨꯕꯒ ꯂꯨꯍꯨꯞꯁꯤꯒꯤ ꯃꯇꯤꯛ ꯃꯌꯥꯏꯅ ꯍꯦꯟꯈꯤꯕꯅ ꯎꯞꯂꯨꯔꯤꯕ ꯃꯤꯗꯨ ꯁꯣꯏꯗꯅ ꯁꯤꯒꯅꯤ꯫ ꯂꯨꯍꯨꯞꯁꯤ ꯐꯠꯇ꯭ꯔꯕꯁꯤꯡꯕꯨ ꯃꯥꯡꯍꯟꯅꯕꯒꯤꯗꯃꯛ ꯂꯩꯌꯥꯝꯁꯤꯡꯅ ꯁꯥꯈꯤꯕꯅꯤ꯫ ꯃꯥꯂꯦꯝꯁꯤꯗ ꯂꯨꯍꯨꯞꯁꯤꯕꯨ ꯁꯤꯖꯤꯟꯅꯕ ꯉꯝꯒꯗꯧꯕ ꯃꯤꯑꯣꯏ ꯃꯇꯝ ꯃꯇꯝꯒꯤ ꯂꯥꯛꯈꯤꯒꯅꯤ꯫ ꯅꯍꯥꯛꯀꯤ ꯅꯄꯨꯔꯣꯏꯕ ꯃꯍꯥꯔꯥꯖ ꯃꯟꯖꯨꯄꯥꯜꯅ ꯂꯨꯍꯨꯞꯁꯤꯕꯨ ꯎꯞꯄꯗ ꯁꯤꯗ꯭ꯔꯤꯕꯗꯨ ꯃꯍꯥꯛ ꯑꯊꯣꯏꯕ ꯃꯄꯣꯛ ꯑꯣꯏꯕꯅ ꯁꯤꯗ꯭ꯔꯤꯕꯅꯤ꯫ ꯅꯍꯥꯛꯀꯤ ꯅꯆꯥꯁꯤꯡꯅ ꯁꯤꯔꯤꯕꯗꯨ ꯂꯨꯍꯨꯞꯁꯤꯒꯤ ꯁꯛꯇꯤꯅ ꯍꯦꯟꯈꯤꯕꯅꯅꯤ꯫ ꯑꯗꯨꯅ ꯃꯍꯥꯔꯥꯅꯤ, ꯀꯣꯅꯨꯡꯁꯤꯗ ꯂꯨꯍꯨꯞꯁꯤ ꯂꯦꯡꯗꯅ ꯂꯩꯍꯜꯂꯨ꯫ ꯅꯈꯣꯏꯅ ꯑꯇꯣꯞꯄ ꯃꯐꯝ ꯑꯃꯗ ꯀꯣꯅꯨꯡ ꯑꯃ ꯁꯥꯗꯨꯅ ꯅꯍꯥꯛꯀꯤ ꯅꯆꯥꯅꯤꯄꯥ ꯑꯇꯣꯝꯕꯕꯨ ꯅꯤꯡꯊꯧ ꯍꯥꯞꯄꯨ꯫ ꯁꯛꯇꯤ ꯂꯩꯔꯕ ꯂꯨꯍꯨꯞꯁꯤ ꯃꯐꯝꯁꯤꯗ ꯀꯣꯅꯨꯡꯒꯤ ꯊꯣꯡꯁꯤꯡꯁꯤ ꯊꯤꯡꯖꯤꯟꯗꯨꯅ ꯊꯝꯃꯨ꯫ ꯐꯠꯇ꯭ꯔꯕ ꯀꯅꯥꯒꯨꯝꯕ ꯑꯃꯠꯇꯅ ꯂꯨꯍꯨꯞꯁꯤ ꯂꯧꯒꯦ ꯈꯟꯗꯨꯅ ꯀꯣꯅꯨꯡꯁꯤꯗ ꯆꯪꯂꯛꯄ ꯉꯝꯂꯣꯏ꯫ ꯀꯣꯅꯨꯡꯒꯤ ꯑꯀꯣꯏꯕꯁꯤ ꯃꯁꯥ ꯃꯊꯟꯇ ꯃꯩ ꯍꯧꯔꯛꯀꯅꯤ꯫ ꯍꯌꯦꯡ ꯃꯇꯝ ꯆꯥꯔꯕ ꯀꯥꯟꯗ ꯂꯨꯍꯨꯞꯁꯤꯕꯨ ꯁꯤꯖꯤꯟꯅꯕ ꯉꯝꯕ ꯁꯣꯏꯗꯅ ꯂꯥꯛꯈꯤꯒꯅꯤ꯫ ꯃꯍꯥꯛ ꯍꯦꯛ ꯂꯥꯛꯄꯗ ꯅꯈꯣꯏꯅ ꯊꯤꯡꯂꯝꯂꯤꯕ ꯀꯣꯅꯨꯡꯒꯤ ꯊꯣꯡꯁꯤ ꯃꯊꯟꯇ ꯍꯥꯡꯂꯛꯀꯅꯤ꯫ ꯃꯍꯥꯛꯅ ꯅꯈꯣꯏꯒꯤ ꯂꯩꯕꯥꯛꯁꯤꯒꯤ ꯅꯤꯡꯊꯧ ꯁꯣꯏꯗꯅ ꯑꯣꯏꯔꯒꯅꯤ꯫ ꯏꯄꯥꯒꯤ ꯏꯕꯦꯝꯃ ꯃꯟꯖꯨ, ꯃꯁꯤꯅꯤ ꯑꯩꯈꯣꯏꯒꯤ ꯏꯕꯨꯙꯧꯁꯤꯡꯒꯤ ꯍꯧꯈꯤꯕ ꯋꯥꯔꯤꯁꯤꯡ꯫ ꯍꯧꯖꯤꯛꯇꯤ ꯏꯄꯥꯒꯤ ꯌꯦꯛꯅꯕ ꯌꯥꯝꯁꯤꯜꯂꯛꯂꯕꯅꯤꯅ ꯑꯩꯈꯣꯏꯒꯤ ꯏꯕꯨꯙꯧꯁꯤꯡꯒꯤ ꯍꯧꯈꯤꯕ ꯋꯥꯔꯤꯁꯤꯡꯁꯤ ꯏꯆꯥꯗ ꯈꯪꯍꯟꯗꯕ ꯌꯥꯗꯕꯅ ꯏꯄꯥꯅ ꯅꯐꯝꯗ ꯇꯥꯛꯂꯤꯕꯅꯤ꯫ ꯅꯨꯃꯤꯠ ꯈꯔꯅꯤ ꯍꯧꯈ꯭ꯔꯕꯒꯤ ꯇꯨꯡꯗ ꯃꯈꯥ ꯃꯥꯏꯀꯩꯗꯒꯤ ꯑꯩꯈꯣꯏꯒꯤ ꯏꯕꯨꯙꯧ ꯅꯤꯡꯊꯧꯔꯦꯜ ꯃꯟꯖꯨꯄꯥꯜꯅ ꯍꯥꯠꯈꯤꯕ ꯍꯤꯡꯆꯥꯕꯁꯤꯡꯒꯤ ꯆꯥꯔꯣꯜ ꯁꯨꯔꯣꯟꯁꯤꯡꯅ ꯕꯣꯙꯄꯨꯔ ꯂꯩꯕꯥꯛꯇ ꯂꯥꯟꯗꯥꯔꯛꯂꯒꯅꯤ ꯍꯥꯏꯕ ꯄꯥꯎ ꯇꯥꯔꯦ꯫ ꯄꯥꯕꯨꯡ ꯃꯍꯥꯔꯥꯖ ꯆꯤꯔꯪꯒꯥꯒꯤ ꯃꯇꯤꯛ ꯃꯒꯨꯟ ꯅꯣꯡꯃ ꯅꯣꯡꯃꯒꯤ ꯑꯁꯨꯝ ꯍꯦꯟꯒꯠꯂꯛꯄꯁꯤꯗ ꯍꯤꯡꯆꯥꯕꯁꯤꯡꯗꯨ ꯃꯈꯣꯏꯒꯤ ꯃꯕꯨꯙꯧꯁꯤꯡꯕꯨ ꯂꯥꯛꯆꯊꯤꯅ ꯍꯥꯠꯈꯤꯕ ꯃꯍꯥꯔꯥꯖ ꯃꯟꯖꯨꯄꯥꯜꯒꯤ ꯆꯥꯔꯣꯟ ꯁꯨꯔꯣꯟꯗ ꯂꯃꯟ ꯈꯨꯝꯅꯤꯡꯂꯝꯃꯤ꯫ ꯑꯩꯈꯣꯏꯒꯤ ꯂꯩꯕꯥꯛꯀ ꯊꯪꯅꯅ ꯂꯩꯔꯤꯕ ꯑꯄꯤꯛꯄ ꯂꯩꯕꯥꯛꯁꯤꯡꯒꯤ ꯅꯤꯡꯊꯧ ꯄꯨꯝꯅꯃꯛ ꯄꯥꯕꯨꯡ ꯃꯍꯥꯔꯥꯖꯒꯤ ꯃꯅꯥꯛꯇ ꯂꯥꯛꯇꯨꯅ ꯍꯤꯡꯆꯥꯕꯁꯤꯡꯕꯨ ꯀꯔꯝꯅ ꯊꯦꯡꯅꯁꯤꯒꯦ ꯍꯥꯏꯅ ꯋꯥ ꯇꯥꯅꯖꯈꯤ꯫ ꯊꯪꯅꯕ ꯂꯩꯕꯥꯛꯀꯤ ꯅꯤꯡꯊꯧꯁꯤꯡꯅ ꯂꯥꯛꯄ ꯎꯕꯗ ꯄꯥꯕꯨꯡ ꯃꯍꯥꯔꯥꯖ ꯌꯥꯝꯅ ꯍꯔꯥꯎꯖꯅ ꯑꯁꯨꯝꯅ ꯍꯥꯏꯈꯤ, "ꯃꯔꯨꯞ ꯃꯄꯥꯡ ꯑꯣꯏꯔꯕ ꯑꯩꯒꯤ ꯅꯨꯡꯁꯤꯔꯕ ꯊꯪꯅꯕ ꯂꯩꯕꯥꯛꯀꯤ ꯅꯤꯡꯊꯧꯁꯤꯡꯅ ꯑꯩꯒꯤ ꯆꯤꯔꯕ ꯑꯋꯥꯕ ꯃꯇꯝꯁꯤꯗ ꯂꯦꯡꯕꯤꯔꯛꯄꯁꯤ ꯑꯩꯍꯥꯛ ꯑꯁꯨꯛꯀꯤ ꯃꯇꯤꯛ ꯑꯩꯒꯤ ꯊꯃꯣꯏꯗ ꯆꯥꯎꯊꯣꯛꯆꯕ ꯐꯥꯎꯏ꯫ ꯀꯟ ꯊꯧꯔꯕ ꯅꯈꯣꯏ ꯃꯌꯥꯝꯅ ꯑꯩꯒꯤꯗꯃꯛ ꯃꯇꯦꯡ ꯄꯥꯡꯕꯤꯔꯕꯗ ꯍꯤꯡꯆꯥꯕ ꯃꯈꯣꯏꯅ ꯀꯔꯤꯕꯨ ꯇꯧꯕ ꯉꯝꯖꯒꯅꯤ? ꯑꯗꯨꯕꯨ ꯃꯔꯨꯞꯁꯤꯡꯅ ꯀꯔꯤ ꯀꯔꯝ ꯇꯧꯁꯤꯒꯦ ꯍꯥꯏꯕꯗꯨ ꯏꯐꯝꯗ ꯇꯥꯛꯄꯤꯌꯨ꯫" ꯅꯤꯡꯊꯧ ꯑꯃꯅ ꯍꯥꯏꯔꯛꯈꯤ, "ꯃꯍꯥꯔꯥꯖ, ꯑꯩꯈꯣꯏ ꯄꯨꯝꯅꯃꯛ ꯃꯍꯥꯔꯥꯖꯀꯤ ꯂꯃꯟ ꯇꯣꯟꯗꯨꯅ ꯍꯤꯡꯂꯤꯕ ꯉꯥꯛꯇꯅꯤ꯫ ꯉꯁꯤꯗꯒꯤ ꯍꯧꯅ ꯑꯩꯈꯣꯏꯒꯤ ꯈꯣꯡꯃꯤ ꯂꯥꯟꯃꯤ ꯄꯨꯝꯅꯃꯛ ꯄꯨꯔꯛꯇꯨꯅ ꯃꯍꯥꯔꯥꯖꯀꯤ ꯂꯩꯕꯥꯛꯇ ꯂꯥꯛꯆꯔꯒꯦ꯫ ꯑꯩꯈꯣꯏꯅ ꯏꯔꯣꯝꯗꯣꯝ ꯏꯅꯤꯡ ꯇꯝꯅ ꯍꯤꯡꯕ ꯉꯝꯖꯔꯤꯕꯁꯤ ꯃꯍꯥꯔꯥꯖꯀꯤ ꯅꯇꯦꯡꯗꯒꯤꯅꯤ꯫ ꯃꯍꯥꯔꯥꯖꯒꯤꯗꯃꯛ ꯑꯩꯈꯣꯏꯒꯤ ꯊꯋꯥꯏ ꯊꯥꯗꯣꯛꯂꯕꯁꯨ ꯀꯔꯤꯁꯨ ꯆꯤꯡꯅꯕ ꯂꯩꯖꯗꯦ꯫" ꯑꯁꯨꯝ ꯍꯥꯏꯅ ꯊꯪꯅꯕ ꯂꯩꯕꯥꯛꯀꯤ ꯅꯤꯡꯊꯧꯁꯤꯡꯅ ꯃꯥꯒꯤ ꯃꯥꯒꯤ ꯈꯣꯡꯃꯤ ꯂꯥꯟꯃꯤ ꯂꯧꯅꯔꯨꯗꯨꯅ ꯍꯤꯡꯆꯥꯕ ꯃꯌꯥꯝꯒ ꯂꯥꯟꯊꯦꯡꯅꯅꯕ ꯁꯦꯝ ꯁꯥꯔꯦ꯫ ꯅꯨꯃꯤꯠ ꯈꯔꯅꯤꯒꯤ ꯇꯨꯡꯗ ꯑꯀꯤꯕ ꯐꯪꯅ ꯃꯁꯤꯡ ꯌꯥꯝꯈ꯭ꯔꯕ ꯍꯤꯡꯆꯥꯕ ꯀꯌꯥ ꯑꯩꯈꯣꯏꯒꯤ ꯂꯩꯕꯥꯛꯇ ꯂꯥꯟ ꯇꯥꯔꯛꯂꯦ꯫ ꯄꯥꯕꯨꯡ ꯃꯍꯥꯔꯥꯖꯀꯤ ꯃꯔꯨꯞ ꯅꯤꯡꯊꯧꯁꯤꯡ ꯑꯌꯥꯝꯕ ꯂꯥꯟꯐꯝꯗꯨꯗ ꯁꯤꯔꯦ꯫ ꯃꯌꯥꯝꯅ ꯂꯥꯟ ꯁꯣꯛꯅꯔꯤꯉꯩꯒꯤ ꯃꯇꯝꯗꯨꯗ ꯃꯥꯏꯊꯤꯔꯅꯤ ꯈꯪꯂꯕ ꯄꯥꯕꯨꯡ ꯃꯍꯥꯔꯥꯖ ꯂꯥꯟꯐꯝꯗꯒꯤ ꯀꯣꯅꯨꯡꯗ ꯊꯨꯅ ꯂꯥꯛꯇꯨꯅ ꯑꯩꯉꯣꯟꯗ ꯇꯥꯛꯄꯤꯈꯤ, "ꯏꯄꯥꯒꯤ ꯏꯕꯦꯝꯃ ꯃꯥꯟꯖꯨ, ꯂꯥꯟꯐꯝꯁꯤ ꯏꯄꯥꯅ ꯃꯥꯏ ꯄꯥꯛꯀꯅꯤ ꯍꯥꯏꯕꯒꯤ ꯑꯥꯁꯥ ꯎꯔꯛꯇ꯭ꯔꯤ꯫ ꯏꯄꯥꯅ ꯍꯥꯏꯔꯤꯕꯁꯤ ꯃꯨꯟꯅ ꯇꯥꯎ꯫ ꯏꯄꯥꯅ ꯃꯥꯏꯊꯤꯔꯕꯗꯤ ꯑꯩꯈꯣꯏ ꯄꯨꯝꯅꯃꯛ ꯍꯤꯡꯆꯥꯕꯁꯤꯡꯒꯤ ꯃꯈꯨꯠꯇ ꯁꯤꯔꯒꯅꯤ꯫ ꯍꯤꯡꯍꯧꯕ ꯈꯔꯗꯨꯅ ꯃꯈꯣꯏꯒꯤ ꯃꯤꯅꯥꯏ ꯑꯣꯏꯗꯨꯅ ꯂꯦꯜꯂꯒꯅꯤ꯫ ꯑꯗꯨꯅ ꯏꯄꯥꯒꯤ ꯏꯕꯦꯝꯃ, ꯌꯥꯝꯅ ꯊꯨꯅꯃꯛ ꯅꯃꯥ ꯃꯍꯥꯔꯥꯅꯤ ꯑꯃꯗꯤ ꯀꯣꯅꯨꯡꯁꯤꯗ ꯂꯩꯔꯤꯕ ꯅꯨꯄꯤ ꯑꯉꯥꯡꯁꯤꯡꯒ ꯂꯣꯏꯅꯅ ꯁꯃꯨꯗ꯭ꯔ ꯃꯄꯥꯟꯗ ꯂꯩꯔꯤꯕ ꯑꯆꯧꯕ ꯍꯤ ꯑꯃ ꯈꯟꯗꯨꯅ ꯁꯃꯨꯗ꯭ꯔꯁꯤ ꯂꯥꯟꯗꯨꯅ ꯆꯠꯈ꯭ꯔꯣ꯫ ꯍꯤꯗꯨ ꯍꯣꯟꯅꯕ ꯅꯅꯥꯏ ꯈꯔꯁꯨ ꯄꯨꯈꯣ꯫" ꯏꯃꯥ ꯃꯍꯥꯔꯥꯅꯤ ꯑꯃꯗꯤ ꯑꯩꯍꯥꯛ ꯌꯥꯝꯅ ꯀꯞꯆꯈꯤ꯫ ꯑꯗꯨꯕꯨ ꯄꯥꯕꯨꯡ ꯃꯍꯥꯔꯥꯖꯅ ꯌꯥꯝꯅ ꯊꯨꯅꯃꯛ ꯆꯠꯈꯤꯅꯕ ꯀꯟꯅ ꯍꯥꯏꯔꯕꯗ ꯑꯩꯈꯣꯏ ꯀꯣꯅꯨꯡ ꯊꯥꯗꯣꯛꯄ ꯇꯥꯈꯤ꯫ ꯑꯩꯈꯣꯏ ꯍꯤ ꯍꯣꯟꯅꯕ ꯍꯤꯔꯣꯏ ꯈꯔ ꯄꯨꯔꯗꯨꯅ ꯄꯥꯛꯂꯕ ꯁꯃꯨꯗ꯭ꯔꯗ ꯃꯥꯏꯀꯩ ꯈꯪꯗꯅ ꯍꯣꯜꯂꯛꯈꯤ꯫ ꯅꯨꯃꯤꯠ ꯈꯔꯅꯤ ꯁꯃꯨꯗ꯭ꯔꯗ ꯂꯥꯛꯂꯕꯒꯤ ꯇꯨꯡꯗ ꯅꯣꯡꯃ ꯅꯨꯃꯤꯗꯥꯡ ꯋꯥꯏꯔꯝ ꯑꯃ ꯑꯈꯥꯛ ꯑꯔꯥꯎꯒ ꯂꯣꯏꯅꯅ ꯑꯀꯟꯕ ꯅꯣꯡꯂꯩ ꯅꯨꯡꯁꯤꯠ ꯑꯃ ꯃꯥꯌꯣꯛꯅꯈꯤ꯫ ꯑꯩꯈꯣꯏꯒꯤ ꯆꯥꯎꯔꯕ ꯍꯤꯗꯨ ꯑꯀꯟꯕ ꯅꯨꯡꯁꯤꯠꯇꯨꯅ ꯃꯊꯛ ꯃꯈꯥ ꯑꯣꯟꯊꯣꯛꯈ꯭ꯔꯦ꯫ ꯑꯩꯈꯣꯏ ꯄꯨꯝꯅꯃꯛ ꯏꯊꯛ ꯏꯄꯣꯝꯗꯨꯗ ꯏꯔꯥꯛꯅꯔꯦ꯫ ꯉꯥꯏꯍꯥꯛꯀꯤ ꯇꯨꯡꯗ ꯑꯩꯍꯥꯛ ꯒ꯭ꯌꯥꯟ ꯃꯥꯡꯈꯤ꯫ ꯏꯃꯥ, ꯑꯩꯍꯥꯛꯅ ꯒ꯭ꯌꯥꯟ ꯂꯥꯛꯄꯗꯗꯤ ꯅꯍꯥꯛꯀꯤ ꯅꯆꯥꯅꯤꯄꯥꯅ ꯑꯩꯕꯨ ꯀꯧꯗꯨꯅ ꯂꯩꯔꯝꯈꯤ꯫ ꯃꯁꯤꯅꯤ ꯑꯩꯒꯤ ꯍꯧꯈꯤꯕ ꯋꯥꯔꯤ ꯍꯥꯏꯔꯒ ꯔꯥꯖꯀꯨꯃꯥꯔꯤ ꯃꯟꯖꯨ ꯃꯩꯅꯥꯛꯇꯨꯗ ꯐꯝꯗꯨꯅ ꯃꯃꯤꯠꯇꯒꯤ ꯑꯔꯛꯄ ꯂꯩꯇꯅ ꯄꯤꯔꯥꯡ ꯁꯤꯟꯊꯔꯛꯈꯤ꯫ ꯔꯥꯖꯀꯨꯃꯥꯔꯤ ꯃꯟꯖꯨꯒꯤ ꯋꯥꯔꯤ ꯇꯥꯕꯗ ꯒꯧꯇꯝꯒꯤ ꯊꯃꯣꯏ ꯄꯨꯕ ꯉꯝꯖꯈꯤꯗꯦ꯫ ꯒꯧꯇꯝꯒꯤ ꯃꯃꯥꯁꯨ ꯀꯞꯅꯤꯡꯕ ꯐꯥꯎꯔꯛꯂꯗꯨꯅ ꯀꯞꯂꯒ ꯍꯥꯏꯔꯛꯈꯤ, ꯏꯕꯦꯝꯃ ꯔꯥꯖꯀꯨꯃꯥꯔꯤ, ꯏꯃꯥꯁꯨ ꯏꯆꯥꯒꯤ ꯋꯥꯔꯤꯁꯤ ꯇꯥꯕꯗ ꯄꯤꯁꯦ ꯊꯤꯡꯕ ꯉꯝꯗꯦ꯫ ꯑꯗꯨꯕꯨ ꯑꯩꯈꯣꯏ ꯄꯨꯝꯅꯃꯛ ꯅꯣꯡꯃꯗꯤ ꯁꯤꯔꯒꯗꯧꯕ ꯉꯥꯛꯇꯅꯤ꯫ ꯏꯆꯥꯒꯤ ꯄꯨꯛꯅꯤꯡꯗꯨ ꯈꯔ ꯐꯥꯖꯤꯜꯂꯨ꯫ ꯍꯧꯖꯤꯛꯇꯤ ꯏꯆꯥꯒꯤꯗꯃꯛ ꯑꯩꯈꯣꯏ ꯂꯩꯔꯕꯁꯤꯗꯤ ꯏꯆꯥꯒꯤ ꯀꯔꯤ ꯋꯥꯠꯀꯅꯤ? ꯏꯃꯥꯁꯨ ꯆꯥꯛꯁꯤ ꯂꯣꯏꯁꯤꯜꯂꯛꯂꯦ, ꯆꯥꯛ ꯆꯥꯅꯕ ꯇꯧꯔꯁꯤ ꯍꯥꯏꯗꯨꯅ ꯃꯟꯖꯨꯕꯨ ꯊꯦꯝꯖꯤꯟꯕꯤꯈꯤ꯫ ꯅꯣꯡꯉꯥꯜꯂꯕꯗ ꯔꯥꯖꯀꯨꯃꯥꯔꯤ ꯃꯟꯖꯨ ꯒꯧꯇꯝ ꯑꯃꯗꯤ ꯃꯃꯥꯕꯨ ꯌꯦꯡꯂꯗꯨꯅ ꯍꯥꯏꯖꯔꯛꯈꯤ, "ꯏꯃꯥ, ꯑꯩꯍꯥꯛꯅ ꯉꯔꯥꯡ ꯒ꯭ꯌꯥꯟ ꯃꯥꯡꯗꯨꯅ ꯂꯩꯔꯝꯕ ꯁꯃꯨꯗ꯭ꯔ ꯈꯣꯡꯕꯥꯟꯗꯨꯗ ꯑꯩꯍꯥꯛ ꯆꯠꯆꯅꯤꯡꯏ꯫ ꯃꯐꯝꯗꯨꯗ ꯆꯠꯆꯔꯨꯒꯦ ꯍꯥꯏꯕꯕꯨ ꯏꯃꯥꯅ ꯀꯔꯤ ꯍꯥꯏꯕꯤꯅꯤꯡꯂꯤꯕ?" "ꯏꯃꯥꯒꯤ ꯏꯕꯦꯝꯃ ꯔꯥꯖꯀꯨꯃꯥꯔꯤ, ꯏꯆꯥꯒꯤ ꯊꯃꯣꯏꯗ ꯑꯋꯥ ꯆꯩꯅꯥ ꯅꯪꯂꯤꯕꯗꯨ ꯏꯃꯥꯁꯨ ꯈꯪꯏ꯫ ꯏꯆꯥꯅ ꯃꯐꯝꯗꯨꯗ ꯆꯠꯄꯗ ꯏꯃꯥꯅ ꯀꯔꯤꯕꯨ ꯍꯥꯏꯔꯨꯒꯅꯤ? ꯆꯠꯆꯔꯨꯔꯣ, ꯆꯠꯆꯔꯨꯔꯣ꯫ ꯏꯃꯥꯒꯤ ꯏꯕꯨꯡꯉꯣ ꯒꯧꯇꯝ, ꯅꯍꯥꯛꯅ ꯔꯥꯖꯀꯨꯃꯥꯔꯤꯕꯨ ꯃꯐꯝꯗꯨꯗ ꯄꯨꯕꯤꯔꯨꯔꯣ꯫" ꯒꯧꯇꯝ ꯔꯥꯖꯀꯨꯃꯥꯔꯤ ꯃꯟꯖꯨꯕꯨ ꯄꯨꯔꯗꯨꯅ ꯁꯃꯨꯗ꯭ꯔ ꯈꯣꯡꯕꯥꯟꯗꯨ ꯇꯝꯅ ꯂꯥꯛꯂꯤ꯫ ꯉꯉꯥꯟꯅꯕ ꯅꯨꯃꯤꯠꯀꯤ ꯃꯉꯥꯜꯅ ꯄꯥꯛꯂꯕ ꯁꯃꯨꯗ꯭ꯔꯒꯤ ꯏꯄꯥꯛꯇꯨꯗ ꯌꯩꯕꯗ, ꯂꯥꯏꯖꯁꯤꯡꯗꯨ ꯍꯔꯥꯎꯖꯕꯒꯤ ꯃꯑꯣꯡꯗ ꯇꯥꯟꯊꯥ ꯅꯥꯏꯅ ꯏꯊꯛ ꯏꯄꯣꯝ ꯀꯥꯔꯤ꯫ ꯆꯤꯛꯂꯕ ꯃꯐꯝꯗꯨ ꯀꯥꯔꯛꯂꯤꯕ ꯏꯊꯛ ꯏꯄꯣꯝꯒꯤ ꯁꯥꯐꯨꯅ ꯈꯨꯡꯒꯪꯗꯨꯒꯤ ꯂꯩꯔꯥꯏꯗꯨꯗ ꯐꯨꯕꯗ, ꯄꯨꯛꯅꯤꯡꯗ ꯈꯥꯝꯕ ꯉꯝꯖꯗ꯭ꯔꯕ ꯆꯩꯅꯥ ꯑꯃꯅ ꯔꯥꯖꯀꯨꯃꯥꯔꯤ ꯃꯟꯖꯨꯒꯤ ꯊꯃꯣꯏꯕꯨ ꯑꯣꯠꯂꯔꯤ꯫ ꯑꯌꯨꯛ ꯑꯉꯟꯕꯒꯤ ꯏꯪꯅ ꯍꯨꯝꯂꯛꯂꯤꯕ ꯃꯂꯪꯒꯤ ꯁꯣꯝꯅ ꯔꯥꯖꯀꯨꯃꯥꯔꯤ ꯃꯟꯖꯨꯒꯤ ꯍꯛꯆꯥꯡꯗ ꯌꯩꯕꯗ, ꯃꯊꯃꯣꯏꯗꯨ ꯄꯨꯕ ꯉꯝꯖꯗꯅ ꯃꯤꯠꯂꯨꯗꯒꯤ ꯄꯤꯔꯥꯡ ꯂꯦꯞꯇꯅ ꯁꯤꯟꯊꯔꯛꯂꯤ꯫ ꯁꯃꯨꯗ꯭ꯔ ꯃꯄꯥꯟꯗꯨꯗ ꯒꯧꯇꯝꯒ ꯂꯣꯏꯅꯅ ꯂꯦꯞꯇꯨꯅ ꯄꯥꯛꯂꯕ ꯏꯄꯥꯛꯇꯨꯗ ꯄꯨꯛꯅꯤꯡ ꯅꯨꯡꯁꯤꯅ ꯃꯄꯥ ꯏꯕꯨꯡꯉꯣ ꯃꯍꯥꯔꯥꯖ ꯑꯃꯗꯤ ꯃꯍꯥꯛꯀꯤ ꯄ꯭ꯔꯖꯥꯁꯤꯡꯅ ꯀꯔꯝ ꯇꯧꯔꯝꯒꯗꯧꯕ? ꯃꯃꯥ ꯏꯕꯦꯝꯃ ꯃꯍꯥꯔꯥꯅꯤ ꯑꯃꯗꯤ ꯃꯈꯣꯏꯒꯤ ꯈꯣꯡꯂꯣꯏ ꯄꯨꯝꯅꯃꯛꯅ ꯑꯀꯟꯕ ꯅꯨꯡꯁꯤꯠꯇꯨꯅ ꯃꯔꯝ ꯑꯣꯏꯔꯒ ꯁꯃꯨꯗ꯭ꯔ ꯏꯔꯣꯟꯅꯨꯡꯗ ꯊꯋꯥꯏ ꯊꯥꯈꯤꯕꯗꯨ ꯈꯜꯂꯨꯔꯒ ꯃꯤꯠꯂꯨꯗꯒꯤ ꯄꯤꯔꯥꯡ ꯍꯦꯟꯅ ꯁꯤꯟꯊꯔꯛꯂꯤ꯫ ꯔꯥꯖꯀꯨꯃꯥꯔꯤꯒꯤ ꯑꯋꯥꯕ ꯃꯇꯧꯗꯨ ꯎꯔꯒ ꯒꯧꯇꯝꯒꯤ ꯊꯃꯣꯏꯁꯨ ꯃꯥꯒꯤ ꯃꯐꯝꯗ ꯊꯣꯛꯂꯔꯕ ꯑꯋꯥꯕ ꯑꯃꯒꯨꯝ ꯐꯥꯎꯔꯤ꯫ ꯒꯧꯇꯝ ꯔꯥꯖꯀꯨꯃꯥꯔꯤꯕꯨ ꯌꯦꯡꯂꯒ ꯍꯥꯏꯔꯛꯈꯤ, "ꯔꯥꯖꯀꯨꯃꯥꯔꯤ, ꯅꯍꯥꯛꯀꯤ ꯋꯥꯔꯤ ꯄꯨꯝꯅꯃꯛ ꯈꯪꯂꯨꯔꯕ ꯇꯨꯡꯁꯤꯗ ꯑꯩꯒꯤ ꯊꯃꯣꯏꯕꯨꯁꯨ ꯄꯨꯛꯅꯤꯡ ꯅꯨꯡꯁꯤꯕ ꯐꯥꯎꯔꯤ꯫ ꯑꯩꯍꯥꯛ ꯅꯪꯒꯤꯗꯃꯛ ꯅꯇꯦꯡ ꯌꯥꯝꯅ ꯄꯥꯡꯅꯤꯡꯂꯤ꯫ ꯑꯗꯨꯕꯨ ꯄꯥꯛꯂꯕ ꯁꯃꯨꯗ꯭ꯔꯒꯤ ꯏꯄꯥꯛꯁꯤ ꯀꯔꯝꯅꯕꯨ ꯂꯥꯟꯊꯣꯛꯇꯨꯅ ꯅꯪꯒꯤ ꯂꯩꯕꯥꯛ ꯌꯧꯕ ꯉꯝꯒꯅꯤ?" ꯒꯧꯇꯝ ꯃꯄꯨꯛꯅꯤꯡꯗꯨ ꯈꯪꯅꯨꯡ ꯅꯨꯡꯁꯤꯕ ꯐꯥꯎꯈꯤꯗꯨꯅ ꯄꯥꯛꯂꯕ ꯁꯃꯨꯗ꯭ꯔꯒꯤ ꯏꯄꯥꯛꯇꯨꯗ ꯍꯥꯏꯔꯛꯈꯤ, "ꯍꯦ ꯁꯃꯨꯗ꯭ꯔꯒꯤ ꯄꯥꯛꯂꯕ ꯏꯄꯥꯛ, ꯀꯜꯂꯕ ꯏꯊꯛ ꯏꯄꯣꯝ, ꯅꯍꯥꯛꯄꯨ ꯑꯩꯅ ꯂꯥꯟꯊꯣꯛꯆꯕ ꯉꯝꯂꯕꯗꯤ, ꯍꯤꯡꯆꯥꯕ ꯍꯥꯏꯕꯗꯨ ꯑꯃꯨꯛꯇꯪ ꯎꯖꯕ ꯐꯪꯂꯕꯗꯤ, ꯑꯩꯒꯤ ꯊꯃꯣꯏꯗ ꯄꯨꯛꯅꯤꯡ ꯅꯨꯡꯁꯤꯕ ꯐꯥꯎꯔꯤꯕꯁꯤ ꯀꯣꯛꯄ ꯉꯝꯂꯝꯒꯗꯧꯕꯅꯤ꯫" ꯒꯧꯇꯝꯒꯤ ꯋꯥꯍꯩꯗꯨ ꯇꯥꯔꯒ ꯔꯥꯖꯀꯨꯃꯥꯔꯤ ꯃꯟꯖꯨ ꯇꯥꯔꯛꯂꯤꯕ ꯄꯤꯔꯥꯡꯁꯤꯡꯗꯨ ꯇꯩꯊꯣꯛꯂꯒ ꯒꯧꯇꯝꯕꯨ ꯃꯨꯟꯅ ꯌꯦꯡꯖꯔꯛꯈꯤ꯫ ꯋꯥꯍꯩꯁꯤꯡꯗꯨꯅ ꯔꯥꯖꯀꯨꯃꯥꯔꯤꯒꯤ ꯊꯃꯣꯏꯗ ꯍꯤꯡꯕ ꯉꯝꯅꯕꯒꯤ ꯊꯧꯅꯥ ꯑꯃꯗꯤ ꯂꯥꯛꯂꯤ꯫ ꯒꯧꯇꯝꯁꯨ ꯔꯥꯖꯀꯨꯃꯥꯔꯤꯅ ꯌꯦꯡꯂꯛꯄꯗꯨꯗ ꯔꯥꯖꯀꯨꯃꯥꯔꯤꯗ ꯌꯦꯡꯂꯨꯔꯤ꯫ ꯑꯅꯤꯃꯛ ꯃꯤꯆꯥꯟꯅꯈ꯭ꯔꯦ꯫ ꯃꯔꯣꯟ ꯊꯣꯛꯇ꯭ꯔꯕ ꯃꯤꯠꯁꯤꯡꯗꯨꯅ ꯆꯟꯅꯔꯤꯕ ꯄꯥꯈꯣꯡ ꯊꯃꯣꯏ ꯑꯅꯤꯗꯨꯅꯗꯤ ꯈꯪꯅꯔꯤ꯫ ꯄꯥꯛ ꯍꯦꯛ ꯂꯥꯏꯊꯣꯛꯅꯕ ꯉꯝꯅꯗꯅ ꯉꯥꯏꯍꯥꯛ ꯂꯩꯔꯕꯒꯤ ꯇꯨꯡꯗ ꯒꯧꯇꯝꯅ ꯍꯥꯏꯔꯛꯈꯤ, "ꯔꯥꯖꯀꯨꯃꯥꯔꯤ, ꯌꯨꯝꯗ ꯑꯃꯨꯛ ꯍꯟꯅꯕ ꯇꯧꯔꯁꯤ꯫" ꯔꯥꯖꯀꯨꯃꯥꯔꯤ ꯃꯟꯖꯨꯅꯁꯨ ꯒꯧꯇꯝꯅ ꯍꯥꯏꯔꯤꯕꯗꯨ ꯌꯥꯅꯤꯡꯕ ꯎꯠꯂꯕꯗ, ꯃꯈꯣꯏ ꯑꯅꯤꯃꯛ ꯋꯥ ꯏꯉꯥꯡ ꯉꯥꯡꯅꯗꯅ ꯒꯧꯇꯝꯒꯤ ꯇꯨꯡ ꯏꯟꯗꯨꯅ ꯃꯌꯨꯝꯗ ꯍꯜꯂꯛꯈꯤ꯫ ꯒꯧꯇꯝꯒꯤ ꯇꯨꯡ ꯏꯟꯗꯨꯅ ꯃꯁꯛ ꯃꯇꯧ ꯐꯖꯈ꯭ꯔꯕꯤ ꯅꯨꯄꯤ ꯑꯃꯅ ꯂꯥꯛꯂꯤꯕꯗꯨ ꯎꯕꯗ, ꯂꯝꯕꯤꯗ ꯊꯦꯡꯅꯕ ꯈꯨꯡꯒꯪꯒꯤ ꯃꯤꯑꯣꯏ ꯄꯨꯝꯕ ꯉꯛꯅꯈ꯭ꯔꯦ꯫ ꯑꯗꯨꯛ ꯆꯪꯈꯣꯟꯅ ꯐꯖꯈ꯭ꯔꯕꯤ, ꯃꯈꯣꯏꯅ ꯑꯃꯨꯛꯇꯁꯨ ꯈꯨꯟꯗꯨꯗ ꯎꯈꯤꯗ꯭ꯔꯤꯕꯤ ꯅꯨꯄꯤ ꯑꯃꯕꯨ ꯒꯧꯇꯝꯅ ꯄꯨꯗꯨꯅ ꯂꯥꯛꯄꯗꯨ ꯎꯔꯒ ꯈꯔꯅ ꯑꯁꯨꯝꯅ ꯉꯥꯡꯅꯕꯁꯨ ꯌꯥꯎꯔꯤ, "ꯑꯩꯈꯣꯏꯒꯤ ꯒꯧꯇꯝꯁꯤꯕꯨ ꯁꯔꯒꯒꯤ ꯖꯒꯣꯏ ꯁꯥꯕꯤ ꯑꯞꯁꯔꯥ ꯍꯥꯏꯕꯤꯗꯨ ꯊꯦꯡꯅꯔꯕ ꯖꯥꯠꯂꯥ? ꯀꯔꯤꯅꯣ, ꯑꯁꯦꯡꯕ ꯑꯃꯗꯤ ꯈꯪꯗꯣꯛꯇꯕ ꯌꯥꯗꯦ" ꯉꯥꯡꯅꯗꯨꯅ ꯃꯈꯣꯏꯅ ꯆꯠꯂꯤꯕꯗꯨꯒꯤ ꯃꯇꯨꯡꯗ ꯃꯈꯣꯏꯁꯤꯡꯗꯨ ꯏꯟꯅꯔꯛꯂꯦ꯫ ꯒꯧꯇꯝ ꯑꯃꯗꯤ ꯃꯟꯖꯨꯅ ꯃꯌꯨꯝ ꯌꯧꯔꯗꯨꯅ ꯃꯃꯥꯒꯤ ꯅꯥꯛꯇ ꯍꯦꯛ ꯆꯪꯕꯒ, ꯏꯟꯅꯔꯛꯂꯤꯕ ꯈꯨꯟꯒꯤ ꯃꯤꯑꯣꯏꯁꯤꯡꯗꯨꯁꯨ ꯃꯈꯣꯏꯒꯤ ꯃꯅꯥꯛꯇ ꯆꯪꯁꯤꯜꯂꯛꯂꯦ꯫ ꯃꯈꯣꯏꯅ ꯍꯪꯂꯛꯈꯤ, "ꯏꯕꯨꯡꯉꯣ ꯒꯧꯇꯝ, ꯅꯍꯥꯛꯀ ꯂꯣꯏꯅꯅ ꯆꯠꯃꯤꯟꯅꯗꯨꯅ ꯂꯥꯛꯂꯤꯕꯤ ꯃꯍꯥꯛꯁꯤꯕꯨ ꯀꯅꯥꯅꯣ? ꯑꯩꯈꯣꯏꯒꯤ ꯈꯨꯟꯁꯤꯗ ꯅꯣꯡꯃꯇꯁꯨ ꯃꯥꯕꯨ ꯎꯈꯤꯗ꯭ꯔꯤ꯫ ꯃꯥꯒꯤ ꯃꯁꯛ ꯃꯇꯧꯁꯤ ꯎꯕꯗ ꯃꯍꯥꯛ ꯑꯆꯝꯕ ꯅꯨꯄꯤ ꯑꯃꯗꯤ ꯅꯠꯇꯦ꯫ ꯑꯁꯨꯝ ꯈꯟꯗꯨꯅ ꯑꯩꯈꯣꯏ ꯈꯪꯅꯤꯡꯗꯨꯅ ꯅꯈꯣꯏꯒꯤ ꯅꯇꯨꯡ ꯏꯟꯅꯔꯛꯂꯤꯕꯅꯤ꯫" ꯃꯇꯝꯗꯨꯗ ꯒꯧꯇꯝꯒꯤ ꯃꯃꯥꯅ ꯍꯥꯏꯔꯛꯈꯤ, "ꯆꯨꯝꯃꯤ, ꯃꯌꯥꯝꯅ ꯍꯥꯏꯕꯤꯔꯤꯕꯗꯨ꯫ ꯏꯅꯥꯛꯇ ꯂꯩꯔꯤꯕꯤ ꯏꯆꯥꯅꯨꯄꯤꯁꯤ ꯁꯃꯨꯗ꯭ꯔ ꯋꯥꯡꯃꯗ ꯂꯩꯕ ꯕꯣꯙꯄꯨꯔ ꯀꯧꯕ ꯂꯩꯕꯥꯛꯇꯨꯒꯤ ꯔꯥꯖꯀꯨꯃꯥꯔꯤ ꯃꯟꯖꯨꯅꯤ꯫ ꯃꯈꯣꯏꯒꯤ ꯂꯩꯕꯥꯛꯇꯨ ꯍꯧꯖꯤꯛ ꯍꯤꯡꯆꯥꯕ ꯃꯌꯥꯝꯅ ꯂꯥꯟꯗꯥꯔꯛꯄꯗꯒꯤ ꯃꯄꯥꯕꯨꯡ ꯃꯍꯥꯔꯥꯖ ꯆꯤꯔꯪꯒꯥꯅ ꯑꯀꯟꯕ ꯂꯥꯟ ꯁꯣꯛꯅꯍꯧꯔꯤ꯫ ꯃꯃꯥ ꯏꯕꯦꯝꯃ ꯃꯍꯥꯔꯥꯅꯤ ꯑꯃꯗꯤ ꯀꯣꯅꯨꯡꯒꯤ ꯅꯨꯄꯤ ꯑꯉꯥꯡ ꯈꯔꯒ ꯂꯣꯏꯅꯅ ꯔꯥꯖꯀꯨꯃꯥꯔꯤꯁꯤ ꯃꯄꯥꯕꯨꯡ ꯃꯍꯥꯔꯥꯖꯅ ꯁꯥꯐꯒꯗꯕ ꯃꯐꯝ ꯑꯃꯗ ꯂꯩꯔꯨꯅꯕ ꯇꯥꯛꯄꯤꯕꯗꯒꯤ ꯑꯆꯧꯕ ꯍꯤ ꯑꯃꯗ ꯄꯥꯛꯂꯕ ꯁꯃꯨꯗ꯭ꯔꯁꯤꯗ ꯂꯥꯛꯈꯤꯕꯅꯤ꯫ ꯑꯗꯨꯕꯨ ꯉꯔꯥꯡꯒꯤ ꯑꯀꯟꯕ ꯅꯣꯡꯂꯩ ꯅꯨꯡꯁꯤꯠꯇꯨꯅ ꯃꯔꯝ ꯑꯣꯏꯔꯒ ꯍꯤꯗꯨ ꯀꯥꯏꯈꯤꯕꯗꯒꯤ ꯔꯥꯖꯀꯨꯃꯥꯔꯤꯁꯤ ꯅꯠꯇꯅ ꯑꯇꯩꯗꯤ ꯂꯥꯏꯕꯛ ꯊꯤꯕ ꯑꯣꯏꯈ꯭ꯔꯦ꯫ ꯑꯩꯒꯤ ꯏꯆꯥꯅꯤꯄꯥ ꯒꯧꯇꯝꯅ ꯒꯨꯔꯨꯒꯤ ꯁꯪꯒꯥꯏꯗꯒꯤ ꯍꯜꯂꯛꯄꯗ ꯏꯆꯥꯅꯨꯄꯤꯁꯤ ꯑꯀꯟꯕ ꯏꯔꯩꯅ ꯁꯃꯨꯗ꯭ꯔ ꯈꯣꯡꯕꯥꯟꯗ ꯆꯦꯟꯒꯠꯇꯨꯅ ꯂꯩꯔꯝꯕꯗꯒꯤ ꯃꯍꯥꯛꯄꯨ ꯑꯩꯈꯣꯏꯒꯤꯁꯤꯗ ꯏꯆꯥꯅꯤꯄꯥꯅ ꯄꯨꯖꯔꯛꯄꯅꯤ꯫ ꯍꯧꯖꯤꯛꯇꯤ ꯏꯆꯥꯅꯨꯄꯤꯁꯤꯒꯤ ꯃꯊ꯭ꯋꯥꯏ ꯅꯨꯡꯉꯥꯏꯅꯕ ꯍꯣꯠꯅꯖꯕꯅ ꯏꯃꯥ ꯏꯆꯥꯒꯤ ꯂꯥꯏꯅꯤꯡ ꯑꯣꯏꯖꯔꯒꯦ ꯈꯟꯖꯔꯦ꯫ ꯃꯁꯤꯗ ꯈꯨꯟꯁꯤꯒꯤ ꯄꯨꯛꯆꯦꯜ ꯆꯥꯎꯔꯕ ꯅꯈꯣꯏꯅ ꯃꯍꯥꯛꯀꯤꯗꯃꯛ ꯏꯃꯥ ꯏꯆꯥꯅ ꯃꯇꯦꯡ ꯄꯥꯡꯖꯕꯗ ꯑꯌꯥꯕ ꯄꯤꯕꯤꯌꯨ꯫" ꯒꯧꯇꯝꯒꯤ ꯃꯃꯥꯒꯤ ꯋꯥꯐꯝꯗꯨ ꯇꯥꯔꯒ ꯈꯨꯟꯗꯨꯒꯤ ꯃꯤꯑꯣꯏꯁꯤꯡꯗꯨꯅ ꯍꯥꯏꯔꯛꯈꯤ, "ꯋꯥꯐꯝꯁꯤꯗ ꯀꯔꯤꯒꯤꯗꯃꯛ ꯑꯩꯈꯣꯏꯅ ꯑꯊꯤꯡꯕ ꯄꯤꯒꯗꯧꯔꯤꯕꯅꯣ? ꯑꯩꯈꯣꯏꯗꯤ ꯆꯨꯝꯅꯈꯛꯀꯤ ꯑꯃꯨꯛꯇ ꯎꯈꯤꯗ꯭ꯔꯤꯕꯤ ꯅꯨꯄꯤ ꯑꯃꯈꯛ ꯎꯕꯗꯨꯗ ꯀꯅꯥꯅꯣ ꯀꯔꯤꯅꯣ ꯈꯪꯅꯤꯡꯕꯗꯒꯤ ꯍꯪꯂꯨꯁꯤ ꯈꯟꯗꯨꯅ ꯃꯐꯝꯁꯤꯗ ꯂꯥꯛꯈꯤꯕꯅꯤ꯫ ꯏꯕꯦꯝꯃ ꯔꯥꯖꯀꯨꯃꯥꯔꯤ, ꯅꯨꯡꯉꯥꯏꯇꯕ ꯋꯥꯈꯜ ꯊꯥꯗꯣꯛꯄꯤꯗꯨꯅ ꯂꯩꯕꯤꯔꯣ꯫ ꯑꯩꯈꯣꯏꯅ ꯄꯥꯡꯕ ꯉꯝꯕ ꯃꯇꯦꯡ ꯂꯥꯛꯂꯕꯗꯤ ꯔꯥꯖꯀꯨꯃꯥꯔꯤꯒꯤ ꯅꯇꯦꯡ ꯁꯣꯏꯗꯅ ꯑꯩꯈꯣꯏꯁꯨ ꯄꯥꯡꯖꯒꯅꯤ꯫" ꯑꯁꯨꯝ ꯍꯥꯏꯔꯝꯂꯒ ꯈꯨꯟꯗꯨꯒꯤ ꯃꯤꯑꯣꯏꯁꯤꯡꯗꯨ ꯆꯠꯅꯈ꯭ꯔꯦ꯫ ꯅꯨꯃꯤꯠ ꯈꯔꯅꯤ ꯍꯧꯖꯤꯟꯈ꯭ꯔꯦ꯫ ꯔꯥꯖꯀꯨꯃꯥꯔꯤ ꯃꯟꯖꯨ ꯃꯥꯒꯤ ꯑꯋꯥꯕ ꯋꯥꯈꯜ ꯈꯔ ꯈꯖꯤꯛ ꯐꯔꯛꯄꯒꯨꯝ ꯇꯧꯔꯛꯂꯤ꯫ ꯒꯧꯇꯝꯁꯨ ꯃꯥꯒꯤ ꯍꯥꯟꯅ ꯇꯧꯔꯝꯕ ꯊꯕꯛꯁꯤꯡ ꯀꯥꯏꯗꯅ ꯑꯗꯨꯝ ꯆꯠꯊꯔꯤ꯫ ꯑꯌꯨꯛꯀꯤ ꯃꯇꯝꯗ ꯈꯨꯟꯗꯨꯒꯤ ꯑꯍꯟꯁꯤꯡꯒ ꯂꯣꯏꯅꯅ ꯁꯃꯨꯗ꯭ꯔꯗ ꯉꯥ ꯐꯥꯕ ꯆꯠꯂꯤ꯫ ꯃꯥꯅ ꯍꯜꯂꯛꯄ ꯅꯨꯡꯇꯤ ꯅꯨꯃꯤꯠ ꯈꯨꯗꯤꯡꯒꯤ ꯔꯥꯖꯀꯨꯃꯥꯔꯤ ꯃꯟꯖꯨ ꯊꯣꯡꯒꯥꯜꯗ ꯒꯧꯇꯝꯕꯨ ꯉꯥꯏꯗꯨꯅ ꯍꯦꯛ ꯍꯦꯛ ꯂꯩꯖꯔꯝꯈꯤ꯫ ꯃꯟꯖꯨ ꯒꯧꯇꯝꯗ ꯀꯔꯤ ꯀꯧꯒꯗꯕꯅꯣ ꯍꯥꯏꯕ ꯈꯟꯐꯝ ꯈꯪꯖꯗꯦ꯫ ꯂꯦꯞꯇꯨꯅ ꯊꯣꯡꯒꯥꯜꯗ ꯒꯧꯇꯝꯕꯨ ꯉꯥꯏꯖꯔꯒ ꯒꯧꯇꯝꯕꯨ ꯍꯜꯂꯛꯄ ꯍꯦꯛ ꯎꯕꯒ ꯃꯣꯃꯣꯟꯇꯃꯛ ꯇꯧꯖꯩ, ꯋꯥꯗꯤ ꯉꯥꯡꯗꯦ꯫ ꯒꯧꯇꯝꯁꯨ "ꯑꯩ ꯍꯜꯂꯛꯂꯦ, ꯌꯨꯝꯗ ꯆꯪꯂꯁꯤ" ꯈꯛꯇꯅꯤ ꯍꯥꯏꯔꯤꯕ꯫ ꯃꯈꯥꯗꯤ ꯇꯥꯔꯨꯕ ꯉꯝꯗꯦ꯫ ꯃꯈꯣꯏ ꯑꯅꯤꯃꯛ ꯇꯨꯡꯊ ꯃꯥꯡꯊ ꯇꯧꯔꯗꯨꯅ ꯑꯗꯨꯝ ꯆꯪꯃꯤꯟꯅꯔꯛꯈꯤ꯫ ꯒꯧꯇꯝꯒꯤ ꯃꯃꯥꯒꯤ ꯃꯇꯦꯡ ꯔꯥꯖꯀꯨꯃꯥꯔꯤꯅ ꯄꯥꯡꯖꯔꯤ꯫ ꯃꯥꯅ ꯃꯇꯦꯡ ꯄꯥꯡꯖꯕꯗꯨ ꯎꯔꯒ ꯒꯧꯇꯝꯒꯤ ꯃꯃꯥ ꯃꯄꯨꯛꯅꯤꯡꯗ ꯍꯔꯥꯎꯖꯔꯤ꯫ ꯔꯥꯖꯀꯨꯃꯥꯔꯤ ꯃꯟꯖꯨ ꯃꯇꯝ ꯑꯌꯥꯝꯕꯗ ꯒꯧꯇꯝꯅ ꯑꯁꯪꯕ ꯃꯇꯝꯗ ꯁꯃꯨꯗ꯭ꯔ ꯈꯣꯡꯕꯥꯟꯗ ꯄꯨꯕꯤꯌꯨ ꯍꯥꯏꯖꯕꯗꯒꯤ ꯃꯥꯕꯨ ꯍꯦꯛ ꯍꯦꯛ ꯄꯨꯕꯤꯗꯨꯅ ꯆꯠꯂꯤ꯫ ꯃꯄꯥꯟ ꯅꯥꯏꯗ꯭ꯔꯕ ꯁꯃꯨꯗ꯭ꯔꯒꯤ ꯏꯊꯛ ꯏꯄꯣꯝꯁꯤꯡꯗꯨ ꯄꯨꯛꯅꯤꯡ ꯅꯨꯡꯁꯤꯅ ꯍꯦꯛ ꯍꯦꯛ ꯌꯦꯡꯖꯔꯝꯂꯒ ꯒꯧꯇꯝꯒ ꯂꯣꯏꯅꯅ ꯃꯌꯨꯝꯗ ꯑꯃꯨꯛ ꯍꯟꯃꯤꯟꯅꯔꯛꯈꯤ꯫ ꯃꯇꯝ ꯈꯔ ꯍꯧꯈ꯭ꯔꯕꯒꯤ ꯇꯨꯡꯗ ꯅꯣꯡꯃ ꯒꯧꯇꯝꯒꯤ ꯃꯃꯥꯅ ꯃꯟꯖꯨꯕꯨ ꯌꯦꯡꯂꯗꯨꯅ ꯍꯥꯏꯔꯛꯈꯤ, "ꯏꯕꯦꯝꯃ ꯔꯥꯖꯀꯨꯃꯥꯔꯤ, ꯏꯃꯥꯅ ꯉꯁꯤ ꯅꯐꯝꯗ ꯍꯥꯏꯒꯗꯧꯔꯤꯕꯁꯤ, ꯃꯐꯝꯁꯤꯗ ꯏꯆꯥꯒꯤ ꯀꯅꯥꯁꯨ ꯂꯩꯇꯦ, ꯅꯝꯗꯨꯅ ꯌꯥꯍꯟꯒꯅꯤ ꯈꯟꯗꯨꯅ ꯍꯥꯏꯕ ꯅꯠꯇꯦ꯫ ꯏꯆꯥꯅ ꯌꯥꯅꯤꯡꯗ꯭ꯔꯕꯁꯨ ꯁꯦꯡꯅ ꯏꯃꯥꯗ ꯍꯥꯏꯌꯨ꯫ ꯏꯃꯥ ꯀꯔꯤꯁꯨ ꯁꯥꯎꯔꯣꯏ꯫ ꯏꯃꯥꯅ ꯅꯐꯝꯗ ꯀꯔꯤꯒꯨꯝꯕ ꯑꯃꯇꯪ ꯍꯥꯏꯖꯅꯤꯡꯂꯤ꯫" ꯔꯥꯖꯀꯨꯃꯥꯔꯤ ꯃꯟꯖꯨꯅ ꯍꯥꯏꯔꯛꯈꯤ, "ꯏꯃꯥ, ꯅꯆꯥ ꯑꯣꯏꯕꯤ ꯑꯩꯒꯤ ꯏꯐꯝꯗ ꯑꯗꯨꯝꯅ ꯀꯣꯏꯅ ꯀꯔꯤꯒꯤ ꯉꯥꯡꯕꯤꯔꯤꯕꯅꯣ? ꯏꯃꯥꯅ ꯀꯔꯤ ꯄꯥꯝꯕꯤꯕꯅꯣ ꯅꯆꯥꯗ ꯇꯥꯛꯄꯤꯌꯨ꯫" "ꯏꯕꯦꯝꯃ ꯔꯥꯖꯀꯨꯃꯥꯔꯤ, ꯋꯥꯐꯝꯁꯤꯕꯨ ꯏꯃꯥꯒꯤ ꯏꯆꯤꯟꯁꯤꯅ ꯅꯐꯝꯗ ꯍꯧꯗꯣꯛꯀꯗꯧꯕꯁꯤ ꯏꯃꯥꯁꯦ ꯏꯁꯥꯒꯤ ꯀꯥꯟꯅꯕ ꯉꯥꯛꯇ ꯌꯦꯡꯕ ꯇꯥꯔꯒꯗ꯭ꯔꯅꯦ? ꯏꯃꯥ, ꯅꯆꯥꯗ ꯍꯥꯏꯕꯤꯅꯤꯡꯂꯤꯕꯗꯨ ꯀꯔꯤꯅꯣ? ꯏꯃꯥꯅ ꯑꯗꯣꯝꯅ ꯀꯣꯏꯊꯣꯛꯇꯨꯅ ꯂꯩꯕꯤꯔꯒꯅꯨ꯫" "ꯏꯕꯦꯝꯃ, ꯅꯍꯥꯛꯁꯤ ꯑꯩꯒꯤ ꯏꯆꯥꯅꯤꯄꯥꯒꯤ ꯏꯃꯧ ꯑꯣꯏꯕꯤꯔꯣ꯫ ꯃꯁꯤꯃꯇꯪ ꯔꯥꯖꯀꯨꯃꯥꯔꯤ ꯅꯍꯥꯛꯀꯤ ꯅꯐꯝꯗꯒꯤ ꯂꯥꯏꯔꯔꯕꯤ ꯅꯃꯥꯅ ꯅꯤꯖꯔꯤ꯫" "ꯏꯃꯥ, ꯀꯔꯤꯒꯤꯅꯣ ꯑꯗꯨꯛ ꯇꯣꯟꯊꯅ ꯍꯥꯏꯕꯤꯔꯤꯕꯗꯨꯕꯨ?" "ꯏꯕꯦꯝꯃ, ꯅꯍꯥꯛ ꯑꯩꯒꯤ ꯏꯃꯧ ꯑꯣꯏꯔꯒꯦ ꯍꯥꯏꯕꯤꯔꯕꯗꯤ ꯅꯆꯥꯒꯤ ꯊꯃꯣꯏꯅ ꯍꯦꯟꯅ ꯄꯦꯟꯖꯒꯗꯧꯕꯅꯤ꯫ ꯏꯃꯥꯅ ꯍꯥꯏꯕ ꯈꯨꯗꯤꯡ ꯅꯆꯥꯅ ꯏꯟꯖꯒꯅꯤ꯫" ꯔꯥꯖꯀꯨꯃꯥꯔꯤꯒꯤ ꯋꯥꯐꯝꯗꯨ ꯇꯥꯔꯒ ꯃꯃꯥꯗꯨ ꯅꯨꯡꯉꯥꯏꯕꯒꯤ ꯃꯄꯥꯟ ꯅꯥꯏꯈꯤꯗ꯭ꯔꯦ꯫ ꯈꯨꯟꯗꯨꯒꯤ ꯑꯍꯟꯁꯤꯡꯒ ꯇꯥꯟꯅꯖꯗꯨꯅ ꯑꯐꯕ ꯅꯨꯃꯤꯠ ꯌꯦꯡꯂꯗꯨꯅ ꯃꯟꯖꯨ ꯑꯃꯗꯤ ꯒꯧꯇꯝ ꯂꯨꯍꯣꯡꯂꯦ꯫ ꯆꯍꯤ ꯑꯃ ꯍꯧꯈ꯭ꯔꯕꯒꯤ ꯇꯨꯡꯗ ꯒꯧꯇꯝ ꯑꯃꯗꯤ ꯔꯥꯖꯀꯨꯃꯥꯔꯤ ꯃꯟꯖꯨꯒꯤ ꯃꯆꯥꯅꯤꯄꯥ ꯑꯃ ꯐꯪꯖꯈꯤ꯫ ꯃꯈꯣꯏꯅ ꯃꯆꯥꯒꯤ ꯃꯃꯤꯡꯕꯨ ꯅꯨꯡꯁꯤꯅ ꯕꯤꯀ꯭ꯔꯝ ꯍꯥꯏꯅ ꯊꯣꯟꯕꯤꯔꯦ꯫ ꯔꯥꯖꯀꯨꯃꯥꯔꯤ ꯃꯟꯖꯨ ꯃꯄꯨꯛꯅꯤꯡꯗ ꯇꯠꯇꯅ ꯈꯟꯖꯕ ꯋꯥꯈꯜꯗꯤ, ꯃꯄꯥ ꯅꯤꯡꯊꯧꯅ ꯍꯤꯡꯆꯥꯕꯁꯤꯡꯕꯨ ꯉꯝꯂꯕꯗꯤ ꯁꯣꯏꯗꯅ ꯃꯥꯕꯨ ꯊꯤꯕ ꯂꯥꯛꯂꯝꯒꯗꯧꯕꯅꯤ꯫ ꯑꯗꯨꯕꯨ ꯍꯧꯖꯤꯛ ꯐꯥꯎꯕ ꯊꯤꯔꯛꯇꯕꯅ ꯂꯥꯏꯕꯛ ꯊꯤꯕ ꯑꯣꯏꯔꯝꯂꯒꯅꯤ ꯍꯥꯏꯕꯁꯤ ꯃꯥꯒꯤ ꯑꯆꯦꯠꯄ ꯊꯥꯖꯕꯅꯤ꯫ ꯍꯧꯖꯤꯛꯇꯤ ꯃꯄꯨꯔꯣꯏꯕꯒꯤ ꯃꯤꯅꯨꯡꯁꯤ ꯃꯈꯥꯗ ꯅꯨꯡꯁꯤꯖꯈ꯭ꯔꯕ ꯃꯆꯥꯅꯤꯄꯥꯕꯨ ꯁꯦꯟꯅꯖꯕꯅ ꯃꯥꯒꯤ ꯂꯥꯏꯅꯤꯡ ꯑꯣꯏꯗꯨꯅ ꯍꯤꯡꯂꯛꯂꯤ꯫ ꯈꯨꯟꯗꯨꯒꯤ ꯃꯤꯑꯣꯏꯁꯤꯡꯅ ꯂꯥꯠꯆꯔꯤꯕ ꯂꯥꯏꯔꯦꯝꯕꯤꯒꯤ ꯂꯥꯏꯁꯪꯗ ꯅꯨꯡꯇꯤ ꯅꯨꯃꯤꯠ ꯈꯨꯗꯤꯡꯒꯤ ꯆꯠꯆꯗꯨꯅ ꯂꯥꯏꯔꯦꯝꯕꯤꯕꯨ ꯈꯨꯔꯨꯝꯖꯔꯤ꯫ ꯃꯆꯥꯅꯤꯄꯥ ꯕꯤꯀ꯭ꯔꯝꯅ ꯄꯨꯡꯀꯛ ꯆꯥꯎꯔꯛꯄꯗꯒꯤ ꯃꯈꯣꯏꯒꯤ ꯈꯨꯟꯒꯤ ꯒꯨꯔꯨꯒꯤ ꯃꯅꯥꯛꯇ ꯊꯥꯗꯨꯅ ꯁꯥ ꯂꯥꯟꯒꯤ ꯃꯍꯩ ꯇꯝꯍꯟꯕ ꯍꯧꯔꯛꯂꯦ꯫ ꯀꯔꯤꯒꯨꯝꯕ ꯃꯇꯝꯗꯁꯨ ꯔꯥꯖꯀꯨꯃꯥꯔꯤ ꯃꯟꯖꯨ ꯁꯃꯨꯗ꯭ꯔ ꯃꯄꯥꯟꯗꯨꯗ ꯆꯠꯇꯨꯅ ꯃꯥꯒꯤ ꯍꯧꯈꯤꯕ ꯋꯥꯔꯤꯁꯤꯡ ꯅꯤꯡꯁꯤꯡꯗꯨꯅ ꯃꯄꯥ ꯅꯤꯡꯊꯧꯅ ꯀꯔꯝ ꯇꯧꯔꯝꯒꯗꯧꯕ ꯑꯁꯨꯝ ꯈꯟꯗꯨꯅ ꯀꯜꯂꯕ ꯏꯊꯛ ꯏꯄꯣꯝꯁꯤꯡꯕꯨ ꯄꯨꯛꯅꯤꯡ ꯅꯨꯡꯁꯤꯅ ꯍꯦꯛ ꯍꯦꯛ ꯌꯦꯡꯖꯩ꯫ ꯆꯍꯤ ꯈꯔ ꯍꯧꯈ꯭ꯔꯕꯒꯤ ꯇꯨꯡꯗ ꯃꯥꯅ ꯑꯁꯨꯝꯅ ꯁꯃꯨꯗ꯭ꯔ ꯃꯄꯥꯟꯗꯨꯗ ꯐꯝꯗꯨꯅ ꯀꯥꯔꯛꯂꯤꯕ ꯏꯊꯛ ꯏꯄꯣꯝꯁꯤꯡꯗꯨ ꯄꯨꯛꯅꯤꯡ ꯅꯨꯡꯁꯤꯅ ꯌꯦꯡꯂꯤꯉꯩꯗ ꯕꯤꯀ꯭ꯔꯝ ꯃꯃꯥꯒꯤ ꯃꯅꯥꯛꯇ ꯂꯥꯛꯈꯤ꯫ ꯕꯤꯀ꯭ꯔꯝꯅ ꯃꯃꯥꯗ ꯍꯥꯏꯔꯛꯈꯤ, "ꯏꯃꯥ, ꯃꯇꯝ ꯑꯌꯥꯝꯕꯗ ꯅꯆꯥꯅ ꯑꯁꯨꯝ ꯎꯖꯕꯗ ꯁꯃꯨꯗ꯭ꯔ ꯈꯣꯡꯕꯥꯟꯁꯤꯗ ꯂꯥꯛꯇꯨꯅ ꯏꯃꯥꯅ ꯄꯨꯛꯅꯤꯡ ꯅꯨꯡꯁꯤꯅ ꯃꯤꯂꯨ ꯄꯤꯔꯥꯡ ꯏꯍꯧꯅꯅ ꯀꯥꯔꯛꯂꯤꯕ ꯏꯊꯛ ꯏꯄꯣꯝꯁꯤꯡꯁꯤꯕꯨ ꯌꯦꯡꯗꯨꯅ ꯂꯩꯕ ꯎꯖꯩ꯫ ꯅꯆꯥꯅ ꯃꯔꯝꯗꯨ ꯏꯃꯥꯒꯤ ꯅꯐꯝꯗ ꯍꯪꯖꯒꯦ ꯈꯜꯂꯤꯕꯁꯤ ꯀꯨꯏꯔꯕꯅꯤ꯫ ꯏꯃꯥꯅ ꯀꯔꯤꯒꯤꯗꯃꯛ ꯑꯗꯨꯝꯅ ꯍꯦꯛ ꯍꯦꯛ ꯇꯧꯕꯤꯔꯤꯕꯅꯣ? ꯉꯁꯤꯗꯤ ꯅꯆꯥꯗ ꯃꯔꯝꯗꯨ ꯈꯪꯍꯟꯕꯤꯌꯨ꯫" "ꯏꯃꯥꯒꯤ ꯏꯕꯨꯡꯉꯣ ꯕꯤꯀ꯭ꯔꯝ, ꯅꯍꯥꯛꯁꯨ ꯏꯃꯥꯅ ꯋꯥꯖꯔꯤꯕꯁꯤ ꯈꯪꯂꯕꯀꯣ? ꯅꯄꯥꯕꯨꯡꯅ ꯏꯃꯥꯒꯤ ꯑꯋꯥꯕꯁꯤ ꯌꯦꯡꯕ ꯉꯝꯗꯕꯗꯒꯤ ꯃꯐꯝꯗꯨꯗ ꯆꯠꯇꯨꯅ ꯂꯥꯟ ꯁꯣꯛꯅꯔꯨꯒꯦ ꯍꯥꯏꯅ ꯇꯠꯇꯅ ꯏꯃꯥꯒꯤ ꯏꯐꯝꯗ ꯇꯥꯛꯄꯤ꯫ ꯏꯃꯥꯅ ꯀꯔꯝꯅ ꯅꯄꯥꯕꯨꯡꯕꯨ ꯍꯤꯡꯆꯥꯕꯁꯤꯡꯗꯨꯒ ꯂꯥꯟꯊꯦꯡꯅꯕ ꯊꯥꯒꯅꯤ? ꯏꯃꯥꯅ ꯅꯄꯥꯕꯨꯡꯕꯨ ꯋꯥꯅ ꯈꯥꯝꯖꯗꯨꯅ ꯊꯝꯂꯛꯂꯤꯕꯅꯤ꯫ ꯑꯗꯨꯒ ꯍꯧꯖꯤꯛꯅ ꯑꯃꯨꯛ ꯏꯃꯥꯒꯤ ꯏꯐꯝꯗ ꯅꯪꯅ ꯈꯪꯅꯤꯡꯅ ꯑꯃꯨꯛ ꯍꯪꯂꯕ? ꯏꯃꯥ, ꯏꯃꯥꯅ ꯑꯗꯨꯝꯅ ꯋꯥꯔꯒ ꯀꯞꯇꯨꯅ ꯂꯩꯕꯗꯨ ꯃꯆꯥ ꯑꯣꯏꯕ ꯑꯩꯍꯥꯛ ꯌꯦꯡꯕ ꯉꯝꯗꯦ꯫ ꯅꯆꯥꯕꯨ ꯅꯨꯡꯁꯤꯕꯤꯔꯕꯗꯤ ꯏꯃꯥꯅ ꯅꯤꯡꯉꯝꯗꯅ ꯀꯞꯂꯤꯕꯗꯨꯒꯤ ꯃꯔꯝ ꯅꯆꯥꯗ ꯈꯪꯍꯟꯕꯤꯌꯨ꯫" "ꯏꯃꯥꯒꯤ ꯏꯕꯨꯡꯉꯣ, ꯋꯥꯔꯤꯁꯤ ꯏꯃꯥ ꯂꯤꯔꯒꯦ ꯇꯥꯔꯣ꯫ ꯑꯩꯍꯥꯛ ꯁꯃꯨꯗ꯭ꯔꯁꯤꯒꯤ ꯋꯥꯡꯃꯗ ꯂꯩꯕ ꯆꯥꯎꯈ꯭ꯔꯕ ꯂꯩꯕꯥꯛ ꯕꯣꯙꯄꯨꯔ ꯍꯥꯏꯕꯗꯨꯗ ꯄꯥꯟꯕ ꯅꯤꯡꯊꯧꯔꯦꯟ ꯆꯤꯔꯪꯒꯥꯒꯤ ꯃꯆꯥꯅꯨꯄꯤꯅꯤ꯫" "ꯏꯃꯥ, ꯅꯍꯥꯛꯄꯨ ꯅꯤꯡꯊꯧꯒꯤ ꯃꯆꯥꯅꯨꯄꯤꯅꯤ ꯍꯥꯏꯕ?" "ꯃꯥꯅꯤ ꯏꯕꯨꯡꯉꯣ, ꯏꯃꯥ ꯅꯤꯡꯊꯧꯔꯦꯜ ꯆꯤꯔꯪꯒꯥꯒꯤ ꯑꯃꯠꯇ ꯄꯣꯛꯆꯕꯤ ꯃꯆꯥꯅꯨꯄꯤꯅꯤ꯫" "ꯃꯈꯥꯗꯨ ꯌꯥꯝꯅ ꯊꯨꯅꯃꯛ ꯂꯤꯕꯤꯔꯛꯂꯣ ꯏꯃꯥ꯫" "ꯇꯥꯔꯣ, ꯏꯃꯥꯒꯤ ꯏꯕꯨꯡꯉꯣ, ꯅꯍꯥꯛꯀꯤ ꯅꯕꯨꯕꯣꯛ ꯅꯤꯡꯊꯧꯔꯦꯜ ꯆꯤꯔꯪꯒꯥ ꯊꯪꯅꯕ ꯑꯄꯤꯛꯄ ꯂꯩꯕꯥꯛꯁꯤꯡꯕꯨ ꯉꯥꯛꯄꯤ ꯁꯦꯟꯕꯤꯕꯅ ꯃꯥꯒꯤ ꯃꯊꯧ ꯑꯣꯏꯈꯤ꯫ ꯊꯪꯅꯅ ꯂꯩꯔꯤꯕ ꯑꯄꯤꯛꯄ ꯂꯩꯕꯥꯛꯁꯤꯡꯗ ꯂꯥꯟꯗꯥꯔꯛꯄ ꯈꯨꯗꯤꯡ ꯃꯈꯣꯏꯒꯤ ꯃꯇꯦꯡ ꯄꯥꯡꯕ ꯆꯠꯇꯨꯅ ꯂꯥꯟ ꯇꯣꯏꯅ ꯁꯣꯛꯅꯈꯤ꯫ ꯑꯁꯨꯝꯅ ꯅꯕꯨꯕꯣꯛꯀꯤ ꯌꯦꯛꯅꯕ ꯃꯁꯤꯡ ꯅꯣꯡꯃ ꯅꯣꯡꯃꯒꯤ ꯍꯦꯟꯒꯠꯂꯛꯈꯤ꯫ ꯏꯃꯥꯒꯤ ꯏꯕꯨꯡꯉꯣ, ꯋꯥꯔꯤꯁꯤ ꯁꯥꯡꯈ꯭ꯔꯕ ꯋꯥꯔꯤꯅꯤ, ꯑꯗꯨꯕꯨ ꯏꯆꯥꯅ ꯈꯪꯂꯕꯅꯤꯅ ꯁꯝꯂꯞꯅ ꯏꯆꯥꯅ ꯈꯪꯖꯅꯕ ꯍꯥꯏꯔꯛꯂꯒꯦ ꯇꯥꯔꯣ꯫ ꯑꯩꯈꯣꯏꯒꯤ ꯏꯄꯥ ꯏꯄꯨ ꯏꯕꯨꯙꯧꯁꯤꯡꯒꯤ ꯃꯔꯛꯇ ꯃꯁꯦꯛ ꯃꯉꯥꯜ ꯅꯥꯏꯅ ꯄꯥꯜꯂꯝꯕ ꯅꯤꯡꯊꯧꯔꯦꯜ ꯃꯟꯖꯨꯄꯥꯜ ꯀꯧꯕ ꯑꯃ ꯌꯥꯎꯔꯤ꯫ ꯃꯍꯥꯛ ꯑꯁꯨꯛꯀꯤ ꯃꯇꯤꯛ ꯃꯇꯤꯛ ꯃꯊꯧꯅꯥ ꯂꯩꯕ ꯅꯤꯡꯊꯧꯅꯤ꯫ ꯅꯣꯡꯃ ꯃꯍꯥꯛꯅ ꯄꯇꯥꯜ ꯂꯩꯕꯥꯛ ꯐꯥꯎꯕ ꯆꯠꯇꯨꯅ ꯃꯐꯝꯗꯨ ꯖꯣꯏ ꯇꯧꯈꯤ꯫ ꯃꯐꯝꯗꯨꯒꯤ ꯅꯤꯡꯊꯧ ꯑꯃꯗꯤ ꯂꯥꯟꯃꯤ ꯄꯨꯝꯅꯃꯛ ꯃꯥꯏꯊꯤꯕ ꯄꯤꯔꯝꯂꯒ ꯍꯜꯂꯛꯄꯒꯤ ꯂꯝꯕꯤꯗ ꯆꯤꯡꯗꯨꯝ ꯃꯆꯥ ꯑꯃꯒꯤ ꯃꯊꯛꯇ ꯑꯉꯛꯄ ꯄꯣꯠꯁꯛ ꯑꯃꯈꯛ ꯎꯔꯛꯄꯗꯒꯤ ꯆꯪꯁꯤꯟꯗꯨꯅ ꯌꯦꯡꯂꯨꯕꯗ ꯐꯖꯈ꯭ꯔꯕ ꯂꯨꯍꯨꯞ ꯑꯃ ꯑꯣꯏꯔꯝꯈꯤ꯫ ꯏꯕꯨꯙꯧ ꯃꯟꯖꯨꯄꯥꯜꯅ ꯂꯨꯍꯨꯞꯇꯨ ꯑꯩꯈꯣꯏꯒꯤ ꯂꯩꯕꯥꯛꯇ ꯄꯨꯗꯨꯅ ꯂꯥꯛꯈꯤ꯫ ꯏꯕꯨꯙꯧꯅ ꯂꯨꯍꯨꯞꯇꯨ ꯎꯞꯈꯤꯕꯗꯒꯤ ꯍꯥꯟꯅꯗꯒꯤ ꯍꯦꯟꯅ ꯁꯛꯇꯤ ꯂꯩꯕ ꯑꯣꯏꯈꯤ꯫ ꯅꯣꯡꯃꯗꯤ ꯃꯈꯥ ꯃꯥꯏꯀꯩꯗꯒꯤ ꯍꯤꯡꯆꯥꯕ ꯃꯌꯥꯝꯅ ꯑꯩꯈꯣꯏꯒꯤ ꯂꯩꯕꯥꯛꯇ ꯂꯥꯟ ꯇꯥꯔꯛꯈꯤ ꯍꯥꯏ꯫ ꯑꯗꯨꯕꯨ ꯂꯨꯍꯨꯞ ꯎꯞꯂꯨꯕꯗꯒꯤ ꯍꯥꯟꯅꯗꯒꯤ ꯍꯦꯟꯅ ꯁꯛꯇꯤ ꯂꯩꯈ꯭ꯔꯕ ꯏꯕꯨꯙꯧꯅ ꯍꯤꯡꯆꯥꯕ ꯃꯌꯥꯝꯗꯨ ꯇꯥꯟ ꯇꯥꯟꯗꯨꯅ ꯍꯥꯠꯈꯤ ꯍꯥꯏ꯫ ꯏꯕꯨꯙꯧꯅ ꯑꯍꯟ ꯑꯣꯏꯔꯛꯇꯨꯅ ꯂꯩꯈꯤꯗ꯭ꯔꯕ ꯃꯇꯨꯡꯗ, ꯏꯕꯦꯟꯙꯧꯅ ꯃꯆꯥꯅꯤꯄꯥ ꯑꯍꯟꯗ ꯅꯤꯡꯊꯧ ꯍꯥꯞꯂꯨꯕꯒꯤ ꯅꯨꯃꯤꯗꯥꯡꯗ ꯃꯆꯥ ꯑꯍꯟꯗꯨ ꯁꯤꯔꯦ꯫ ꯏꯕꯦꯟꯙꯧ ꯃꯊ꯭ꯋꯥꯏ ꯅꯨꯡꯉꯥꯏꯇꯅ ꯃꯆꯥ ꯌꯥꯏꯃꯗꯨ ꯑꯃꯨꯛ ꯅꯤꯡꯊꯧ ꯑꯣꯏꯍꯜꯂꯨꯕꯗ, ꯃꯆꯥ ꯌꯥꯏꯃꯗꯨꯁꯨ ꯑꯃꯨꯛ ꯁꯤꯔꯦ꯫ ꯏꯕꯦꯟꯙꯧꯒꯤ ꯊꯃꯣꯏ ꯃꯆꯦꯠ ꯇꯥꯅ ꯀꯥꯏꯈ꯭ꯔꯦ꯫ ꯃꯆꯥꯅꯤꯄꯥ ꯑꯇꯣꯝꯕꯕꯨ ꯅꯤꯡꯊꯧ ꯍꯥꯞꯄ ꯀꯤꯗꯨꯅ ꯂꯩꯔꯤꯉꯩꯒꯤ ꯃꯇꯝꯗꯨꯗ ꯃꯨꯅꯤ ꯑꯃꯈꯛ ꯂꯥꯛꯇꯨꯅ ꯑꯁꯨꯝꯅ ꯇꯥꯛꯄꯤꯈꯤ ꯍꯥꯏ, "ꯃꯍꯥꯔꯥꯅꯤ, ꯅꯤꯡꯊꯧꯔꯦꯜ ꯃꯟꯖꯨꯄꯥꯜꯅ ꯐꯪꯖꯗꯨꯅ ꯁꯤꯖꯤꯟꯅꯔꯝꯕ ꯂꯨꯍꯨꯞꯁꯤ ꯃꯇꯤꯛ ꯃꯌꯥꯏ ꯂꯩꯈ꯭ꯔꯕ ꯂꯨꯍꯨꯞꯅꯤ꯫ ꯃꯁꯤꯕꯨ ꯑꯆꯝꯕ ꯃꯤꯑꯣꯏ ꯑꯃꯅ ꯎꯞꯂꯨꯔꯕꯗꯤ ꯎꯞꯂꯨꯔꯤꯕ ꯃꯤꯗꯨ ꯁꯣꯏꯗꯅ ꯁꯤꯒꯅꯤ꯫ ꯂꯨꯍꯨꯞꯁꯤꯕꯨ ꯁꯤꯖꯤꯟꯅꯕ ꯉꯝꯕ ꯃꯤꯑꯣꯏ ꯃꯥꯂꯦꯝꯁꯤꯗ ꯃꯇꯝ ꯃꯇꯝꯒꯤ ꯂꯥꯛꯈꯤꯒꯅꯤ꯫ ꯍꯧꯖꯤꯛꯇꯤ ꯂꯨꯍꯨꯞꯁꯤ ꯀꯣꯅꯨꯡꯁꯤꯗ, ꯀꯣꯅꯨꯡꯒꯤ ꯊꯣꯡꯁꯤꯡꯁꯤ ꯂꯣꯟꯁꯤꯟꯗꯨꯅ ꯊꯝꯂꯒ ꯑꯇꯣꯞꯄ ꯃꯐꯝ ꯑꯃꯗ ꯀꯣꯅꯨꯡ ꯁꯦꯝꯒꯠꯇꯨꯅ ꯅꯆꯥ ꯑꯇꯣꯝꯕꯕꯨ ꯅꯤꯡꯊꯧ ꯍꯥꯞꯂꯨꯔꯣ" ꯇꯥꯛꯄꯤꯈꯤ꯫ ꯏꯃꯥꯒꯤ ꯏꯕꯨꯡꯉꯣ, ꯑꯁꯨꯝꯅ ꯏꯃꯥꯒꯤ ꯁꯥꯒꯩꯁꯤ ꯃꯊꯪ ꯃꯊꯪ ꯆꯠꯊꯔꯛꯈꯤꯕꯅꯤ꯫ ꯅꯕꯨꯕꯣꯛ ꯁꯤꯔꯪꯒꯥꯒꯤ ꯃꯇꯤꯛ ꯃꯒꯨꯟ ꯅꯣꯡꯃ ꯅꯣꯡꯃꯒꯤ ꯂꯩꯈꯠꯂꯛꯄꯗꯨꯗ ꯃꯈꯥ ꯃꯥꯏꯀꯩꯗ ꯂꯩꯔꯤꯕ ꯍꯤꯡꯆꯥꯕꯁꯤꯡꯗꯨ ꯃꯈꯣꯏꯒꯤ ꯃꯄꯥ ꯃꯄꯨꯁꯤꯡ ꯑꯩꯈꯣꯏꯒꯤ ꯏꯕꯨꯙꯧ ꯃꯟꯖꯨꯄꯥꯜꯅ ꯍꯥꯠꯈꯤꯕꯗꯨꯒꯤ ꯂꯃꯟ ꯈꯨꯝꯅꯤꯡꯂꯝꯃꯤ꯫ ꯍꯤꯡꯆꯥꯕ ꯃꯌꯥꯝꯅ ꯑꯩꯈꯣꯏꯒꯤ ꯂꯩꯕꯥꯛꯇ ꯂꯥꯟꯗꯥꯔꯛꯂꯕꯗ ꯅꯕꯨꯕꯣꯛꯀꯤ ꯃꯇꯦꯡ ꯄꯥꯡꯕ ꯂꯥꯛꯄ ꯅꯤꯡꯊꯧ ꯀꯌꯥ ꯂꯥꯟꯐꯝꯗ ꯁꯤꯖꯤꯜꯂꯛꯂꯕꯗ ꯂꯥꯟꯐꯝꯗꯒꯤ ꯊꯨꯅ ꯅꯕꯨꯕꯣꯛ ꯍꯜꯂꯛꯇꯨꯅ ꯅꯍꯥꯛꯀꯤ ꯅꯕꯣꯛ ꯑꯩꯒꯤꯅꯤ ꯏꯃꯥ ꯃꯍꯥꯔꯥꯅꯤꯒ ꯂꯣꯏꯅꯅ ꯀꯣꯅꯨꯡꯒꯤ ꯅꯨꯄꯤ ꯑꯉꯥꯡꯁꯤꯡꯕꯨ ꯄꯨꯍꯟꯗꯨꯅ ꯑꯆꯧꯕ ꯍꯤ ꯑꯃꯗ ꯑꯩꯈꯣꯏꯕꯨ ꯂꯥꯛꯍꯟꯈꯤ꯫ ꯑꯗꯨꯕꯨ ꯂꯥꯏꯕꯛ ꯊꯤꯕꯅ ꯑꯀꯟꯕ ꯅꯣꯡꯂꯩ ꯅꯨꯡꯁꯤꯠ ꯑꯃꯅ ꯃꯔꯝ ꯑꯣꯏꯔꯒ ꯑꯩꯈꯣꯏꯅ ꯇꯣꯡꯂꯛꯄ ꯍꯤꯗꯨ ꯀꯥꯏꯈꯤ꯫ ꯏꯃꯥ ꯏꯊꯟꯇꯅꯤ ꯁꯃꯨꯗ꯭ꯔ ꯈꯣꯡꯕꯥꯟꯁꯤꯗ ꯒ꯭ꯌꯥꯟ ꯃꯥꯡꯗꯨꯅ ꯇꯥꯔꯒ ꯂꯩꯔꯝꯕꯗꯒꯤ ꯅꯄꯥꯕꯨꯡꯅ ꯊꯦꯡꯅꯗꯨꯅ ꯏꯃꯥꯕꯨ ꯀꯟꯕꯤꯔꯛꯈꯤꯕꯅꯤ꯫ ꯏꯃꯥꯒꯤ ꯏꯕꯨꯡꯉꯣ, ꯋꯥꯐꯝꯁꯤꯡꯁꯤ ꯂꯩꯕꯅ ꯃꯔꯛ ꯃꯔꯛꯇ ꯏꯃꯥꯅ ꯃꯐꯝꯁꯤꯗ ꯂꯥꯛꯇꯨꯅ ꯄꯥꯛꯂꯕꯤ ꯏꯄꯥꯛꯁꯤꯡꯁꯤ ꯄꯨꯛꯅꯤꯡ ꯅꯨꯡꯁꯤꯅ ꯌꯦꯡꯂꯤꯕꯅꯤ꯫ ꯋꯥꯐꯝꯁꯤ ꯏꯆꯥꯒꯤ ꯅꯐꯝꯗ ꯇꯝꯂꯨꯔꯒ ꯅꯄꯥꯕꯨꯡꯒꯨꯝꯅ ꯃꯐꯝꯗꯨꯗ ꯆꯠꯀꯦ ꯍꯥꯏꯔꯛꯂꯕꯗꯤ ꯏꯃꯥꯗꯤ ꯃꯥꯡꯖꯔꯒꯅꯤ ꯈꯟꯗꯨꯅ ꯅꯍꯥꯟ ꯃꯈꯩ ꯏꯃꯥꯅ ꯋꯥꯔꯤꯁꯤ ꯏꯆꯥꯒꯤ ꯅꯐꯝꯗ ꯇꯥꯛꯇꯕꯅꯤ꯫ ꯏꯃꯥꯅ ꯅꯄꯥꯕꯨꯡꯕꯨꯁꯨ ꯌꯥꯝꯅ ꯋꯥꯅ ꯈꯥꯝꯖꯗꯨꯅ ꯉꯁꯤ ꯐꯥꯎꯕ ꯊꯝꯂꯤꯕꯅꯤ꯫ ꯑꯣ, ꯏꯃꯥ, ꯅꯆꯥꯗꯤ ꯄꯨꯝꯅꯃꯛꯁꯤ ꯅꯍꯥꯟ ꯃꯈꯩ ꯈꯪꯗꯕꯅꯤꯅ ꯏꯁꯨꯡ ꯏꯃꯥꯟꯅꯕ ꯃꯌꯥꯝꯒ ꯅꯨꯡꯉꯥꯏꯅ ꯂꯦꯜꯂꯤ꯫ ꯑꯗꯨꯒ ꯏꯃꯥꯅ ꯑꯗꯨꯛ ꯋꯥꯈ꯭ꯔꯕ ꯄꯣꯠꯂꯨꯝ ꯑꯃ ꯄꯨꯗꯨꯅ ꯂꯩꯔꯝꯂꯕꯀꯣ꯫ ꯏꯃꯥꯒꯤ ꯏꯕꯨꯡꯉꯣ, ꯏꯃꯥꯅ ꯅꯤꯡꯉꯝꯗꯕ ꯊꯧꯗꯣꯛ ꯀꯌꯥ ꯂꯩꯔꯕꯁꯨ, ꯏꯃꯥꯒꯤꯗꯃꯛ ꯅꯍꯥꯛꯀꯤ ꯅꯕꯣꯛ, ꯅꯄꯥꯕꯨꯡ ꯑꯃꯗꯤ ꯅꯪ ꯂꯩꯔꯕꯅ ꯑꯋꯥꯕ ꯄꯨꯝꯅꯃꯛ ꯀꯥꯎꯊꯣꯛꯅꯕ ꯍꯣꯠꯅꯔꯤꯕꯅꯤ꯫ ꯑꯗꯨꯕꯨ ꯁꯃꯨꯗ꯭ꯔꯒꯤ ꯄꯥꯛꯂꯕ ꯏꯄꯥꯛꯁꯤꯗꯤ ꯏꯃꯥꯒꯤ ꯃꯤꯠꯁꯤꯅ ꯍꯦꯛ ꯍꯦꯛ ꯌꯦꯡꯖꯅꯤꯡꯕ ꯐꯥꯎꯔꯛꯏ꯫ ꯑꯗꯨꯅ ꯏꯃꯥꯅ ꯃꯐꯝꯁꯤꯗ ꯂꯥꯛꯂꯝꯕꯅꯤ꯫ ꯂꯥꯛꯑꯣ, ꯂꯥꯛꯑꯣ, ꯌꯨꯝꯗ ꯍꯟꯅꯕ ꯇꯧꯔꯁꯤ꯫ ꯅꯄꯥꯕꯨꯡꯒ ꯅꯕꯣꯛꯀꯅ ꯑꯩꯈꯣꯏꯕꯨ ꯉꯥꯏꯗꯨꯅ ꯂꯩꯔꯝꯂꯒꯅꯤ" ꯍꯥꯏꯗꯨꯅ ꯃꯃꯥ ꯃꯆꯥꯗꯨ ꯃꯌꯨꯝꯗ ꯍꯟꯃꯤꯟꯅꯔꯛꯈꯤ꯫ ꯅꯨꯃꯤꯠꯇꯨꯗꯒꯤ ꯍꯧꯅ ꯕꯤꯀ꯭ꯔꯝꯒꯤ ꯊꯃꯣꯏꯗ ꯍꯥꯏꯐꯝ ꯈꯪꯗꯅ ꯃꯤꯅ ꯂꯥꯛꯆꯗꯨꯅ ꯍꯤꯡꯂꯤꯕ ꯄꯨꯟꯁꯤ ꯑꯃꯒꯨꯝ ꯑꯣꯏꯔꯛꯈꯤ꯫ ꯁꯃꯨꯗ꯭ꯔ ꯈꯣꯡꯕꯥꯟꯗꯨꯗ ꯅꯨꯃꯤꯗꯥꯡ ꯋꯥꯏꯔꯝ ꯈꯨꯗꯤꯡ ꯆꯠꯇꯨꯅ ꯀꯥꯔꯛꯂꯤꯕ ꯏꯊꯛ ꯏꯄꯣꯝꯁꯤꯡꯗꯨ ꯈꯣꯏꯔꯥꯡ ꯈꯣꯏꯁꯥꯎꯅꯅ ꯍꯦꯛ ꯍꯦꯛ ꯌꯦꯡꯂꯤ꯫ ꯆꯥꯎꯔꯕ ꯆꯥꯎꯔꯕ ꯅꯨꯡꯄꯥꯛꯁꯤꯡꯗꯨꯒꯤ ꯃꯊꯛꯇ ꯀꯥꯈꯠꯇꯨꯅ ꯐꯝꯂꯒ ꯀꯥꯔꯛꯂꯤꯕ ꯏꯊꯛ ꯏꯄꯣꯝꯁꯤꯡꯗꯨ ꯈꯣꯏꯔꯥꯡ ꯈꯣꯏꯁꯥꯎꯅ ꯃꯅꯥꯛꯇ ꯂꯩꯔꯤꯕ ꯅꯨꯡꯗꯨꯝꯁꯤꯡꯅ ꯊꯣꯝꯗꯨꯅ ꯁꯥꯟꯅꯔꯤ꯫ ꯑꯁꯨꯝꯅ ꯅꯣꯡꯃꯁꯨ ꯃꯍꯥꯛꯅ ꯅꯨꯡꯄꯥꯛꯇꯨꯗ ꯐꯝꯗꯨꯅ ꯂꯩꯔꯤꯉꯩꯒꯤ ꯃꯇꯝꯗꯨꯗ ꯅꯨꯃꯤꯠ ꯇꯥꯁꯤꯜꯂꯛꯀꯗꯧꯕꯁꯨ ꯌꯥꯝꯗ꯭ꯔꯤ꯫ ꯇꯥꯔꯝꯗꯥꯏꯒꯤ ꯅꯨꯃꯤꯠꯀꯤ ꯃꯉꯥꯜꯅ ꯏꯄꯥꯛꯇꯨꯗ ꯏꯉꯥꯡ ꯉꯥꯡꯅ ꯌꯩꯕ ꯃꯇꯝꯅꯤ꯫ ꯏꯈꯪ ꯈꯪꯍꯧꯗꯅ ꯁꯃꯨꯗ꯭ꯔꯒꯤ ꯏꯄꯥꯛꯊꯛꯇꯨꯗ ꯆꯥꯎꯔꯕ ꯂꯤꯟ ꯑꯉꯧꯕ ꯑꯃꯒ ꯑꯃꯨꯕ ꯑꯃꯒ ꯐꯨꯛ ꯇꯥꯎꯈꯠꯂꯛꯂꯒ ꯏꯁꯤꯡ ꯃꯊꯛꯇꯨꯗ ꯀꯟꯅ ꯆꯤꯡꯅꯔꯛꯈꯤ꯫ ꯕꯤꯀ꯭ꯔꯝ ꯏꯉꯛ ꯉꯛꯅ ꯆꯥꯎꯔꯕ ꯂꯤꯟ ꯑꯅꯤꯗꯨꯅ ꯆꯤꯛꯅꯔꯤꯕꯗꯨ ꯌꯦꯡꯗꯨꯅ ꯂꯩꯈꯤ꯫ ꯃꯈꯣꯏ ꯑꯅꯤꯅ ꯀꯟꯅ ꯆꯤꯡꯅꯕꯗꯨꯗ ꯁꯃꯨꯗ꯭ꯔꯒꯤ ꯏꯊꯛ ꯏꯄꯣꯝꯁꯤꯡꯗꯨ ꯍꯦꯟꯅ ꯍꯦꯟꯅ ꯀꯥꯔꯛꯈꯤ꯫ ꯂꯤꯟ ꯑꯅꯤꯗꯨ ꯆꯤꯛꯅ ꯆꯤꯛꯅꯅ ꯂꯩꯔꯥꯏ ꯃꯄꯥꯟ ꯐꯥꯎꯕ ꯌꯧꯁꯤꯜꯂꯛꯂꯤ꯫ ꯂꯩꯔꯥꯏ ꯃꯄꯥꯟ ꯍꯦꯛ ꯌꯧꯕꯒ ꯂꯤꯟ ꯑꯅꯤꯗꯨ ꯑꯉꯧꯕ ꯂꯤꯟꯗꯨꯅ ꯐꯖꯈ꯭ꯔꯕꯤ ꯅꯨꯄꯤ ꯑꯃꯒꯤ ꯁꯛꯇꯝ ꯑꯣꯟꯈꯤꯗꯨꯅ ꯃꯈꯨꯠꯇ ꯊꯥꯡꯁꯥꯡ ꯑꯃ ꯄꯥꯏꯈ꯭ꯔꯦ꯫ ꯑꯃꯨꯕ ꯂꯤꯟ ꯑꯗꯨꯅ ꯋꯥꯡ ꯆꯥꯎꯈ꯭ꯔꯕ ꯅꯤꯄꯥ ꯑꯃꯒꯤ ꯁꯛꯇꯝ ꯑꯣꯟꯈꯤꯗꯨꯅ ꯃꯥꯁꯨ ꯃꯈꯨꯠꯇ ꯊꯥꯡꯁꯥꯡ ꯑꯃ ꯄꯥꯏꯈꯤꯗꯨꯅ ꯃꯈꯣꯏ ꯑꯅꯤꯗꯨ ꯀꯟꯅ ꯊꯥꯡ ꯌꯥꯟꯅꯕ ꯍꯧꯔꯛꯂꯦ꯫ ꯕꯤꯀ꯭ꯔꯝ ꯁꯥꯎꯅꯤꯡ ꯁꯥꯎꯅꯤꯡꯅ ꯇꯥꯏꯅꯐꯝ ꯈꯪꯗꯅ ꯏꯊꯛ ꯏꯄꯣꯝꯁꯤꯡꯗꯨꯗ ꯌꯦꯡꯂꯝꯕꯗꯨ ꯍꯧꯖꯤꯛꯇꯤ ꯐꯨꯛ ꯍꯧꯒꯠꯂꯒ ꯂꯥꯎꯔꯛꯈꯤ, "ꯍꯥꯏ ꯍꯥꯏ, ꯅꯈꯣꯏ ꯀꯅꯥ ꯀꯅꯥꯅꯣ? ꯂꯥꯟ ꯁꯣꯛꯅꯐꯝ ꯏꯔꯩ ꯂꯩꯇꯕꯗꯧꯅ ꯁ꯭ꯋꯥꯏꯗ ꯂꯥꯛꯂꯒ ꯁꯣꯛꯅꯔꯤꯕ ꯅꯈꯣꯏ, ꯈꯣꯏꯗꯧꯁꯤꯅ ꯈꯔ ꯁꯥꯎꯒꯠꯇꯨꯅ ꯂꯩꯕꯒ ꯅꯈꯣꯏꯗ ꯇꯥꯏꯅꯔꯛꯀꯅꯤ꯫ ꯌꯥꯝꯅ ꯊꯨꯅꯃꯛ ꯃꯐꯝꯁꯤ ꯊꯥꯗꯣꯛꯇꯨꯅ ꯆꯠꯈ꯭ꯔꯣ꯫" ꯃꯥꯅ ꯂꯥꯎꯔꯤꯕꯗꯨ ꯀꯔꯤꯁꯨ ꯊꯧꯑꯣꯏꯗꯅ ꯃꯈꯣꯏ ꯑꯅꯤꯗꯨ ꯑꯃꯅ ꯑꯃꯕꯨ ꯍꯥꯠꯂꯒꯦ ꯃꯇꯥꯒꯨꯝ ꯊꯥꯡꯗꯨ ꯀꯟꯅ ꯌꯥꯟꯅꯔꯛꯈꯤ꯫ ꯕꯤꯀ꯭ꯔꯝ ꯃꯈꯣꯏ ꯑꯅꯤꯒꯤ ꯃꯅꯥꯛꯇ ꯆꯪꯁꯤꯜꯂꯛꯂꯤ꯫ ꯐꯖꯈ꯭ꯔꯕꯤ ꯅꯨꯄꯤꯗꯨꯒ ꯋꯥꯡ ꯆꯥꯎꯈ꯭ꯔꯕ ꯅꯤꯄꯥꯗꯨꯒ ꯑꯉꯝꯕ ꯇꯥꯟꯅꯗꯨꯅ ꯊꯥꯡ ꯌꯥꯟꯅꯔꯤꯕꯗꯨ ꯎꯔꯒ ꯕꯤꯀ꯭ꯔꯝ ꯅꯤꯄꯥꯗꯨ ꯌꯥꯝꯅꯃꯛ ꯁꯥꯎꯅꯤꯡꯈ꯭ꯔꯦ꯫ ꯕꯤꯀ꯭ꯔꯝ ꯌꯥꯝꯅ ꯁꯥꯎꯔꯗꯨꯅ ꯂꯥꯎꯔꯛꯈꯤ, "ꯍꯥꯏ ꯅꯤꯄꯥ, ꯆꯥꯎꯈꯠꯇꯕ! ꯅꯨꯄꯤꯒꯕꯨ ꯑꯣꯟꯁꯤꯟꯅꯗꯨꯅ ꯊꯥꯡ ꯌꯥꯟꯅꯔꯤ꯫ ꯌꯥꯝꯅ ꯊꯨꯅꯃꯛ ꯇꯣꯛꯎ꯫ ꯅꯠꯇ꯭ꯔꯕꯗꯤ ꯅꯉꯣꯟꯗ ꯇꯥꯏꯅꯔꯛꯇꯨꯅ ꯅꯪ ꯑꯩꯒꯤ ꯈꯨꯠꯇ ꯅꯊ꯭ꯋꯥꯏ ꯃꯥꯡꯂꯒꯅꯤ꯫" ꯍꯟꯗꯛꯃꯨꯛꯇꯤ ꯂꯤꯟ ꯅꯤꯄꯥꯗꯨ ꯈꯪꯁꯥꯎ ꯁꯥꯎꯔꯛꯈ꯭ꯔꯦ꯫ ꯃꯥꯅ ꯍꯥꯏꯔꯛꯈꯤ, "ꯔꯥꯖꯀꯨꯃꯥꯔꯤ, ꯂꯥꯟꯁꯤ ꯉꯥꯏꯍꯥꯛꯇ ꯇꯣꯛꯈꯤꯁꯤ꯫ ꯃꯥꯡꯗ ꯂꯦꯞꯂꯤꯕ ꯑꯄꯪꯕ ꯅꯍꯥꯁꯤ ꯍꯥꯟꯅ ꯃꯊ꯭ꯋꯥꯏ ꯂꯧꯈꯤꯒꯦ꯫" ꯃꯥꯅ ꯍꯥꯏꯔꯛꯄꯗꯨꯗ ꯅꯨꯄꯤꯗꯨꯁꯨ ꯊꯥꯡ ꯌꯥꯟꯅꯕꯗꯨ ꯇꯣꯛꯈ꯭ꯔꯦ꯫ ꯂꯤꯟ ꯅꯤꯄꯥꯗꯨꯅ ꯍꯥꯏꯔꯛꯈꯤ, "ꯍꯥꯏ ꯑꯄꯪꯕ, ꯂꯥꯟꯁꯤ ꯅꯪꯒ ꯍꯥꯟꯅ ꯁꯣꯛꯅꯈꯤꯕ ꯇꯥꯔꯦ꯫ ꯑꯩꯒꯤ ꯏꯃꯥꯡꯗꯒꯤ ꯆꯦꯟꯒꯦ ꯈꯟꯒꯅꯨ꯫" ꯃꯥꯅ ꯍꯥꯏꯔꯛꯂꯤꯕꯗꯨ ꯇꯥꯔꯒ ꯕꯤꯀ꯭ꯔꯝ ꯍꯦꯟꯅ ꯁꯥꯎꯅꯤꯡꯈ꯭ꯔꯦ꯫ "ꯏꯌꯥ! ꯅꯨꯄꯤꯒꯕꯨ ꯂꯥꯟ ꯁꯣꯛꯅꯔꯤꯕ ꯅꯍꯥꯛꯄꯨ ꯀꯤꯗꯨꯅ ꯑꯩꯅ ꯆꯦꯟꯒꯗꯧꯔꯤꯕ?" ꯇꯥꯟꯖꯥꯗꯨꯗ ꯅꯤꯡꯊꯤꯔꯕꯤ ꯂꯤꯟꯅ ꯑꯣꯟꯈꯤꯕꯤ ꯅꯨꯄꯤꯗꯨꯅ ꯕꯤꯀ꯭ꯔꯝꯒꯤ ꯃꯅꯥꯛꯇ ꯄꯔꯞ ꯄꯔꯞ ꯆꯪꯁꯤꯜꯂꯛꯇꯨꯅ ꯃꯥꯅ ꯄꯥꯏꯔꯤꯕ ꯊꯥꯡꯗꯨ ꯕꯤꯀ꯭ꯔꯝꯗ ꯄꯤꯈ꯭ꯔꯦ꯫ ꯕꯤꯀ꯭ꯔꯝ ꯊꯥꯡꯗꯨ ꯇꯞ ꯄꯥꯏꯔꯒ ꯅꯤꯄꯥꯗꯨꯒ ꯑꯀꯟꯕ ꯃꯑꯣꯡꯗ ꯌꯥꯟꯅꯔꯛꯂꯤ꯫ ꯉꯥꯏꯍꯥꯛꯀꯤ ꯇꯨꯡꯗ ꯂꯤꯟꯅ ꯑꯣꯟꯕ ꯅꯤꯄꯥꯗꯨ ꯕꯤꯀ꯭ꯔꯝꯅ ꯃꯉꯛ ꯀꯛꯇꯨꯅ ꯍꯥꯠꯈ꯭ꯔꯦ꯫ ꯃꯗꯨ ꯎꯕꯗ ꯅꯤꯡꯊꯤꯔꯕꯤ ꯅꯨꯄꯤꯗꯨꯅ ꯕꯤꯀ꯭ꯔꯝꯕꯨ ꯃꯨꯟꯅ ꯌꯦꯡꯖꯔꯛꯈꯤ꯫ ꯕꯤꯀ꯭ꯔꯝꯅ ꯅꯨꯄꯤꯗꯨꯗ ꯍꯥꯏꯔꯛꯈꯤ, "ꯅꯤꯡꯊꯤꯔꯕꯤ, ꯅꯍꯥꯛꯄꯨ ꯀꯅꯥꯅꯣ ꯀꯔꯤꯅꯣ ꯍꯥꯏꯕꯁꯨ ꯑꯩꯍꯥꯛ ꯈꯪꯗꯦ꯫ ꯑꯗꯨꯕꯨ ꯅꯤꯄꯥꯁꯤ ꯅꯄꯜ ꯈꯔ ꯍꯦꯟꯃꯜꯂꯤ꯫ ꯃꯥꯅ ꯑꯩꯕꯨ ꯍꯥꯠꯂꯒꯦ ꯃꯇꯥꯒꯨꯝ ꯂꯥꯟ ꯁꯤꯡꯅꯔꯛꯂꯕꯅꯤꯅ ꯑꯩꯍꯥꯛꯁꯨ ꯑꯩꯒꯤ ꯊꯋꯥꯏ ꯃꯥꯡꯕ ꯌꯥꯗꯕꯅꯤꯅ ꯃꯍꯥꯛꯄꯨ ꯍꯥꯠꯈ꯭ꯔꯦ꯫ ꯃꯁꯤꯗ ꯑꯩꯒꯤ ꯗꯣꯁ ꯊꯣꯏꯅ ꯂꯩꯇꯦ ꯍꯥꯏꯅ ꯈꯜꯂꯤ꯫ ꯑꯗꯨꯕꯨ ꯀꯔꯤ ꯃꯔꯝꯒꯤꯗꯃꯛ ꯅꯈꯣꯏꯅ ꯂꯥꯟꯊꯦꯡꯅꯔꯤꯕꯅꯣ? ꯅꯈꯣꯏꯅ ꯆꯥꯎꯔꯕ ꯂꯤꯟ ꯑꯣꯏꯔꯝꯕꯗꯒꯤ ꯀꯔꯝꯅ ꯃꯤ ꯑꯣꯜꯂꯛꯂꯤꯕꯅꯣ ꯍꯥꯏꯕꯗꯨ ꯑꯩꯕꯨ ꯈꯪꯍꯟꯕꯤꯌꯨ꯫" ꯅꯤꯡꯊꯤꯔꯕꯤ ꯅꯨꯄꯤꯗꯨꯅ ꯍꯥꯏꯔꯛꯈꯤ, "ꯍꯦ ꯑꯀꯟꯕ ꯊꯧꯅꯥ ꯐꯔꯕ, ꯑꯩꯍꯥꯛꯀꯤ ꯄꯨꯟꯁꯤꯁꯤꯗ ꯅꯍꯥꯛꯀꯤ ꯆꯥꯎꯔꯕ ꯂꯃꯟ ꯑꯃ ꯇꯣꯟꯁꯤꯟꯗꯨꯅ ꯍꯤꯡꯂꯒꯅꯤ꯫ ꯇꯥꯕꯤꯔꯣ, ꯍꯦ ꯊꯧꯅꯥ ꯐꯔꯕ, ꯅꯍꯥꯛꯅ ꯑꯩꯍꯥꯛꯄꯨ ꯀꯅꯥꯅꯣ, ꯀꯔꯤ ꯃꯔꯝꯒꯤꯗꯃꯛ ꯐꯠꯇ꯭ꯔꯕ ꯅꯤꯄꯥꯁꯤꯒ ꯂꯥꯟꯊꯦꯡꯅꯔꯤꯕꯅꯣ ꯍꯥꯏꯕꯗꯨ ꯄꯨꯝꯅꯃꯛ ꯇꯝꯖꯔꯛꯂꯒꯦ꯫ ꯑꯩꯍꯥꯛ ꯄꯥꯇꯥꯜ ꯂꯩꯕꯥꯛꯇ ꯄꯥꯟꯕ ꯅꯤꯡꯊꯧ ꯀꯧꯁꯀꯥꯜꯒꯤ ꯑꯃꯠꯇ ꯄꯣꯛꯆꯕꯤ ꯔꯥꯖꯀꯨꯃꯥꯔꯤ ꯕꯁꯨꯟꯙꯔꯥꯅꯤ꯫ ꯑꯩꯈꯣꯏꯒꯤ ꯁꯥꯒꯩꯗꯤ ꯂꯤꯟꯒꯤ ꯃꯄꯣꯛꯅꯤ꯫ ꯑꯩꯈꯣꯏꯅ ꯑꯣꯟꯅꯤꯡꯕ ꯃꯇꯝꯗ ꯂꯤꯟ ꯍꯦꯛꯇ ꯑꯣꯟꯕ ꯉꯝꯃꯤ꯫ ꯃꯤ ꯑꯣꯏꯅꯤꯡꯂꯕꯁꯨ ꯃꯤ ꯑꯣꯟꯗꯨꯅ ꯍꯤꯡꯕ ꯉꯝꯃꯤ꯫ ꯊꯧꯅꯥ ꯐꯔꯕ ꯅꯍꯥꯛꯀꯤ ꯅꯈꯨꯠꯇ ꯃꯊ꯭ꯋꯥꯏ ꯊꯥꯈ꯭ꯔꯤꯕꯁꯤ ꯑꯩꯈꯣꯏꯒꯤ ꯂꯩꯕꯥꯛꯀꯤ ꯁꯦꯅꯥꯄꯇꯤ ꯕꯤꯁꯨꯁꯦꯟ ꯍꯥꯏꯕꯗꯨꯅꯤ꯫ ꯃꯍꯥꯛꯅ ꯅꯤꯡꯊꯧ ꯑꯣꯏꯅꯤꯡꯕ ꯑꯃꯗꯤ ꯑꯩꯕꯨ ꯄꯥꯝꯕꯗꯒꯤ ꯂꯥꯟꯃꯤ ꯃꯌꯥꯝꯗ ꯏꯟꯁꯤꯟꯗꯨꯅ ꯏꯄꯥ ꯅꯤꯡꯊꯧꯒꯤ ꯃꯊꯛꯇ ꯉꯁꯤꯁꯤ ꯂꯥꯟꯗꯥꯔꯛꯈꯤ꯫ ꯃꯍꯥꯛꯅ ꯍꯥꯟꯅ ꯃꯥꯒꯤ ꯃꯤꯆꯪꯗ ꯂꯥꯟꯃꯤꯁꯤꯡ ꯈꯣꯝꯖꯤꯟꯈꯤꯕꯗꯨ ꯑꯩꯈꯣꯏꯅ ꯈꯪꯍꯧꯗꯕꯅ ꯏꯄꯥ ꯅꯤꯡꯊꯧꯒꯤ ꯃꯤꯆꯪꯗ ꯂꯥꯟꯃꯤ ꯃꯁꯤꯡ ꯌꯥꯝꯅ ꯂꯩꯇ꯭ꯔꯦ꯫ ꯏꯄꯥ ꯅꯤꯡꯊꯧꯕꯨ ꯃꯍꯥꯛꯅ ꯕꯟꯗꯤ ꯑꯣꯏꯅ ꯐꯥꯗꯨꯅ ꯊꯝꯈ꯭ꯔꯦ꯫ ꯃꯇꯝꯗꯨꯗ ꯑꯩꯍꯥꯛ ꯎꯄꯥꯏ ꯂꯩꯇꯕꯗꯒꯤ ꯀꯣꯅꯨꯡꯗꯒꯤ ꯂꯣꯟꯅ ꯆꯦꯟꯖꯔꯛꯈꯤꯕꯅꯤ꯫ ꯐꯠꯇ꯭ꯔꯕ ꯕꯤꯁꯨꯁꯦꯟꯅ ꯑꯩꯕꯨ ꯇꯥꯟꯅꯔꯛꯄꯗꯒꯤ ꯑꯩꯍꯥꯛ ꯂꯤꯟ ꯑꯣꯟꯗꯨꯅ ꯃꯥꯕꯨ ꯍꯥꯠꯅꯕ ꯍꯣꯠꯅꯈꯤ꯫ ꯃꯍꯥꯛꯁꯨ ꯂꯤꯟ ꯑꯣꯏꯈꯤꯗꯨꯅ ꯑꯩꯍꯥꯛꯀ ꯆꯤꯛꯅꯔꯦ꯫ ꯁꯃꯨꯗ꯭ꯔ ꯈꯣꯡꯕꯥꯟꯁꯤꯗ ꯑꯩꯈꯣꯏ ꯑꯃꯨꯛ ꯍꯟꯅ ꯃꯤꯑꯣꯏꯕꯒꯤ ꯁꯛꯇꯝꯗ ꯑꯣꯟꯗꯨꯅ ꯂꯥꯟꯊꯦꯡꯅꯔꯝꯕꯅꯤ꯫ ꯑꯣ, ꯄꯥꯇꯥꯜ ꯂꯩꯕꯥꯛꯀꯤ ꯔꯥꯖꯀꯨꯃꯥꯔꯤ ꯕꯁꯨꯟꯙꯔꯥ꯫ ꯔꯥꯖꯀꯨꯃꯥꯔꯤ, ꯍꯧꯖꯤꯛꯇꯤ ꯑꯩꯒꯤ ꯏꯐꯝꯗꯒꯤ ꯀꯔꯝꯕ ꯃꯇꯦꯡ ꯄꯥꯝꯂꯤ? ꯆꯤꯡꯅꯕ ꯂꯩꯇꯅ ꯃꯇꯦꯡ ꯄꯥꯝꯕꯤꯔꯕꯁꯨ ꯇꯥꯛꯄꯤꯌꯨ꯫ ꯍꯦ ꯊꯧꯅꯥ ꯐꯔꯕ, ꯐꯠꯇ꯭ꯔꯕ ꯁꯦꯅꯥꯄꯇꯤꯁꯤ ꯍꯧꯖꯤꯛꯇꯤ ꯃꯊ꯭ꯋꯥꯏ ꯃꯥꯡꯂꯕꯅꯤꯅ ꯑꯩꯒꯤ ꯈꯨꯗꯣꯡꯊꯤꯕ ꯀꯔꯤꯁꯨ ꯂꯩꯖꯗ꯭ꯔꯦ꯫ ꯊꯧꯅꯥ ꯐꯔꯕ ꯅꯍꯥꯛꯄꯨ ꯀꯅꯥꯅꯣ ꯍꯥꯏꯕꯗꯨꯗꯪ ꯏꯐꯝꯗ ꯇꯥꯛꯄꯤꯌꯨ꯫ ꯔꯥꯖꯀꯨꯃꯥꯔꯤ, ꯑꯩꯍꯥꯛ ꯃꯐꯝꯁꯤꯗꯒꯤꯅꯤ꯫ ꯏꯃꯤꯡꯅ ꯕꯤꯀ꯭ꯔꯝ ꯀꯧꯏ꯫ ꯑꯩꯒꯤ ꯑꯄꯣꯛꯄꯒꯤ ꯃꯤꯡꯅ ꯒꯧꯇꯝ ꯀꯧꯏ꯫ ꯑꯄꯣꯛꯄꯤꯅ ꯕꯣꯙꯄꯨꯔ ꯂꯩꯕꯥꯛꯀꯤ ꯅꯤꯡꯊꯧ ꯁ꯭ꯔꯤꯔꯪꯒꯥꯒꯤ ꯃꯆꯥꯅꯨꯄꯤ ꯃꯟꯖꯨ ꯍꯥꯏꯕꯤꯗꯨꯅꯤ꯫ ꯍꯤꯡꯆꯥꯕ ꯃꯌꯥꯝꯅ ꯂꯥꯟꯗꯥꯔꯛꯄꯗꯒꯤ ꯑꯩꯒꯤ ꯏꯃꯥ ꯔꯥꯖꯀꯨꯃꯥꯔꯤ ꯃꯟꯖꯨ ꯁꯃꯨꯗ꯭ꯔꯁꯤꯗ ꯑꯆꯧꯕ ꯍꯤ ꯑꯃ ꯇꯣꯡꯗꯨꯅ ꯀꯣꯅꯨꯡꯒꯤ ꯅꯨꯄꯤ ꯑꯉꯥꯡ ꯑꯃꯗꯤ ꯏꯕꯣꯛ ꯃꯍꯥꯔꯥꯅꯤꯒ ꯂꯣꯏꯅꯅ ꯂꯥꯛꯄꯗ ꯑꯀꯟꯕ ꯅꯣꯡꯂꯩ ꯅꯨꯡꯁꯤꯠ ꯑꯃ ꯃꯥꯌꯣꯛꯅꯈꯤꯕꯗꯒꯤ ꯑꯩꯒꯤ ꯏꯃꯥꯈꯛ ꯍꯤꯡꯍꯧꯈꯤ꯫ ꯑꯩꯒꯤ ꯄꯥꯕꯨꯡꯅ ꯁꯃꯨꯗ꯭ꯔ ꯈꯣꯡꯕꯥꯟꯁꯤꯗ ꯏꯃꯥꯕꯨ ꯊꯦꯡꯅꯕꯗꯒꯤ ꯒ꯭ꯌꯥꯟ ꯃꯥꯡꯗꯨꯅ ꯇꯥꯗꯨꯅ ꯂꯩꯔꯝꯕ ꯏꯃꯥꯕꯨ ꯀꯟꯕꯤꯈꯤ꯫ ꯃꯈꯣꯏ ꯑꯅꯤ ꯂꯨꯍꯣꯡꯂꯕ ꯃꯇꯨꯡꯗ ꯃꯈꯣꯏ ꯑꯅꯤꯒꯤ ꯃꯆꯥ ꯑꯣꯏꯅ ꯑꯩꯍꯥꯛꯄꯨ ꯐꯪꯖꯈꯤ꯫ ꯑꯩꯅ ꯃꯐꯝꯁꯤꯗ ꯂꯩꯔꯝꯂꯤꯕꯁꯤ ꯏꯄꯨ ꯅꯤꯡꯊꯧ ꯆꯤꯔꯪꯒ ꯀꯔꯝ ꯇꯧꯔꯝꯒꯗꯒꯦ? ꯑꯁꯨꯝ ꯈꯟꯕꯗ ꯑꯋꯥꯕ ꯑꯣꯏꯗꯨꯅ ꯃꯐꯝꯁꯤꯗ ꯂꯩꯔꯝꯕꯗ ꯅꯪꯒ ꯊꯦꯡꯅꯔꯤꯕꯁꯤꯅꯤ꯫ ꯑꯣ, ꯊꯧꯅꯥ ꯐꯔꯕ ꯅꯍꯥꯛꯄꯨ ꯊꯦꯡꯅꯖꯕ ꯐꯪꯖꯕꯁꯤ ꯑꯩꯒꯤ ꯈ꯭ꯋꯥꯏꯗꯒꯤ ꯂꯥꯏꯕꯛ ꯐꯔꯕ ꯍꯥꯏꯕꯗꯨ ꯑꯣꯏꯔꯦ꯫ ꯏꯄꯥ ꯅꯤꯡꯊꯧꯗꯨ ꯕꯟꯗꯤ ꯑꯣꯏꯅ ꯐꯠꯇ꯭ꯔꯕ ꯁꯦꯅꯥꯄꯇꯤꯁꯤꯅ ꯐꯥꯗꯨꯅ ꯊꯝꯂꯝꯕꯅ ꯑꯩꯒꯤꯗꯃꯛ ꯃꯊ꯭ꯋꯥꯏ ꯋꯥꯔꯝꯂꯒꯅꯤ꯫ ꯉꯁꯤꯒꯤꯗꯤ ꯑꯩꯍꯥꯛ ꯄꯥꯇꯥꯜ ꯂꯩꯕꯥꯛꯇ ꯍꯟꯈ꯭ꯔꯒꯦ꯫ ꯍꯌꯦꯡ ꯃꯐꯝꯁꯤꯗ ꯑꯩꯕꯨ ꯉꯥꯏꯕꯤꯔꯝꯃꯨ ꯍꯥꯏꯔꯝꯂꯒ ꯔꯥꯖꯀꯨꯃꯥꯔꯤ ꯕꯁꯨꯟꯙꯔꯥ ꯃꯥꯒꯤ ꯁꯛꯇꯤꯗꯒꯤ ꯊꯧꯔꯤ ꯑꯃ ꯊꯣꯛꯍꯜꯂꯛꯇꯨꯅ ꯁꯦꯅꯥꯄꯇꯤ ꯕꯤꯁꯨꯁꯦꯟꯒꯤ ꯑꯀꯛꯄ ꯃꯀꯣꯛ ꯑꯃꯗꯤ ꯃꯁꯥꯗꯨ ꯊꯧꯔꯤꯗꯨꯅ ꯃꯁꯥ ꯃꯊꯟꯇ ꯄꯨꯟꯁꯤꯜꯍꯟꯗꯨꯅ ꯃꯗꯨꯕꯨ ꯆꯤꯡꯂꯒ ꯁꯃꯨꯗ꯭ꯔ ꯏꯔꯣꯟꯅꯨꯡꯗ ꯀꯨꯝꯊꯈ꯭ꯔꯦ꯫ ꯔꯥꯖꯀꯨꯃꯥꯔꯤ ꯕꯁꯨꯟꯙꯔꯥꯅ ꯆꯠꯈ꯭ꯔꯕ ꯃꯇꯨꯡꯗ ꯕꯤꯀ꯭ꯔꯝ ꯃꯌꯨꯝꯗ ꯍꯜꯂꯛꯈꯤ꯫ ꯊꯣꯛꯈ꯭ꯔꯤꯕ ꯊꯧꯗꯣꯛ, ꯄꯥꯇꯥꯜ ꯂꯩꯕꯥꯛꯀꯤ ꯁꯦꯅꯥꯄꯇꯤ ꯕꯤꯁꯨꯁꯦꯟꯕꯨ ꯃꯉꯛ ꯀꯛꯇꯨꯅ ꯍꯥꯠꯂꯨꯕꯗꯨ ꯃꯃꯥꯅ ꯄꯥꯈꯠꯈꯤꯅꯤ ꯈꯟꯕꯗꯒꯤ ꯃꯃꯥ ꯑꯃꯁꯨꯡ ꯃꯄꯥꯕꯨꯡꯒꯤ ꯃꯐꯝꯗ ꯇꯝꯊꯣꯛꯈꯤꯗ꯭ꯔꯦ꯫ ꯅꯣꯡꯉꯥꯜꯂꯕꯗ ꯕꯤꯀ꯭ꯔꯝ ꯉꯔꯥꯡꯒꯤ ꯁꯃꯨꯗ꯭ꯔ ꯈꯣꯡꯕꯥꯟꯗꯨꯗ ꯂꯥꯛꯂꯤ꯫ ꯃꯥꯅ ꯃꯐꯝꯗꯨ ꯌꯧꯔꯛꯄꯗ ꯄꯥꯇꯥꯜ ꯂꯩꯕꯥꯛꯀꯤ ꯔꯥꯖꯀꯨꯃꯥꯔꯤ ꯕꯁꯨꯟꯙꯔꯥ ꯃꯐꯝꯗꯨꯗ ꯃꯥꯕꯨ ꯍꯥꯟꯅ ꯉꯥꯏꯗꯨꯅ ꯂꯩꯔꯝꯈꯤ꯫ ꯕꯁꯨꯟꯙꯔꯥꯕꯨ ꯎꯕꯗ ꯕꯤꯀ꯭ꯔꯝ ꯃꯥꯒꯤ ꯃꯅꯥꯛꯇ ꯄꯔꯞ ꯄꯔꯞ ꯆꯪꯁꯤꯜꯂꯛꯇꯨꯅ ꯍꯥꯏꯔꯛꯈꯤ, "ꯔꯥꯖꯀꯨꯃꯥꯔꯤ, ꯀꯔꯝꯕ ꯈꯨꯗꯣꯡꯊꯤꯕ ꯌꯥꯎꯔꯕꯒꯦ? ꯅꯠꯇ꯭ꯔꯒ ꯆꯨꯝꯅ ꯑꯩꯕꯨ ꯉꯥꯏꯕꯤꯔꯝꯂꯤꯕ꯭ꯔꯥ?" ꯔꯥꯖꯀꯨꯃꯥꯔꯤꯅ ꯈꯨꯝꯂꯛꯈꯤ, "ꯊꯧꯅꯥ ꯐꯔꯕ, ꯉꯔꯥꯡꯗꯣ ꯑꯩꯍꯥꯛꯅ ꯐꯠꯇ꯭ꯔꯕ ꯕꯤꯁꯨꯁꯦꯟꯒꯤ ꯑꯁꯤꯕ ꯃꯁꯥꯗꯨ ꯑꯩꯈꯣꯏꯒꯤ ꯀꯣꯅꯨꯡꯗ ꯄꯨꯈꯤꯕꯗ ꯃꯥꯒꯤ ꯃꯤꯆꯪꯗ ꯂꯩꯔꯝꯕ ꯂꯥꯟꯃꯤ ꯄꯨꯝꯅꯃꯛ ꯃꯈꯨꯠꯇꯒꯤ ꯈꯨꯠꯂꯥꯏ ꯊꯥꯗꯣꯛꯇꯨꯅ ꯑꯩꯕꯨ ꯈꯨꯔꯨꯝꯖꯈꯤ꯫ ꯕꯟꯗꯤ ꯑꯣꯏꯅ ꯐꯥꯗꯨꯅ ꯊꯝꯂꯤꯕ ꯏꯄꯥ ꯅꯤꯡꯊꯧꯕꯨ ꯀꯤꯗꯨꯅ ꯄꯥꯈꯠꯈ꯭ꯔꯕ ꯂꯥꯟꯃꯤꯁꯤꯡꯗꯨꯅ ꯈꯨꯗꯛꯇ ꯊꯥꯗꯣꯛꯂꯦ꯫ ꯁꯦꯅꯥꯄꯇꯤꯕꯨ ꯍꯥꯠꯇꯨꯅ ꯄꯨꯔꯛꯄ ꯎꯕꯗ ꯏꯄꯥ ꯅꯤꯡꯊꯧꯗꯨ ꯌꯥꯝꯅ ꯉꯛꯈ꯭ꯔꯦ꯫ ꯏꯄꯥ ꯅꯤꯡꯊꯧ ꯃꯃꯣꯟ ꯅꯨꯡꯉꯥꯏꯖꯅ ꯂꯥꯟꯃꯤ ꯃꯌꯥꯝꯒꯤ ꯃꯃꯥꯡꯗ ꯂꯥꯎꯔꯛꯈꯤ, "ꯀꯔꯤ ꯊꯣꯛꯏ, ꯅꯥꯄꯜ ꯆꯥꯎꯔꯕ ꯁꯦꯅꯥꯄꯇꯤ? ꯅꯍꯥꯛꯀꯤ ꯁꯛꯇꯤꯕꯨ ꯃꯥꯂꯦꯝꯁꯤꯗ ꯂꯩꯔꯤꯕ ꯀꯅꯥꯒꯨꯝꯕ ꯑꯃꯠꯇꯅ ꯃꯥꯏꯊꯤꯕ ꯄꯤꯕ ꯉꯝꯂꯣꯏ ꯈꯟꯖꯔꯝꯕꯗꯨ ꯍꯧꯖꯤꯛꯇꯤ ꯑꯩꯒꯤ ꯏꯆꯥꯅꯨꯄꯤꯒꯤ ꯃꯈꯨꯠꯇ ꯃꯥꯏꯊꯤꯕ ꯅꯪꯂꯦꯗꯣ꯫" ꯋꯥꯐꯝꯗꯨ ꯇꯥꯔꯒ ꯏꯄꯥ ꯅꯤꯡꯊꯧꯒꯤ ꯃꯅꯥꯀꯣꯡꯗ ꯑꯩꯍꯥꯛꯅ ꯇꯞꯅ ꯍꯥꯏꯖꯈꯤ, "ꯄꯥꯕꯨꯡ ꯃꯍꯥꯔꯥꯖ, ꯂꯥꯟꯃꯤꯁꯤꯡꯁꯤ ꯍꯜꯍꯟꯕꯤꯈ꯭ꯔꯣ꯫ ꯅꯆꯥꯅ ꯄꯥꯕꯨꯡꯗ ꯇꯝꯒꯗꯧꯕ ꯑꯔꯨꯕ ꯋꯥꯔꯤ ꯑꯃꯈꯛ ꯂꯩꯖꯔꯤ꯫" ꯃꯗꯨꯗ ꯄꯥꯕꯨꯡ ꯃꯍꯥꯔꯥꯖꯅ ꯂꯥꯟꯃꯤꯁꯤꯡꯗ ꯂꯥꯎꯔꯛꯈꯤ, "ꯂꯥꯟꯃꯤꯁꯥ, ꯅꯈꯣꯏ ꯄꯨꯝꯅꯃꯛ ꯉꯁꯤꯒꯤꯗꯤ ꯑꯩꯍꯥꯛꯅ ꯉꯥꯛꯄꯤꯔꯕꯅꯤ꯫ ꯃꯇꯨꯡꯗ ꯀꯔꯤꯒꯨꯝꯕ ꯅꯤꯡꯊꯧꯒꯤ ꯃꯥꯌꯣꯛꯇ ꯊꯕꯛ ꯇꯧꯔꯛꯂꯕꯗꯤ, ꯉꯁꯤ ꯁꯦꯅꯥꯄꯇꯤꯅ ꯇꯥꯔꯤꯕ ꯗꯁꯥ ꯑꯁꯤꯒꯨꯝ ꯅꯈꯣꯏꯁꯨ ꯐꯪꯒꯅꯤ꯫" ꯀꯣꯅꯨꯡ ꯉꯥꯛꯂꯤꯕ ꯂꯥꯟꯃꯤꯁꯤꯡ ꯅꯠꯇꯅ ꯑꯇꯩꯗꯤ ꯍꯟꯈ꯭ꯔꯕꯗ, ꯑꯩꯍꯥꯛꯅ ꯄꯥꯕꯨꯡꯗ ꯊꯧꯅꯥ ꯐꯔꯕ ꯅꯍꯥꯛꯅ ꯁꯦꯅꯥꯄꯇꯤ ꯕꯤꯁꯨꯁꯦꯟꯕꯨ ꯍꯥꯠꯄꯒꯤ ꯋꯥꯔꯤꯗꯨ ꯇꯝꯖꯈꯤ꯫ ꯋꯥꯐꯝꯗꯨ ꯇꯥꯔꯒ ꯄꯥꯕꯨꯡ ꯃꯍꯥꯔꯥꯖ ꯌꯥꯝꯅ ꯉꯛꯈꯤ, ꯑꯗꯨꯒ ꯑꯁꯨꯝꯅ ꯇꯥꯛꯄꯤꯔꯛꯈꯤ, "ꯏꯄꯥꯒꯤ ꯏꯕꯦꯝꯃ, ꯑꯩꯈꯣꯏꯒꯤ ꯁꯦꯅꯥꯄꯇꯤ ꯕꯤꯁꯨꯁꯦꯟ ꯃꯄꯥ ꯂꯩꯇꯅ ꯀꯟꯕꯅꯤ, ꯁꯛꯇꯤꯁꯨ ꯌꯥꯝꯅ ꯂꯩꯔꯤꯕꯅꯤ꯫ ꯃꯍꯥꯛꯄꯨ ꯏꯔꯥꯏ ꯂꯥꯏꯅ ꯍꯥꯠꯂꯤ ꯍꯥꯏꯔꯤꯕ ꯃꯍꯥꯛꯇꯨ ꯑꯔꯥꯏꯕ ꯑꯃꯗꯤ ꯑꯣꯏꯔꯔꯣꯏ꯫ ꯑꯩꯈꯣꯏꯒꯤ ꯑꯋꯥꯕ ꯗꯁꯥꯁꯤꯕꯨ ꯀꯟꯕꯤꯔꯤꯕ ꯃꯍꯥꯛ ꯏꯄꯥ ꯏꯆꯥꯅ ꯏꯀꯥꯏ ꯈꯨꯝꯅꯐꯝ ꯊꯣꯛꯏ꯫ ꯏꯄꯥꯒꯤ ꯏꯕꯦꯝꯃ, ꯅꯍꯥꯛ ꯍꯌꯦꯡꯃꯛ ꯃꯐꯝꯗꯨꯗ ꯆꯠꯇꯨꯅ ꯃꯉꯣꯟꯗ ꯍꯥꯏꯖꯗꯨꯅ ꯃꯍꯥꯛꯄꯨ ꯃꯐꯝꯁꯤꯗ ꯄꯨꯔꯛꯎ꯫ ꯏꯄꯥꯅ ꯃꯍꯥꯛꯀ ꯊꯦꯡꯅꯖꯗꯨꯅ ꯃꯍꯥꯛꯀꯤ ꯇꯧꯕꯤꯃꯜ ꯈꯪꯕ ꯎꯆꯒꯦ꯫" ꯑꯁꯨꯝ ꯍꯥꯏꯅ ꯄꯥꯕꯨꯡ ꯃꯍꯥꯔꯥꯖꯅ ꯇꯥꯛꯄꯤꯕꯗꯒꯤ ꯑꯩꯍꯥꯛ ꯃꯐꯝꯁꯤꯗ ꯑꯊꯧꯕ ꯅꯍꯥꯛꯄꯨ ꯉꯥꯏꯖꯔꯝꯂꯤꯕꯅꯤ꯫ ꯔꯥꯖꯀꯨꯃꯥꯔꯤ, ꯋꯥꯐꯝꯗꯨꯒꯤ ꯑꯣꯏꯔꯕꯗꯤ ꯑꯩꯍꯥꯛꯀꯤ ꯏꯃꯥ ꯄꯥꯕꯨꯡꯒꯤ ꯑꯌꯥꯕ ꯍꯥꯟꯅ ꯂꯧꯔꯨꯈꯤꯁꯤ, ꯑꯗꯨꯒ ꯅꯍꯥꯛꯀꯤ ꯂꯩꯕꯥꯛ ꯄꯇꯥꯜꯗ ꯆꯠꯁꯤ꯫ ꯑꯁꯨꯝ ꯍꯥꯏꯅꯗꯨꯅ ꯃꯈꯣꯏ ꯑꯅꯤ ꯃꯃꯥ ꯃꯄꯥꯒꯤ ꯑꯌꯥꯕ ꯂꯧꯖꯅꯕꯒꯤꯗꯃꯛ ꯕꯤꯀ꯭ꯔꯝꯒꯤ ꯌꯨꯝꯗ ꯂꯥꯛꯃꯤꯟꯅꯔꯦ꯫ ꯔꯥꯖꯀꯨꯃꯥꯔꯤ ꯕꯁꯨꯟꯙꯔꯥ ꯕꯤꯀ꯭ꯔꯝꯒꯤ ꯃꯃꯥ ꯃꯟꯖꯨꯕꯨ ꯎꯖꯕꯗ ꯃꯈꯣꯡ ꯁꯣꯛꯅ ꯈꯨꯔꯨꯝꯖꯔꯒ ꯊꯣꯛꯈꯤꯕ ꯊꯧꯗꯣꯛꯇꯨꯒꯤ ꯋꯥꯔꯤ ꯄꯨꯝꯕ ꯇꯝꯖꯗꯨꯅ ꯕꯤꯀ꯭ꯔꯝꯕꯨ ꯄꯇꯥꯜ ꯂꯩꯕꯥꯛꯇ ꯄꯨꯖꯕꯗ ꯑꯌꯥꯕ ꯄꯤꯕꯤꯌꯨ ꯍꯥꯏꯖꯔꯦ꯫ ꯄꯇꯥꯜ ꯂꯩꯕꯥꯛꯀꯤ ꯁꯦꯅꯥꯄꯇꯤ ꯕꯤꯁꯨꯁꯦꯟꯕꯨ ꯏꯔꯥꯏ ꯂꯥꯏꯅ ꯃꯈꯣꯏꯒꯤ ꯃꯆꯥꯅꯤꯄꯥ ꯕꯤꯀ꯭ꯔꯝꯅ ꯍꯥꯠꯈ꯭ꯔꯦ ꯇꯥꯕꯗ ꯃꯃꯥ ꯃꯄꯥ ꯑꯅꯤꯃꯛ ꯉꯛꯈ꯭ꯔꯦ꯫ ꯃꯃꯥ ꯃꯟꯖꯨꯅꯗꯤ ꯃꯆꯥꯕꯨ ꯃꯐꯝꯗꯨꯗ ꯆꯠꯍꯟꯅꯤꯡꯈꯤꯗꯦ꯫ ꯑꯗꯨꯕꯨ ꯔꯥꯖꯀꯨꯃꯥꯔꯤ ꯕꯁꯨꯟꯙꯔꯥꯅ ꯀꯟꯅ ꯍꯥꯏꯖꯔꯕꯗ ꯃꯄꯥ ꯒꯧꯇꯝꯅ ꯃꯥꯒꯤ ꯅꯨꯄꯤ ꯃꯟꯖꯨꯕꯨ ꯌꯦꯡꯂꯒ ꯍꯥꯏꯔꯛꯈꯤ, ꯃꯃꯥ, ꯏꯆꯥꯒꯤ ꯂꯥꯏꯕꯛꯇ ꯄꯇꯥꯜ ꯌꯧꯅ ꯆꯠꯂꯨ ꯍꯥꯏꯅ ꯇꯝꯈ꯭ꯔꯕ ꯃꯥꯜꯂꯦ꯫ ꯑꯩꯈꯣꯏꯅ ꯊꯤꯡꯂꯔꯣꯏꯁꯤ꯫" ꯃꯄꯨꯔꯣꯏꯕꯒꯤ ꯋꯥꯐꯝꯗꯨ ꯇꯥꯔꯒ ꯃꯟꯖꯨ ꯃꯆꯥꯅꯤꯄꯥꯕꯨ ꯆꯠꯀꯅꯨ ꯍꯥꯏꯅ ꯊꯤꯡꯕ ꯉꯝꯖꯗꯅ ꯑꯁꯨꯝꯅ ꯍꯥꯏꯔꯛꯈꯤ, "ꯏꯃꯥꯒꯤ ꯏꯕꯨꯡꯉꯣ ꯕꯤꯀ꯭ꯔꯝ, ꯅꯄꯥꯕꯨꯡꯅ ꯑꯌꯥꯕ ꯄꯤꯕꯤꯔꯕꯅꯤꯅ ꯃꯐꯝꯗꯨꯗ ꯆꯠꯆꯔꯨꯔꯣ꯫ ꯑꯗꯨꯕꯨ ꯀꯨꯏꯊꯅ ꯂꯩꯔꯛꯄꯗꯤ ꯇꯧꯒꯅꯨ꯫ ꯅꯄꯥꯕꯨꯡꯒ ꯑꯩꯍꯥꯛꯀꯗꯤ ꯏꯆꯥꯒꯤ ꯅꯁꯛ ꯎꯗ꯭ꯔꯕꯗꯤ ꯆꯥꯐꯝ ꯊꯛꯐꯝ ꯈꯪꯗꯅ ꯂꯦꯜꯂꯒꯅꯤ꯫" ꯕꯤꯀ꯭ꯔꯝ ꯃꯃꯥ ꯃꯄꯥꯒꯤ ꯑꯌꯥꯕ ꯐꯪꯂꯕꯗ ꯍꯔꯥꯎꯖꯔꯦ꯫ "ꯀꯨꯏꯊꯅ ꯂꯩꯔꯛꯂꯣꯏ, ꯊꯨꯅ ꯂꯥꯛꯅꯕ ꯍꯣꯠꯅꯖꯒꯦ" ꯍꯥꯏꯅ ꯃꯃꯥ ꯃꯄꯥꯗ ꯍꯥꯏꯖꯔꯦ꯫ ꯃꯗꯨꯒꯤ ꯃꯇꯨꯡꯗ ꯔꯥꯖꯀꯨꯃꯥꯔꯤ ꯕꯁꯨꯟꯙꯔꯥ ꯑꯃꯗꯤ ꯕꯤꯀ꯭ꯔꯝ ꯃꯃꯥ ꯃꯄꯥ ꯑꯃꯗꯤ ꯃꯕꯣꯛ ꯍꯅꯨꯕꯤꯕꯨ ꯈꯨꯔꯨꯝꯂꯝꯂꯒ ꯄꯥꯇꯥꯜ ꯂꯩꯕꯥꯛꯇ ꯆꯠꯅꯕꯒꯤꯗꯃꯛ ꯁꯃꯨꯗ꯭ꯔ ꯈꯣꯡꯕꯥꯟꯗꯨ ꯇꯝꯅ ꯂꯥꯛꯃꯤꯟꯅꯔꯦ꯫ ꯃꯐꯝꯗꯨ ꯌꯧꯔꯕꯗ ꯔꯥꯖꯀꯨꯃꯥꯔꯤꯅ ꯕꯤꯀ꯭ꯔꯝꯗ, "ꯃꯤꯠ ꯎꯏꯁꯤꯟꯕꯤꯔꯣ, ꯄꯥꯇꯥꯜ ꯂꯩꯕꯥꯛ ꯇꯝꯅ ꯄꯨꯖꯔꯒꯦ" ꯍꯥꯏꯔꯛꯂꯤ꯫ ꯕꯤꯀ꯭ꯔꯝ ꯃꯃꯤꯠ ꯎꯏꯁꯤꯜꯂꯕꯗ ꯕꯁꯨꯟꯙꯔꯥ ꯃꯥꯒꯤ ꯁꯛꯇꯤꯅ ꯕꯤꯀ꯭ꯔꯝꯕꯨ ꯄꯥꯇꯥꯜ ꯂꯩꯕꯥꯛ ꯇꯝꯅ ꯄꯨꯔꯛꯂꯤ꯫ ꯄꯥꯇꯥꯜ ꯂꯩꯕꯥꯛꯀꯤ ꯀꯣꯅꯨꯡ ꯌꯧꯔꯕꯗ ꯅꯤꯡꯊꯧ ꯀꯧꯁꯀꯥꯜꯅ ꯕꯤꯀ꯭ꯔꯝꯕꯨ ꯇꯔꯥꯝꯅ ꯑꯣꯛꯂꯗꯨꯅ ꯍꯥꯏꯔꯛꯈꯤ, "ꯏꯄꯥꯒꯤ ꯏꯕꯨꯡꯉꯣ ꯕꯤꯀ꯭ꯔꯝ, ꯏꯆꯥꯅ ꯐꯠꯇ꯭ꯔꯕ ꯁꯦꯅꯥꯄꯇꯤ ꯕꯤꯁꯨꯁꯦꯟꯕꯨ ꯍꯥꯠꯂꯝꯗ꯭ꯔꯕꯗꯤ ꯑꯩꯍꯥꯛꯀꯤ ꯑꯃꯠꯇ ꯄꯣꯛꯆꯕꯤ ꯏꯆꯥꯅꯨꯄꯤ ꯕꯁꯨꯟꯙꯔꯥꯒꯤ ꯄꯨꯟꯁꯤ ꯃꯥꯡꯂꯝꯒꯅꯤ꯫ ꯃꯗꯨꯒꯤ ꯃꯊꯛꯇ ꯑꯩꯕꯨꯁꯨ ꯀꯩꯁꯨꯝꯁꯪꯗ ꯄꯨꯟꯁꯤ ꯆꯨꯞꯄ ꯁꯤꯕ ꯉꯥꯏꯗꯨꯅ ꯂꯦꯜꯂꯝꯒꯅꯤ꯫ ꯑꯗꯨꯕꯨ ꯊꯧꯅꯥ ꯐꯔꯕ ꯏꯆꯥꯅ ꯃꯍꯥꯛꯄꯨ ꯍꯥꯠꯈꯤꯕꯁꯤꯅ ꯍꯧꯖꯤꯛꯇꯤ ꯑꯩꯈꯣꯏꯒꯤ ꯂꯩꯕꯥꯛꯁꯤ ꯏꯪꯅ ꯆꯤꯛꯅ ꯄꯥꯟꯕ ꯉꯝꯖꯔꯒꯅꯤ꯫ ꯍꯧꯖꯤꯛꯇꯤ ꯅꯍꯥꯛꯄꯨ ꯏꯄꯥꯅ ꯂꯝꯂꯥꯟꯕ ꯃꯤꯑꯣꯏ ꯑꯃꯒꯨꯝ ꯊꯝꯕ ꯄꯥꯝꯗ꯭ꯔꯦ꯫ ꯑꯩꯒꯤ ꯑꯃꯠꯇ ꯄꯣꯛꯆꯕꯤ ꯏꯆꯥꯅꯨꯄꯤ ꯕꯁꯨꯟꯙꯔꯥꯕꯨ ꯏꯆꯥꯒꯤ ꯅꯐꯝꯗ ꯄꯤꯗꯨꯅ ꯆꯥꯎꯅ ꯂꯨꯍꯣꯡꯕꯤꯔꯒꯦ ꯍꯥꯏꯅ ꯏꯄꯥꯅ ꯈꯜꯂꯦ꯫ ꯃꯁꯤꯗ ꯏꯆꯥꯒꯤ ꯄꯨꯛꯅꯤꯡꯒꯤ ꯋꯥꯐꯝꯅ ꯀꯔꯤ ꯑꯣꯏꯔꯤꯒꯕ? ꯏꯆꯥꯒꯤ ꯑꯄꯥꯝꯕꯅ ꯀꯔꯤꯅꯣ? ꯆꯤꯡꯅꯕ ꯂꯩꯇꯅ ꯏꯄꯥꯗ ꯈꯪꯍꯜꯂꯨ꯫" ꯋꯥꯐꯝꯗꯨ ꯇꯥꯔꯒ ꯕꯤꯀ꯭ꯔꯝ ꯅꯤꯡꯊꯧ ꯀꯧꯁꯀꯥꯜꯕꯨ ꯌꯦꯡꯖꯔꯒ ꯍꯥꯏꯖꯔꯛꯈꯤ, "ꯄꯥꯕꯨꯡ ꯃꯍꯥꯔꯥꯖ, ꯄꯥꯕꯨꯡꯅ ꯇꯥꯛꯄꯤꯔꯤꯕ ꯄꯨꯝꯕ ꯅꯆꯥꯒꯤꯗꯤ ꯂꯥꯏꯕꯛ ꯐꯕꯅꯤ꯫ ꯑꯗꯨꯕꯨ ꯅꯆꯥꯒꯤ ꯑꯅꯤꯡꯕ ꯑꯃꯈꯛ ꯂꯩꯕꯁꯤꯅ ꯍꯧꯖꯤꯛꯃꯛꯀꯤꯗꯤ ꯑꯩꯍꯥꯛꯅ ꯂꯨꯍꯣꯡꯕꯗ ꯅꯆꯥꯒꯤ ꯄꯨꯛꯅꯤꯡꯅ ꯄꯦꯟꯊꯣꯛꯄ ꯉꯝꯂꯣꯏꯗꯧꯔꯤ꯫ ꯏꯄꯥꯒꯤ ꯏꯕꯨꯡꯉꯣ, ꯅꯍꯥꯛꯀꯤ ꯑꯅꯤꯡꯕ ꯍꯥꯏꯔꯤꯕꯗꯨ ꯏꯄꯥꯅ ꯈꯪꯕ ꯌꯥꯕ ꯋꯥꯐꯝ ꯑꯣꯏꯔꯕꯗꯤ ꯏꯄꯥꯕꯨ ꯈꯪꯍꯜꯂꯨ꯫ ꯄꯥꯕꯨꯡ ꯃꯍꯥꯔꯥꯖ, ꯑꯩꯍꯥꯛꯀꯤ ꯏꯃꯥꯒꯤ ꯂꯩꯕꯥꯛ ꯑꯣꯏꯔꯤꯕ ꯕꯣꯙꯄꯨꯔꯗ ꯍꯤꯡꯆꯥꯕꯁꯤꯡꯅ ꯂꯥꯟꯗꯥꯔꯛꯈꯤ ꯍꯥꯏꯅ ꯏꯃꯥꯅ ꯏꯐꯝꯗ ꯇꯝꯕꯤ꯫ ꯏꯄꯨ ꯅꯤꯡꯊꯧ ꯆꯦꯔꯪꯒ ꯍꯧꯖꯤꯛ ꯐꯥꯎꯕ ꯍꯤꯡꯂꯤꯕ꯭ꯔꯥ ꯅꯠꯇ꯭ꯔꯒ ꯁꯤꯈ꯭ꯔꯕ꯭ꯔꯥ ꯍꯥꯏꯕꯁꯨ ꯈꯪꯗ꯭ꯔꯤ꯫ ꯍꯤꯡꯆꯥꯕꯁꯤꯡꯒꯤ ꯃꯊꯛꯇ ꯂꯃꯟ ꯈꯨꯝꯗ꯭ꯔꯤꯕꯅ ꯅꯆꯥꯒꯤ ꯊꯃꯣꯏꯗ ꯂꯃꯟ ꯈꯨꯝꯅꯤꯡꯕꯒꯤ ꯆꯩꯅꯥ ꯑꯃꯈꯛ ꯐꯥꯎꯔꯤꯕꯁꯤꯅ ꯍꯧꯖꯤꯛꯃꯛꯀꯤꯗꯤ ꯂꯨꯍꯣꯡꯕꯁꯤ ꯄꯥꯝꯖꯗꯕꯅꯤ꯫ ꯑꯣ, ꯏꯄꯥꯒꯤ ꯏꯕꯨꯡꯉꯣ ꯕꯤꯀ꯭ꯔꯝ, ꯃꯔꯝ ꯑꯗꯨꯅꯔꯥ ꯅꯍꯥꯛꯅ ꯊꯨꯅ ꯂꯨꯍꯣꯡꯕꯁꯤ ꯄꯥꯝꯗ꯭ꯔꯤꯕꯁꯤ? ꯏꯆꯥꯅꯨꯄꯤꯅ ꯇꯝꯕꯗꯒꯤ ꯅꯍꯥꯛ ꯕꯣꯙꯄꯨꯔ ꯂꯩꯕꯥꯛꯀꯤ ꯔꯥꯖꯀꯨꯃꯥꯔꯤ ꯃꯟꯖꯨꯒꯤ ꯃꯆꯥꯅꯤ ꯍꯥꯏꯕꯁꯤ ꯏꯄꯥꯅ ꯍꯥꯟꯅ ꯈꯪꯂꯕꯅꯤ꯫ ꯆꯨꯝꯃꯤ, ꯅꯪꯅ ꯍꯥꯏꯔꯤꯕꯗꯨ꯫ ꯕꯣꯙꯄꯨꯔ ꯂꯩꯕꯥꯛ ꯍꯧꯖꯤꯛ ꯍꯤꯡꯆꯥꯕꯒꯤ ꯅꯤꯡꯊꯧ ꯇꯥꯜ ꯀꯦꯇꯨ ꯀꯧꯕꯗꯨꯅ ꯄꯥꯜꯂꯤ꯫ ꯅꯍꯥꯛꯀꯤ ꯅꯄꯨ ꯅꯤꯡꯊꯧ ꯆꯤꯔꯪꯒ ꯍꯤꯡꯆꯥꯕꯒꯤ ꯅꯤꯡꯊꯧ ꯇꯥꯜ ꯀꯦꯇꯨꯅ ꯂꯥꯟꯐꯝꯗꯒꯤ ꯐꯥꯔꯒ ꯍꯧꯖꯤꯛ ꯐꯥꯎꯕ ꯀꯩꯁꯨꯝꯁꯪꯗ ꯊꯝꯂꯤꯕꯅꯤ꯫ ꯕꯣꯙꯄꯨꯔ ꯂꯩꯕꯥꯛꯀꯤ ꯄ꯭ꯔꯖꯥ ꯄꯨꯝꯅꯃꯛ ꯍꯤꯡꯆꯥꯕꯁꯤꯡꯅ ꯑꯣꯠꯄꯤ ꯅꯩꯕꯤꯕꯗ ꯍꯤꯡꯂꯤ ꯍꯥꯏꯕ ꯈꯛꯇꯅꯤ ꯋꯥꯅ ꯈꯥꯡꯂꯤꯕꯅꯤ꯫ ꯑꯩꯒꯤ ꯏꯄꯨ ꯅꯤꯡꯊꯧ ꯆꯤꯔꯪꯒ ꯍꯧꯖꯤꯛ ꯐꯥꯎꯕ ꯍꯤꯡꯗꯨꯅ ꯀꯩꯁꯨꯝꯁꯪꯗ ꯂꯩꯔꯤꯕ? ꯄꯥꯕꯨꯡ ꯃꯍꯥꯔꯥꯖ, ꯑꯩꯍꯥꯛ ꯉꯁꯤꯃꯛ ꯕꯣꯙꯄꯨꯔ ꯂꯩꯕꯥꯛ ꯇꯝꯅ ꯆꯠꯆꯈ꯭ꯔꯒꯦ꯫ ꯏꯄꯥꯒꯤ ꯕꯤꯀ꯭ꯔꯝ, ꯇꯍꯥ ꯇꯍꯥꯈꯤꯅꯨ꯫ ꯀꯔꯤꯒꯤ ꯏꯆꯥꯅ ꯅꯊꯟꯇ ꯃꯐꯝꯗꯨꯗ ꯆꯠꯀꯅꯤ? ꯏꯄꯥꯒꯤ ꯂꯩꯔꯤꯕ ꯂꯥꯟꯃꯤ ꯄꯨꯝꯅꯃꯛ ꯏꯆꯥꯒꯤꯅꯤ꯫ ꯂꯥꯟꯃꯤꯁꯥ, ꯅꯈꯣꯏ ꯄꯨꯝꯅꯃꯛ ꯂꯥꯟꯒꯤꯗꯃꯛ ꯊꯧꯔꯥꯡ ꯇꯧꯔꯣ꯫ ꯍꯌꯦꯡ ꯅꯣꯡ ꯍꯦꯛ ꯉꯥꯟꯕꯒ ꯅꯈꯣꯏꯒꯤ ꯅꯕꯨꯡꯉꯣ ꯕꯤꯀ꯭ꯔꯝꯒꯤ ꯇꯨꯡ ꯏꯟꯅꯗꯨꯅ ꯕꯣꯙꯄꯨꯔ ꯂꯩꯕꯥꯛꯇ ꯂꯥꯟꯒꯤꯗꯃꯛ ꯆꯠꯀꯗꯧꯕꯅꯤ꯫ ꯈꯨꯠꯁꯨ ꯈꯨꯠꯂꯥꯏ ꯉꯁꯤꯒꯤ ꯅꯨꯃꯤꯠꯁꯤꯗ ꯊꯧꯔꯥꯡ ꯂꯣꯏꯒꯗꯧꯕꯅꯤ ꯍꯥꯏꯅ ꯄꯥꯇꯥꯜ ꯅꯤꯡꯊꯧ ꯀꯧꯁꯀꯥꯜꯅ ꯂꯥꯎꯊꯣꯛꯂꯦ꯫ ꯂꯥꯟꯃꯤ ꯄꯨꯝꯅꯃꯛ ꯂꯥꯟꯒꯤꯗꯃꯛ ꯁꯦꯝ ꯁꯥꯅꯈ꯭ꯔꯦ꯫ ꯕꯁꯨꯟꯙꯔꯥꯅ ꯃꯕꯨꯡꯉꯣꯕꯨ ꯌꯦꯡꯂꯒ, "ꯏꯕꯨꯡꯉꯣ, ꯅꯅꯥꯏ ꯅꯨꯄꯤꯁꯨ ꯍꯌꯦꯡꯒꯤ ꯂꯥꯟꯁꯤ ꯏꯕꯨꯡꯉꯣꯒꯤ ꯇꯨꯡ ꯏꯟꯗꯨꯅ ꯌꯥꯎꯖꯒꯦ" ꯍꯥꯏꯔꯛꯂꯤ꯫ ꯃꯗꯨꯗ ꯅꯤꯡꯊꯧ ꯀꯧꯁꯀꯥꯜꯅꯁꯨ ꯃꯆꯥꯅꯨꯄꯤꯕꯨ ꯅꯪꯒꯤ ꯅꯇꯦꯡ ꯄꯥꯡꯍꯜꯂꯨ ꯍꯥꯏꯔꯕꯗ, ꯕꯤꯀ꯭ꯔꯝꯁꯨ ꯕꯁꯨꯟꯙꯔꯥ ꯄꯨꯕꯗ ꯌꯥꯔꯦ꯫ ꯅꯣꯡꯉꯥꯜꯂꯕꯗ ꯄꯥꯇꯥꯜ ꯂꯩꯕꯥꯛꯀꯤ ꯂꯥꯟꯃꯤ ꯃꯌꯥꯝꯒ ꯂꯣꯏꯅꯅ ꯂꯥꯟꯒꯤꯗꯃꯛ ꯕꯣꯙꯄꯨꯔ ꯇꯝꯅ ꯂꯥꯛꯂꯤ꯫ ꯕꯣꯙꯄꯨꯔ ꯂꯩꯕꯥꯛ ꯌꯧꯔꯕꯗ ꯍꯤꯡꯆꯥꯕ ꯃꯌꯥꯝꯒ ꯑꯀꯟꯕ ꯃꯑꯣꯡꯗ ꯂꯥꯟꯊꯦꯡꯅꯔꯦ꯫ ꯅꯨꯃꯤꯠ ꯇꯥꯁꯤꯜꯂꯛꯂꯕ ꯐꯥꯎꯕ ꯃꯥꯏꯀꯩ ꯑꯅꯤꯃꯛ ꯂꯥꯛꯁꯤꯟꯅꯕ ꯉꯝꯅꯗꯅ ꯂꯥꯟ ꯁꯣꯛꯅꯔꯦ꯫ ꯑꯃꯝꯕꯗꯨꯗ ꯂꯥꯟꯗꯨ ꯁꯣꯛꯅꯔꯝꯕꯗꯒꯤ ꯑꯃꯅ ꯑꯃꯕꯨ ꯎꯅꯔꯛꯇꯕꯗꯒꯤ ꯃꯥꯏꯀꯩ ꯑꯅꯤꯃꯛꯀꯤ ꯂꯥꯟꯃꯤꯁꯤꯡꯗꯨ ꯈꯣꯡꯐꯝ ꯍꯟꯗꯣꯛꯅꯈ꯭ꯔꯦ꯫ ꯕꯤꯀ꯭ꯔꯝ ꯑꯃꯗꯤ ꯕꯁꯨꯟꯙꯔꯥꯒꯤ ꯂꯥꯟꯃꯤꯁꯤꯡꯅ ꯆꯥꯎꯔꯕ ꯂꯝꯄꯥꯛꯇꯨꯗ ꯃꯈꯣꯏꯒꯤ ꯂꯥꯟꯁꯪ ꯁꯥꯈ꯭ꯔꯦ꯫ ꯍꯤꯡꯆꯥꯕꯒꯤ ꯀꯥꯡꯕꯨꯅ ꯀꯣꯅꯨꯡ ꯇꯝꯅ ꯆꯠꯈꯤꯗꯨꯅ ꯀꯣꯅꯨꯡꯒꯤ ꯃꯃꯥꯡꯗ ꯂꯩꯔꯤꯕ ꯂꯝꯄꯥꯛꯇꯨꯗ ꯄꯨꯟꯅ ꯂꯩꯈ꯭ꯔꯦ꯫ ꯕꯤꯀ꯭ꯔꯝ ꯂꯥꯟꯁꯪꯗ ꯄꯣꯊꯥꯗꯨꯅ ꯂꯩꯔꯕꯗ ꯕꯁꯨꯟꯙꯔꯥꯕꯨ ꯌꯦꯡꯂꯒ ꯍꯥꯏꯔꯛꯈꯤ, "ꯏꯕꯦꯝꯃ, ꯍꯌꯦꯡꯒꯤ ꯅꯨꯃꯤꯠꯇ ꯂꯥꯟꯁꯤ ꯂꯣꯏꯁꯤꯟꯗꯨꯅ ꯏꯄꯨ ꯅꯤꯡꯊꯧ ꯁ꯭ꯔꯤꯔꯪꯒꯥꯕꯨ ꯀꯩꯁꯨꯝꯁꯪꯗꯒꯤ ꯂꯧꯊꯣꯛꯅꯤꯡꯏ꯫ ꯑꯩꯍꯥꯛꯀꯤ ꯏꯕꯨꯙꯧ ꯄꯨꯔꯦꯟ ꯃꯟꯖꯨꯄꯥꯜꯅ ꯁꯤꯖꯤꯟꯅꯔꯝꯕ ꯂꯨꯞ ꯑꯃ ꯏꯕꯨꯙꯧꯗꯨꯅ ꯂꯩꯔꯝꯕ ꯀꯣꯅꯨꯡꯗꯨꯗ ꯀꯣꯅꯨꯡꯒꯤ ꯊꯣꯡꯗꯨ ꯊꯤꯡꯖꯤꯟꯗꯨꯅ ꯊꯝꯂꯤ ꯍꯥꯏ꯫ ꯀꯣꯅꯨꯡꯗꯨ ꯑꯩꯍꯥꯛ ꯍꯧꯖꯤꯛꯃꯛ ꯊꯤꯔꯨꯗꯕ ꯌꯥꯗ꯭ꯔꯦ꯫ ꯅꯍꯥꯛꯅ ꯂꯥꯟꯃꯤꯁꯤꯡꯁꯤꯒ ꯂꯣꯏꯅꯅ ꯆꯦꯛꯁꯤꯟꯅ ꯂꯩꯔꯝꯃꯨ꯫" ꯃꯗꯨꯗ ꯕꯁꯨꯟꯙꯔꯥꯅ ꯍꯥꯏꯖꯔꯛꯈꯤ, "ꯏꯕꯨꯡꯉꯣ, ꯅꯅꯥꯏ ꯅꯨꯄꯤ ꯂꯩꯔꯤꯉꯩꯗ ꯀꯔꯤꯒꯤ ꯏꯕꯨꯡꯉꯣꯅ ꯅꯊꯟꯇ ꯃꯐꯝꯗꯨꯗ ꯆꯠꯀꯗꯧꯔꯤꯕꯅꯣ? ꯅꯅꯥꯏ ꯅꯨꯄꯤꯒꯤ ꯂꯤꯟ ꯑꯣꯏꯕꯒꯤ ꯁꯛꯇꯤꯅ ꯏꯕꯨꯡꯉꯣꯕꯨ ꯃꯐꯝꯗꯨ ꯐꯥꯎꯕ ꯄꯨꯖꯒꯅꯤ꯫" ꯑꯁꯨꯝ ꯍꯥꯏꯅ ꯕꯁꯨꯟꯙꯔꯥꯒ ꯂꯣꯏꯅꯅ ꯕꯤꯀ꯭ꯔꯝ ꯀꯣꯅꯨꯡ ꯑꯔꯤꯕꯗꯨ ꯇꯝꯅ ꯂꯥꯛꯂꯦ꯫ ꯕꯁꯨꯟꯙꯔꯥꯒꯤ ꯂꯤꯟꯒꯤ ꯁꯛꯇꯤꯅ ꯃꯈꯣꯏ ꯑꯅꯤꯅ ꯂꯥꯛꯄꯗꯨ ꯍꯤꯡꯆꯥꯕ ꯑꯃꯠꯇꯅ ꯃꯈꯣꯏꯕꯨ ꯎꯈꯤꯗ꯭ꯔꯦ꯫ ꯀꯣꯅꯨꯡ ꯑꯔꯤꯕꯗꯨꯒꯤ ꯃꯃꯥꯡꯗ ꯕꯤꯀ꯭ꯔꯝꯅ ꯍꯦꯛ ꯂꯦꯞꯄꯒ ꯂꯣꯜꯂꯤꯕ ꯊꯣꯡꯗꯨ ꯃꯁꯥ ꯃꯊꯟꯇ ꯍꯥꯡꯗꯣꯔꯛꯂꯦ꯫ ꯃꯗꯨ ꯎꯕꯗ ꯕꯁꯨꯟꯙꯔꯥ ꯌꯥꯝꯅ ꯍꯔꯥꯎꯖꯈꯤ꯫ ꯈꯨꯗꯛꯇ ꯃꯈꯣꯏ ꯑꯅꯤ ꯀꯣꯅꯨꯡ ꯆꯪꯈꯤꯗꯨꯅ ꯕꯤꯀ꯭ꯔꯝꯅ ꯂꯨꯍꯨꯞꯇꯨ ꯎꯞꯁꯤꯟꯈ꯭ꯔꯦ꯫ ꯈꯪꯍꯧꯗꯅ ꯕꯤꯀ꯭ꯔꯝ ꯃꯁꯥꯗꯨ ꯍꯥꯟꯅꯗꯒꯤ ꯍꯦꯟꯅ ꯈꯪꯀꯟ ꯀꯟꯈꯠꯂꯛꯈꯤ꯫ ꯃꯈꯣꯏ ꯑꯅꯤꯃꯛ ꯍꯔꯥꯎꯅ ꯃꯈꯣꯏꯒꯤ ꯂꯥꯟꯁꯪꯗ ꯑꯃꯨꯛ ꯍꯜꯂꯛꯈꯤ꯫ ꯅꯣꯡꯉꯥꯜꯂꯕꯗ ꯂꯥꯟ ꯁꯣꯛꯅꯕ ꯑꯃꯨꯛ ꯍꯧꯔꯦ꯫ ꯉꯁꯤꯗꯤ ꯃꯕꯨꯙꯧ ꯃꯟꯖꯨꯄꯥꯜꯒꯤ ꯂꯨꯍꯨꯞ ꯎꯞꯂꯕ ꯕꯤꯀ꯭ꯔꯝꯒꯤ ꯃꯃꯥꯡꯗ ꯍꯤꯡꯆꯥꯕ ꯑꯃꯠꯇ ꯈꯥꯡꯕ ꯉꯝꯈꯤꯗ꯭ꯔꯦ꯫ ꯃꯃꯥꯡꯗ ꯆꯪꯂꯛꯄ ꯍꯤꯡꯆꯥꯕ ꯄꯨꯝꯅꯃꯛ ꯇꯨꯝꯅ ꯍꯥꯠꯄ ꯍꯧꯔꯛꯂꯦ꯫ ꯃꯗꯨ ꯎꯕꯗ ꯍꯤꯡꯆꯥꯕꯒꯤ ꯅꯤꯡꯊꯧ ꯇꯥꯜꯀꯦꯇꯨ ꯁꯥꯎꯅ ꯕꯤꯀ꯭ꯔꯝꯒꯤ ꯃꯃꯥꯡꯗ ꯂꯦꯞꯈ꯭ꯔꯦ꯫ ꯑꯗꯨꯕꯨ ꯇꯥꯜ ꯀꯦꯇꯨꯁꯨ ꯃꯊꯕꯥꯛꯇ ꯕꯤꯀ꯭ꯔꯝꯅ ꯇꯥꯅ ꯊꯤꯟꯗꯨꯅ ꯍꯥꯠꯂꯦ꯫ ꯍꯤꯡꯆꯥꯕ ꯅꯤꯡꯊꯧ ꯁꯤꯔꯕꯗ ꯂꯦꯝꯍꯧꯔꯤꯕ ꯍꯤꯡꯆꯥꯕꯁꯤꯡꯗꯨ ꯀꯥꯏꯗꯨꯅ ꯆꯦꯟꯅꯔꯛꯂꯦ꯫ ꯑꯆꯦꯟꯕ ꯄꯨꯝꯅꯃꯛꯄꯨ ꯇꯥꯟꯅꯗꯨꯅ ꯑꯃꯠꯇ ꯈꯥꯛꯇꯅ ꯍꯤꯡꯆꯥꯕꯁꯤꯡꯗꯨ ꯍꯥꯠꯂꯦ꯫ ꯍꯤꯡꯆꯥꯕ ꯇꯨꯝꯅ ꯍꯥꯠꯂꯕꯗ ꯊꯤꯟꯊꯕ ꯇꯧꯗꯅ ꯃꯄꯨ ꯅꯤꯡꯊꯧ ꯆꯦꯔꯪꯒꯥꯅ ꯊꯝꯂꯤꯕ ꯀꯩꯁꯨꯝꯁꯪ ꯊꯤꯔꯛꯇꯨꯅ ꯃꯄꯨ ꯅꯤꯡꯊꯧꯕꯨ ꯀꯩꯁꯨꯝꯁꯪꯗꯒꯤ ꯂꯧꯊꯣꯛꯆꯔꯦ꯫ ꯃꯄꯨ ꯅꯤꯡꯊꯧꯒꯤ ꯃꯈꯣꯡ ꯁꯣꯛꯅ ꯈꯨꯔꯨꯝꯖꯔꯗꯨꯅ ꯍꯧꯈꯤꯕ ꯋꯥꯔꯤ ꯄꯨꯝꯕ ꯂꯤꯖꯔꯗꯨꯅ ꯃꯍꯥꯛꯀꯤ ꯃꯁꯛ ꯇꯥꯛꯆꯔꯤ꯫ ꯍꯤꯡꯆꯥꯕ ꯃꯌꯥꯝꯕꯨ ꯇꯨꯝꯅ ꯍꯥꯠꯇꯨꯅ ꯃꯥꯕꯨ ꯀꯩꯁꯨꯝꯁꯪꯗꯒꯤ ꯂꯧꯊꯣꯛꯂꯤꯕ ꯃꯍꯥꯛꯇꯨ ꯃꯥꯒꯤ ꯑꯃꯠꯇ ꯄꯣꯛꯆꯕꯤ ꯃꯆꯥꯅꯨꯄꯤ ꯃꯟꯖꯨꯒꯤ ꯃꯆꯥꯅꯤꯄꯥꯅꯤ ꯈꯪꯂꯕꯗ ꯅꯤꯡꯊꯧꯔꯦꯜ ꯆꯦꯔꯪꯒꯥ ꯃꯃꯤꯠꯇꯒꯤ ꯃꯄꯤ ꯇꯥꯔꯗꯨꯅ ꯕꯤꯀ꯭ꯔꯝꯕꯨ ꯆꯦꯖꯦꯠ ꯀꯣꯟꯁꯤꯜꯂꯗꯨꯅ ꯍꯥꯏꯔꯛꯈꯤ, "ꯏꯄꯨꯒꯤ ꯏꯕꯨꯡꯉꯣ, ꯅꯍꯥꯛꯄꯨ ꯑꯩꯒꯤ ꯏꯁꯨ ꯑꯣꯏꯅ ꯐꯪꯖꯕꯁꯤ ꯀꯌꯥꯗ ꯂꯥꯏꯕꯛ ꯐꯔꯕꯅꯣ꯫ ꯅꯃꯥꯒꯤ ꯃꯁꯛ ꯎꯈꯤꯗꯕ ꯃꯇꯝ ꯁꯥꯡꯂꯛꯂꯦ꯫ ꯃꯐꯝꯁꯤꯗ ꯅꯄꯥꯕꯨꯡ ꯑꯃꯗꯤ ꯅꯃꯥꯕꯨ ꯂꯧꯔꯨꯗꯨꯅ ꯏꯄꯨꯒꯤ ꯄꯨꯛꯅꯤꯡꯁꯤ ꯅꯨꯡꯉꯥꯏꯍꯜꯂꯨ꯫ ꯃꯗꯨꯒꯤ ꯇꯨꯡꯗ ꯔꯥꯖꯀꯨꯃꯥꯔꯤ ꯕꯁꯨꯟꯙꯔꯥꯒꯤ ꯁꯛꯇꯤꯅ ꯁꯃꯨꯗ꯭ꯔꯒꯤ ꯏꯊꯛ ꯏꯄꯣꯝꯅ ꯁꯣꯟꯕ ꯉꯝꯂꯣꯏꯗꯕ ꯍꯤ ꯑꯃ ꯁꯥꯈꯤꯗꯨꯅ ꯕꯁꯨꯟꯙꯔꯥ ꯃꯁꯥꯃꯛ ꯆꯠꯇꯨꯅ ꯃꯅꯦꯝ ꯃꯀꯨ ꯑꯃꯗꯤ ꯃꯕꯣꯛ ꯍꯅꯨꯕꯤꯕꯨ ꯂꯧꯔꯨꯗꯨꯅ ꯕꯣꯙꯄꯨꯔ ꯂꯩꯕꯥꯛꯇ ꯌꯧꯔꯛꯂꯦ꯫" ꯃꯄꯥꯕꯨ ꯎꯖꯕꯗ ꯃꯟꯖꯨ ꯍꯔꯥꯎꯕꯅ ꯃꯤꯠꯂꯨ ꯑꯅꯤꯃꯛ ꯄꯤꯔꯥꯡꯅ ꯄꯨꯝꯆꯣꯠ ꯆꯣꯠꯈꯤ꯫ ꯅꯤꯡꯊꯧꯔꯦꯜ ꯆꯦꯔꯪꯒꯥꯅ ꯄꯇꯥꯜ ꯂꯩꯕꯥꯛꯀꯤ ꯅꯤꯡꯊꯧ ꯀꯧꯁꯀꯥꯜꯕꯨ ꯄꯥꯎ ꯄꯤꯗꯨꯅ ꯀꯧꯍꯜꯂꯨꯔꯒ ꯕꯤꯀ꯭ꯔꯝ ꯑꯃꯗꯤ ꯔꯥꯖꯀꯨꯃꯥꯔꯤ ꯕꯁꯨꯟꯙꯔꯥ ꯂꯨꯍꯣꯡꯗꯨꯅ ꯅꯤꯡꯊꯧ ꯑꯃꯗꯤ ꯃꯍꯥꯔꯥꯅꯤ ꯍꯥꯞꯈ꯭ꯔꯦ꯫ ꯒꯧꯇꯝ ꯑꯃꯗꯤ ꯃꯟꯖꯨ ꯅꯤꯡꯊꯧ ꯄꯣꯛꯄ ꯄꯣꯛꯄꯤ ꯑꯣꯏꯗꯨꯅ ꯕꯣꯙꯄꯨꯔ ꯂꯩꯕꯥꯛꯇ ꯅꯨꯡꯉꯥꯏꯅ ꯄꯥꯟꯈꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫